ꯄꯨꯡꯆꯥꯛꯇ ꯆꯥꯛꯏꯀꯣ ꯅꯪꯁꯦ꯫ ꯂꯥ ꯂꯥ ꯂꯥ꯫ ꯈꯧꯔꯥꯡꯅ ꯉꯥꯏꯔꯛꯄ ꯏꯕꯥꯅꯤꯒꯤ ꯅꯨꯡꯁꯤ ꯄꯟꯊꯨꯡ, ꯃꯊꯪꯒꯤ ꯄꯨꯡꯖꯥ ꯌꯦꯡꯅ ꯌꯦꯡꯅ ꯑꯃꯨꯛꯇꯪ ꯄꯦꯟꯅ ꯋꯥꯅ꯫ ꯏꯁꯩꯒ ꯍꯩꯇꯦꯗ, ꯀꯥꯎꯔꯦꯗ꯫ ꯑꯃꯨꯛꯇꯪ ꯄꯦꯟꯅ꯫ ꯅꯪꯅ ꯏꯃꯥꯡꯗ ꯂꯦꯞꯂꯔꯕ ꯇꯝꯖꯒꯦ ꯈꯟꯗꯨꯅ ꯈꯥꯛꯆꯔꯛꯄ ꯑꯩꯈꯣꯏ ꯑꯅꯤꯒꯤ ꯑꯔꯣꯟꯕ ꯋꯥꯔꯤꯁꯤꯡꯗꯨ ꯄꯟꯗꯨꯅ ꯂꯩꯈ꯭ꯔꯦ꯫ ꯑꯩ ꯍꯥꯎꯊꯨ, ꯑꯩ ꯁꯛꯊꯨ, ꯒꯥꯎꯃꯥꯡ, ꯒꯥꯎꯀꯤ, ꯍꯥꯎ ꯀꯨꯀꯤ, ꯀꯨꯀꯤ ꯊꯤꯀꯨꯜ ꯂꯥꯎ, ꯌꯪꯂꯦꯟ ꯀꯨꯀꯤ, ꯌꯣꯡꯂꯦꯟ ꯀꯨꯀꯤ, ꯀꯨꯀꯤ ꯊꯤꯕꯥꯏ ꯀꯣꯟ, ꯀꯨꯀꯤ ꯅꯃꯩ ꯃꯊꯧ, ꯀꯨꯀꯤ ꯆꯥꯛꯊꯨ, ꯀꯨꯀꯤ ꯊꯤꯕꯥꯏ ꯀꯣꯟꯁ, ꯌꯣꯡ ꯃꯥꯜꯂꯦ, ꯌꯣꯡ ꯃꯥꯜꯂꯦ ꯀꯨꯀꯤ, ꯌꯣꯡ ꯃꯥꯜꯂꯦ ꯀꯨꯀꯤ, ꯁꯟꯊꯨ ꯋꯥꯏꯊꯨ ꯀꯨꯀꯤ, ꯑꯦ.ꯑꯥꯔꯒꯤ ꯃꯆꯥ ꯃꯁꯨ ꯁꯥ꯫ ꯑꯩ ꯀꯨꯀꯤ, ꯉꯁꯤꯗꯤ ꯀꯨꯀꯤ ꯊꯣꯛꯂꯛꯏꯅꯦꯍꯦ, ꯀꯨꯀꯤ ꯎꯗ ꯀꯨꯏꯔꯕꯅꯤꯅꯦꯍꯦ꯫ ꯃꯤꯅꯥꯏ ꯃꯆꯥ, ꯃꯤꯅꯥꯏ ꯃꯆꯥ ꯀꯨꯀꯤ, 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 ꯂꯥ, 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 ꯊꯤ ꯆꯥꯔꯔꯥ, ꯊꯤ ꯈꯔ ꯐꯥꯏꯗꯣꯛꯀꯦ ꯂꯥ꯫ ꯆꯥꯔꯔꯥ, ꯆꯥꯔꯔꯥ, ꯃꯤꯅꯥꯏ ꯃꯆꯥ ꯀꯨꯀꯤ꯫ ꯑꯩ ꯒꯧꯃꯥꯡ ꯀꯨꯀꯤ, ꯑꯦ.ꯑꯥꯔꯒꯤ ꯃꯆꯥꯔꯣ ꯅꯪꯕꯣ? ꯃꯁꯦꯜꯂꯣ ꯃꯕꯥꯏꯔꯣ? ꯅꯣꯏ ꯅꯕꯥꯏꯉꯩꯅ ꯅꯪꯉꯣꯟꯗ ꯑꯟꯗꯔꯄꯦꯟ ꯁꯦꯒꯥꯏꯕ ꯄꯤꯔꯛꯑꯦꯗꯥꯏꯅꯦ? ꯅꯇꯨꯗꯣ ꯅꯕꯥꯏꯗ ꯀꯠꯂꯨꯕꯒꯤ꯫ ꯑꯩ ꯀꯨꯀꯤ ꯃꯆꯥ ꯀꯣ, ꯃꯩꯇꯩ ꯍꯥꯠꯄꯒꯤ ꯚꯤꯗꯤꯑꯣ ꯊꯥꯔꯛꯎꯔꯣ? ꯊꯥꯔꯛꯑꯣꯅꯦ, ꯅꯣꯏ ꯀꯨꯀꯤ ꯁꯤꯕꯒꯤ ꯚꯤꯗꯤꯑꯣ ꯊꯥꯕꯤꯔꯛꯀꯦꯅꯦ꯫ ꯅꯣꯏ ꯀꯨꯀꯤ ꯁꯤꯕꯒꯤ ꯚꯤꯗꯤꯑꯣ ꯊꯥꯕꯤꯔꯛꯀꯦꯅꯦ꯫ ꯅꯣꯏ ꯀꯨꯀꯤꯁꯤꯡꯗꯣ ꯅꯥꯇꯩ ꯆꯥꯗ ꯆꯥꯗ ꯁꯤꯕꯗꯣ, ꯃꯊꯨꯟꯗꯒ ꯊꯥꯡꯅ ꯊꯥꯡ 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 ꯀꯥꯞꯊꯠꯂꯒ ꯍꯥꯠꯇꯣꯛꯄꯗꯣ ꯃ꯭ꯌꯥꯟꯃꯥꯔꯗ꯫ ꯍꯥ? ꯕꯪꯒ꯭ꯂꯥꯗꯦꯁꯇꯒ ꯁꯤꯕꯗꯣ ꯊꯥꯕꯤꯔꯛꯎꯔꯣ? ꯑꯩ ꯀꯨꯀꯤ, ꯀꯨꯀꯤ, ꯀꯨꯀꯤ ꯃꯤꯅꯥꯏ ꯃꯅꯥꯏ, ꯀꯨꯀꯤ ꯃꯤꯅꯥꯏ ꯃꯅꯥꯏ, ꯀꯨꯀꯤ ꯃꯤꯅꯥꯏ ꯑꯃ ꯆꯪꯉꯦ, ꯀꯨꯀꯤ ꯃꯤꯅꯥꯏ ꯆꯪꯉꯦ꯫ ꯑꯗꯩ ꯀꯨꯀꯤ ꯃꯤꯅꯥꯏ ꯍꯥꯏꯁꯤꯅꯦ꯫ ꯑꯩ ꯀꯨꯀꯤ ꯃꯤꯅꯥꯏ, ꯀꯨꯀꯤ, ꯅꯣꯏ ꯅꯨꯄꯤ ꯑꯉꯥꯡꯉꯩꯗꯨꯕꯨ AR ꯀꯦꯝꯗ ꯑꯣꯏꯅ ꯂꯩ ꯍꯥꯏꯕ꯭ꯔꯥ ꯀꯩꯅꯣꯝ ꯍꯥꯏꯗ? ꯍꯥ? ꯅꯪꯗꯤ ꯑꯃꯅ ꯑꯃꯨꯛ ꯄꯥꯏ, ꯅꯪꯗꯤ ꯑꯃꯅ ꯄꯥꯏ, ARꯒꯤ ꯒꯦꯠ ꯊꯣꯡꯗꯣ꯫ ꯅꯪꯗꯤ ꯑꯃꯅ ꯑꯃꯨꯛ ꯅꯣꯝ, ꯅꯪꯗꯤ ꯑꯃꯅ ꯑꯃꯨꯛ ꯅꯣꯝ, AR ꯀꯦꯝꯒꯤ ꯍꯦꯟꯄꯝꯗꯣ꯫ ꯍꯥ? ꯁꯨꯃꯥꯏꯅ ꯅꯣꯝꯃꯦ ꯍꯥꯏꯅꯦ ꯅꯣꯏꯒꯤ ꯀꯨꯀꯤ ꯅꯨꯄꯤꯉꯩꯗꯣ꯫ ꯑꯩ ꯀꯨꯀꯤ ꯃꯆꯥ, ꯀꯨꯀꯤ ꯃꯆꯥ꯫ ꯏꯁꯥꯟꯇꯦ ꯍꯥꯏꯕꯁꯦ ꯈꯪꯕ꯭ꯔꯣ? ꯃꯤꯅꯥꯏ ꯍꯥꯏꯔꯣ? ꯅꯣꯏ ꯀꯨꯀꯤ ꯃꯤꯅꯥꯏ ꯍꯥꯏꯔꯣ? ꯅꯣꯏ ꯀꯨꯀꯤ ꯂꯝꯁꯥꯏ ꯃꯆꯥ ꯍꯥꯏꯔꯣ? ꯀꯨꯀꯤ ꯃꯤꯅꯥꯏ ꯑꯗꯨꯃꯥꯏꯅ ꯍꯥꯏꯕ꯭ꯔꯣ? ꯍꯥ? ꯀꯨꯀꯤ ꯃꯤꯅꯥꯏ, ꯅꯪꯗꯤ ꯑꯃꯅ ꯑꯃꯨꯛ ꯅꯣꯝ, ꯅꯪꯗꯤ ꯑꯃꯅ ꯑꯃꯨꯛ ꯅꯣꯝ, AR ꯀꯦꯝꯒꯤ ꯍꯦꯟꯄꯝꯗꯣ, ꯅꯣꯏ ꯀꯨꯀꯤ ꯅꯨꯄꯤꯁꯤꯡꯗꯣ, ꯍꯥ? ꯅꯣꯏ ꯀꯨꯀꯤ ꯅꯨꯄꯤꯁꯤꯡꯗꯣ ARꯁꯤꯡꯅ ꯑꯃꯅ ꯑꯃꯨꯛ ꯅꯣꯝ, ꯑꯃꯅ ꯑꯃꯨꯛ ꯅꯣꯝ, ꯅꯪꯗꯤ ꯑꯃꯅ ꯑꯃꯨꯛ ꯅꯣꯝ, ꯅꯪꯗꯤ ꯑꯃꯅ ꯑꯃꯨꯛ ꯅꯣꯝ, AR ꯀꯦꯝꯒꯤ ꯍꯦꯟꯄꯝ, ꯍꯥ? ꯑꯗꯒꯤ ꯅꯪꯗꯤ ꯑꯃꯅ ꯑꯃꯨꯛ ꯄꯥꯏ, ꯑꯃꯅ ꯑꯃꯨꯛ ꯄꯥꯏꯔꯝ, ꯅꯪꯗꯤ ꯑꯃꯅ ꯑꯃꯨꯛ ꯄꯥꯏꯔꯝ, ARꯒꯤ ꯒꯦꯠꯇꯣ, ꯍꯥ? ꯑꯗꯨꯃꯥꯏꯅ ꯇꯧꯋꯦ ꯍꯥꯏꯗꯥꯏꯅꯦ? ꯃꯤꯅꯥꯏ ꯃꯆꯥ ꯀꯨꯀꯤ ꯀꯣ, ꯅꯣꯏꯁꯦ ꯑꯐꯕ ꯃꯆꯥ ꯃꯁꯨ ꯅꯠꯇꯕꯅꯤꯅ ꯑꯩꯅ ꯍꯥꯏꯔꯛꯄꯁꯦ ꯏꯀꯥꯏꯕ꯭ꯔꯥ? ꯍꯥ? ꯅꯣꯏ ARꯒꯤ ꯀꯦꯝꯗ ꯆꯠꯇꯣꯏ ꯁꯔꯨꯛꯇꯤ ꯅꯣꯏ ꯀꯨꯀꯤ ꯅꯨꯄꯤꯁꯤꯡꯗꯨꯕꯨ ꯂꯨꯄꯥ ꯀꯌꯥ ꯀꯌꯥ, ꯅꯣꯏ ꯀꯨꯀꯤ ꯅꯨꯄꯤꯁꯤꯡꯗꯨꯕꯨ ꯅꯣꯏ ꯀꯌꯥ ꯀꯌꯥ ꯆꯠꯂꯤꯒꯦꯅꯦ ꯍꯦ? ꯍꯥ? ꯕꯤꯍꯥꯔꯤ ꯃꯆꯥ ꯃꯥꯜꯂꯦ ꯍꯦ ꯅꯪ꯫ ꯑꯩ, ꯅꯣꯏ ꯀꯨꯀꯤꯅꯤꯅꯦ ꯕꯤꯍꯥꯔꯤ ꯃꯆꯥ ꯃꯥꯜꯂꯦ꯫ ꯕꯤꯍꯥꯔꯔꯣ, ꯑꯗꯒꯤ ꯕꯤꯍꯥꯔꯤ ꯃꯆꯥ, ꯃꯌꯥꯡ ꯃꯆꯥ ꯌꯥꯝ ꯄꯣꯛꯑꯦ ꯍꯥꯏꯗ ꯅꯣꯏ ꯀꯨꯀꯤ ꯅꯨꯄꯤꯉꯩꯗꯣ ꯍꯟꯗꯛꯇꯤ ꯃꯔꯨꯝ ꯂꯣꯏ ꯊꯨꯔꯦ ꯍꯥꯏꯕ ꯀꯩꯅꯣ ꯍꯥꯏ, ꯃꯕꯨꯛꯀꯗꯣ ꯍꯨꯏꯇ꯭ꯔꯤ ꯍꯨꯏꯇ꯭ꯔꯤꯃꯨꯛ ꯀꯪꯉꯒ꯫ ꯅꯣꯏ ꯅꯕꯥꯏꯁꯤꯡ, ꯅꯣꯏ AR ꯀꯦꯝꯗꯒꯤ ꯕꯤꯍꯥꯔ ꯃꯆꯥꯒꯨꯝꯕ, ꯀꯨꯀꯤ ꯕꯤꯍꯥꯔꯤ ꯀꯣ, ꯀꯨꯀꯤ ꯔꯦꯄꯤꯁ ꯀꯣ, ꯀꯨꯀꯤ ꯔꯦꯄꯤꯁ ꯅꯪ ꯍꯥꯏꯗꯣ ꯀꯣ, ꯅꯪ ꯍꯥꯏꯗꯣ ꯀꯨꯀꯤ ꯔꯦꯄꯤꯁ ꯀꯣ, ꯑꯗꯨꯁꯨ ꯃꯣꯏꯒꯤ ꯀꯨꯀꯤ ꯅꯨꯄꯤꯉꯩꯁꯤꯅ AR ꯅꯨꯄꯥꯉꯩꯁꯦ ꯐꯥꯔ ꯐꯥꯔ ꯔꯦꯞ ꯇꯧꯋꯦ ꯍꯥꯏꯔꯤꯌꯦ꯫ ꯑꯗꯒꯤ ꯃꯣꯏ ꯀꯨꯀꯤ ꯃꯆꯥꯉꯩꯁꯤꯅꯀꯣ, ꯃꯣꯏ ꯃꯇꯨꯁꯤꯡ, ꯃꯣꯏ ꯃꯆꯟꯁꯤꯡꯗꯨꯅ AR camp ꯂꯣꯏ ꯆꯠꯈ꯭ꯔꯦꯌꯦ꯫ ꯑꯗꯒꯤꯗꯤ ꯁꯤꯒꯤ ꯒꯥꯎꯃꯥꯡ ꯒꯥꯎ ꯀꯨꯀꯤꯁꯤꯅ ꯃꯥꯅ ꯍꯥꯏꯁꯦꯀꯣ, ꯃꯥꯗꯤ ꯅꯨꯄꯤ ꯑꯉꯥꯡꯁꯦ ꯔꯦꯞ ꯇꯧꯕ ꯐꯪꯗ꯭ꯔꯦ ꯁꯤꯅꯦꯕ ꯍꯥꯏꯁꯦ꯫ ꯅꯣꯏ ꯃꯤꯇꯩꯒꯤ ꯑꯗꯨꯃꯥꯏꯅ ꯈꯤꯇ ꯑꯩꯁꯨ ꯐꯪꯍꯟꯕꯤꯌꯨ ꯁꯤꯅꯦ꯫ ꯑꯗꯣ ꯃꯥꯁꯦ ꯀꯌꯥ ꯐꯪꯗ꯭ꯔꯦ꯫ ꯑꯣꯛꯀꯨꯝꯕ ꯀꯩꯅꯣꯒꯨꯝꯕꯗꯣ ꯑꯣꯏꯅ ꯔꯦꯞ ꯇꯧ ꯂꯩꯔꯦꯌꯦ꯫ ꯍꯥ? ꯑꯣꯛ ꯔꯦꯞ ꯇꯧꯕ? ꯍꯨꯏꯗꯤ ꯇꯧꯗ꯭ꯔꯣ? ꯑꯁ, ꯅꯣꯏ ꯂꯦꯝ ꯊꯥꯗ꯭ꯔꯦꯅꯦ, ꯍꯥ? ꯍꯨꯏ ꯍꯧꯗꯣꯡ, ꯍꯨꯏ ꯑꯣꯛ ꯐꯥꯎ ꯑꯝꯇ ꯇꯧꯗ꯭ꯔꯦꯅꯦ꯫ ꯑꯁ, ꯅꯣꯏ ꯕꯦꯔꯥꯅꯤꯀꯣ, ꯅꯣꯏ ꯀꯨꯀꯤ ꯕꯦꯔꯥꯅꯤꯀꯣ꯫ ꯂꯤꯁꯥ ꯅ꯭ꯌꯨꯃꯥꯏ ꯀꯨꯀꯤ ꯚꯔꯁꯦꯁ ꯃꯩꯇꯩ ꯂꯥꯏꯚ ꯍꯧꯈ꯭ꯔꯦ꯫ ꯍꯧꯈ꯭ꯔꯦ, ꯍꯧꯈ꯭ꯔꯦ, ꯏꯆꯜ ꯍꯧꯈ꯭ꯔꯦ꯫ ꯀꯨꯀꯤ ꯔꯦꯄꯤꯁꯁꯤꯡꯁꯦ ꯑꯁ, ꯃꯩꯇꯩꯅ ꯇꯧꯕꯒꯤ ꯈꯪꯕꯅꯦ꯫ ꯅꯣꯏ ꯀꯨꯀꯤꯅ ꯇꯧꯕꯩꯅꯦ ꯑꯩꯈꯣꯏꯅ ꯇꯥꯔꯤꯁꯦ꯫ ꯑꯩꯈꯣꯏ ꯃꯩꯇꯩꯒꯤꯗꯤ ꯊꯣꯛꯇꯕꯗꯣ꯫ ꯅꯣꯏ ꯀꯨꯀꯤꯒꯤꯗꯤ ꯕꯦꯔꯥꯅꯤ꯫ ꯅꯣꯏ ꯀꯨꯀꯤꯒꯤ ꯅꯨꯄꯤ ꯐꯪꯗ꯭ꯔꯦꯗꯅ ꯑꯣꯛ ꯑꯣꯏꯅ ꯐꯥꯔꯦ ꯍꯥꯏꯕ ꯀꯩꯅꯣꯝ ꯇꯧꯋꯦ꯫ ꯕꯦꯔꯥꯅꯤꯀꯣ꯫ ꯅꯣꯏ ꯀꯨꯀꯤꯁꯦ ꯕꯦꯔꯥꯅꯤꯀꯣ꯫ ꯅꯣꯏ ꯀꯩ ꯃꯩꯇꯩꯅ ꯍꯨꯏ ꯇꯧꯕꯔꯣ? ꯅꯣꯏ ꯀꯨꯀꯤꯅ ꯍꯨꯏꯁꯨ ꯑꯣꯛꯁꯨ ꯇꯧꯕꯗꯣ꯫ ꯑꯁ, ꯕꯦꯔꯥꯅꯤꯀꯣ ꯅꯣꯏ ꯀꯨꯀꯤ ꯅꯨꯄꯤꯉꯩꯁꯤꯁꯨꯀꯣ꯫ ꯅꯣꯏ ꯀꯨꯀꯤ ꯅꯨꯄꯤꯉꯩꯁꯤꯁꯨ ARꯗ ꯑꯣꯏꯅ ꯀꯠꯊꯣꯛꯑꯦꯌꯦ꯫ ꯀꯠꯊꯣꯛꯄꯗ ꯅꯇꯨꯁꯨ ꯌꯥꯎꯈ꯭ꯔꯕꯣ ꯅꯪꯒꯤꯁꯨ ꯀꯠꯊꯣꯛꯄꯗ? ꯑꯁ, ꯕꯦꯔꯥꯅꯤꯀꯣ꯫ ꯈꯤꯇꯪ ꯈꯟꯊꯧꯅꯦ ꯅꯪꯕꯣ꯫ ꯍꯦ, ꯅꯪꯕꯨ ꯈꯟꯊꯧꯅꯦ꯫ ꯈꯟꯊꯧꯅꯦꯍꯦ, ꯀꯨꯀꯤ ꯃꯤꯅꯥꯏ ꯃꯆꯥ꯫ ꯍꯦ, ꯈꯟꯊꯧꯅꯦ꯫ ꯅꯇꯨꯗ AR ꯂꯣꯏ ꯂꯧꯈ꯭ꯔ ꯃꯥꯜꯂꯦꯅꯦ꯫ ꯀꯣ, AR ꯃꯆꯥ ꯂꯣꯏ ꯄꯨ ꯂꯥꯛꯑ ꯃꯥꯜꯂꯦ꯫ ꯑꯁ, ꯈꯔ ꯂꯩꯔꯗꯤ ꯅꯣꯏ ꯀꯨꯀꯤꯒꯤ ꯃꯨꯠꯁꯨ ꯃꯨꯠꯇꯣꯔꯦ꯫ ꯈꯔ ꯂꯩꯍꯧꯒꯗꯕꯁꯦ ꯀꯣꯔꯥ ꯄꯤꯁꯜꯂꯣ ꯍꯥꯏꯅ ꯆꯠꯇꯣꯏꯅꯦ꯫ ꯀꯨꯀꯤ ꯊꯥꯄ, ꯍꯥ? ꯀꯨꯀꯤ ꯔꯥꯖꯨ ꯀꯥꯏꯅ ꯊꯣꯟꯖꯟꯗꯣꯏꯅꯦ, ꯍꯥ? ꯑꯗꯒꯤ ꯀꯨꯀꯤ ꯔꯥꯊꯣꯔ ꯀꯥꯏꯅ, ꯑꯗꯒꯤ ꯀꯨꯀꯤ ꯗꯥꯁ ꯀꯥꯏꯅ, ꯏꯁ, ꯖꯥꯠ ꯖꯥꯠꯅꯤ꯫ ꯀꯨꯀꯤ ꯕꯤꯍꯥꯔꯤ ꯀꯥꯏꯅ, ꯀꯨꯀꯤ ꯕꯪꯒꯥꯂꯤ ꯀꯥꯏꯅ ꯀꯣ꯫ ꯏꯁ, ꯅꯣꯏ ꯀꯨꯀꯤꯁꯤ ꯃꯩ ꯃꯈꯜ ꯌꯥꯝꯗꯣꯔꯤꯍꯦ꯫ ꯃꯩ ꯍꯟꯗꯛꯇꯤ ꯀꯨꯀꯤ ꯍꯥꯏꯕꯁꯤ ꯃꯌꯥꯝ ꯊꯣꯛꯂꯛꯀꯗꯧꯔꯦ ꯃꯌꯥꯝ ꯀꯣ꯫ ꯀꯨꯀꯤ ꯃꯣꯏꯒꯤ ꯁꯤꯒꯤ ꯒꯥꯎꯃꯥꯡ ꯒꯥꯎ ꯀꯨꯀꯤꯒꯤ ꯀꯣ, ꯃꯥꯒꯤ ꯀꯩꯅꯣꯁꯦ, ꯃꯥꯏ ꯅꯨꯄꯤꯁꯤꯁꯨ ARꯗ ꯆꯠꯂꯨꯕꯗꯒꯤ ꯀꯣ, ꯀꯩꯅꯣ, ꯃꯔꯨꯝ ꯊꯨꯔ ꯂꯥꯛꯑꯦ ꯍꯥꯏꯕ ꯀꯩꯅꯣꯝ ꯍꯥꯏꯌꯦ꯫ ꯑꯗꯨꯅ ꯃꯥꯏ ꯃꯆꯥꯗꯣ ꯍꯌꯦꯡ ꯄꯣꯛꯂꯛꯑꯀꯥꯟꯗ ꯀꯩ ꯃꯃꯤꯡ ꯊꯣꯟꯁꯤꯒꯦꯅ ꯃꯥꯅ ꯍꯥꯏꯔꯛꯄ꯫ ꯑꯗꯩꯗ ꯑꯩꯅ ꯃꯥꯏ ꯃꯆꯥꯗꯨꯒꯤ ꯃꯃꯤꯡꯗꯣ ARꯒꯤ ꯃꯆꯥ ꯑꯣꯏꯔꯃꯤꯅ ꯀꯨꯀꯤ ꯔꯥꯊꯣꯔꯅ ꯊꯣꯜꯂꯣ ꯍꯥꯏꯕ꯫ ꯑꯗꯨ ꯀꯨꯀꯤ ꯔꯥꯊꯣꯔ ꯑꯦꯂꯥꯏꯁ ꯀꯨꯀꯤ ꯕꯤꯍꯥꯔꯤ ꯑꯅ ꯊꯣꯟꯖꯜꯂꯣꯕ, ꯈꯪꯉꯕ? ꯑꯗꯨꯃꯥꯏꯅ ꯊꯣꯟꯖꯜꯂꯣ, ꯑꯗꯨꯅ ꯍꯦꯟꯅ ꯄꯛꯆꯅꯤꯕꯀꯣ꯫ ꯑꯗꯒꯤ ꯕꯤꯍꯥꯔꯤ ꯅꯠꯇ꯭ꯔꯒ ꯕꯪꯒꯥꯂꯤ ꯑꯣꯏꯔꯒꯅ ꯀꯨꯀꯤ ꯔꯥꯊꯣꯔ, ꯍꯥ, ꯚꯔꯁꯦꯁ ꯀꯣ, ꯑꯦꯂꯥꯏꯁ ꯀꯥꯏꯅ ꯇꯞꯁꯟꯗꯅꯀꯣ, ꯑꯗꯨꯒꯅꯦ, ꯀꯨꯀꯤ ꯕꯪꯒꯥꯂꯤ ꯀꯥꯏꯅ ꯊꯥꯟꯖꯜꯂꯣꯕ, ꯈꯪꯉꯕꯀꯣ? ꯑꯗꯒꯤ ꯒꯧꯀꯤ ꯅꯩꯍꯦ, ꯅꯪꯁꯨ ꯋꯥ ꯉꯥꯡꯕꯗꯤ ꯅꯩꯕꯅꯦ꯫ ꯃꯥꯅ ꯍꯥꯟꯅ ꯆꯪꯉꯛꯑꯒ ꯂꯥꯏꯚꯁꯦ ꯃꯥꯅ ꯑꯍꯥꯟꯕ, ꯑꯩꯅ ꯂꯥꯏꯚ ꯑꯍꯥꯟꯕ ꯊꯥꯕ ꯀꯥꯟꯗ ꯃꯥꯅ ꯍꯥꯟꯅ ꯆꯪꯉꯛꯑꯦꯕꯀꯣ꯫ ꯐꯥꯔꯁ ꯀꯃꯦꯟꯁꯦ ꯃꯥꯅ ꯍꯥꯟꯅ ꯆꯪꯉꯛꯑꯦꯕꯀꯣ꯫ ꯃꯥꯅ ꯃꯆꯤꯟꯁꯦ ꯍꯥꯟꯅ ꯊꯤꯊꯔꯛꯄꯅꯦꯃꯦ꯫ ꯑꯗꯩ ꯃꯥꯁꯦ ꯆꯥꯛꯄꯖꯥꯠꯅꯦꯕ ꯉꯁꯤꯁꯦ꯫ ꯃꯥꯁꯦ ꯃꯥꯏ ꯅꯨꯄꯤꯁꯤꯗ ꯃꯥꯁꯦ ꯐꯣꯟ ꯇꯧꯕꯁꯦ ꯁꯨꯡꯄꯥꯏ ꯄꯥꯏꯔꯛꯇꯦ ꯍꯥꯏꯌꯦ꯫ ꯁꯤꯒꯤ ꯒꯧꯀꯤꯁꯤꯅꯀꯣ ꯃꯥ ꯍꯥꯏꯁꯦ꯫ ꯑꯗꯩꯗ ꯃꯥꯏ ꯅꯨꯄꯤꯗꯣ AR ꯀꯦꯝꯗ ꯆꯠꯈ꯭ꯔꯦ꯫ ꯑꯗꯩꯗ ꯂꯥꯛꯈꯤꯁꯅꯨ ꯈꯪꯉꯅꯤ ꯃꯗꯨ ꯅꯨꯄꯤꯗꯣ, ꯃꯥ ꯉꯥꯏ ꯂꯩꯖꯥꯠꯅꯤꯗ꯫ ꯑꯗꯩ ꯑꯃꯨꯔꯛꯁꯨ ꯌꯨꯇꯨꯕ ꯌꯦꯡꯒꯦꯅ ꯆꯪꯉꯛꯄ ꯀꯥꯟꯗ ꯑꯩꯒꯤ ꯂꯥꯏꯚꯁꯦ ꯐꯠ ꯊꯦꯡꯅꯕꯅꯦ꯫ ꯑꯩꯉꯣꯟꯗꯒ ꯐꯠ ꯆꯪꯉꯛꯄ ꯃꯥꯅ ꯍꯥꯏ, "ꯑꯩ ꯅꯨꯄꯤꯗꯣ ꯍꯜꯂꯛꯇ꯭ꯔꯦ" ꯁꯤꯅꯦ ꯃꯥꯅ ꯍꯥꯏꯔꯤꯁꯦꯀꯣ꯫ ꯃꯥꯅ ꯑꯃꯨꯛꯁꯨ ꯍꯥꯏꯔꯤꯁꯦ, "ꯅꯪ ꯀꯥꯜꯂꯦ ꯀꯔꯤ ꯍꯥꯏꯕꯅꯣ ꯇꯥꯗ꯭ꯔꯦ꯫ ꯑꯩꯅ ꯍꯥꯏꯕꯗꯣ ꯅꯪ ꯇꯥꯗꯕ꯭ꯔꯥꯅꯦ? ꯑꯃꯨꯔꯛꯁꯨ ꯇꯥꯔꯣꯅꯦ꯫ ꯅꯪꯒꯤ ꯀꯨꯀꯤ ꯅꯨꯄꯤꯗꯨꯕꯨ AR ꯀꯦꯝꯗ ꯆꯠꯈꯤꯕꯗꯤ ꯍꯜꯂꯛꯇ꯭ꯔꯦ, ꯅꯪ ꯁꯥꯎꯔꯤꯔꯣ? ꯍꯥ? ꯀꯨꯀꯤ ꯀꯣ, ꯏꯝꯇꯤꯌꯥꯁ ꯈꯥꯟ ꯀꯣ, ꯌꯥꯏ, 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 ꯇꯧ, ꯇꯧꯁꯜꯂꯦ꯫ ꯃꯣꯏ ꯀꯨꯀꯤꯁꯦ, ꯃꯣꯏ ꯀꯨꯀꯤ ꯃꯥꯒꯤ ꯅꯨꯄꯤꯗꯣ ꯑꯃꯨꯔꯛꯁꯨ ꯍꯥꯏꯔꯒꯦꯅꯦ, ꯀꯨꯀꯤ, ꯅꯪꯒꯤ ꯅꯨꯄꯤꯗꯨꯕꯨ ꯀꯔꯤ ARꯗ ꯑꯃꯨꯔꯛꯁꯨ ꯆꯠꯄ꯭ꯔꯥꯅꯦ? ꯍꯥ? ꯑꯃꯨꯔꯛꯁꯨ ꯆꯠꯄ꯭ꯔꯥ? ꯑꯅꯤꯔꯛꯁꯨ ꯍꯟꯕ꯭ꯔꯥ? ꯀꯔꯤꯗꯅꯦ ꯄꯛꯇꯥꯎ ꯇꯥꯎ ꯄꯛꯇꯥꯎ ꯄꯣꯛꯄ꯭ꯔꯥꯅꯦ ꯅꯣꯏ ꯀꯨꯀꯤꯁꯦꯕꯣ? ꯀꯨꯀꯤ ꯃꯤꯅꯥꯏ, ꯀꯨꯀꯤ ꯃꯤꯅꯥꯏ, ꯀꯨꯀꯤ ꯃꯤꯅꯥꯏ ꯀꯣ, ꯅꯣꯛꯀꯗꯕꯅꯦ꯫ ꯑꯃꯨꯔꯛꯁꯨ ꯍꯥꯏꯕꯤꯔꯛꯀꯦꯅꯦ꯫ ꯀꯔꯤ, ꯑꯩ ꯅꯨꯄꯤ ꯂꯩꯇ꯭ꯔꯤ꯫ ꯈꯔ ꯂꯩꯔꯗꯒꯦ ꯅꯪ ꯅꯨꯄꯤꯗꯤ ꯑꯃꯨꯔꯛꯁꯨ, ꯅꯪ ꯀꯨꯀꯤ ꯅꯨꯄꯤꯗꯨ AR ꯀꯦꯝꯗ ꯑꯃꯨꯔꯛꯁꯨ ꯆꯠꯂꯦ꯫ ꯅꯪ ꯑꯃꯨꯔꯛꯁꯨ ꯌꯦꯡꯉꯦ, ꯍꯥ? ꯅꯪ ꯑꯃꯨꯔꯛꯁꯨ ꯉꯥꯏꯔꯦ, ꯂꯥꯛꯇ꯭ꯔꯦ꯫ ꯅꯪꯒꯤ ꯑꯃꯨꯔꯛꯁꯨ ꯀꯨꯀꯤ ꯅꯨꯄꯤꯗꯨ ARꯗ ꯆꯠꯂꯦ꯫ ꯑꯁ, ꯕꯦꯔꯥꯅꯤꯀꯣ꯫ ꯀꯣ, ꯑꯗꯩꯗꯤ ꯃꯩꯇꯩ 10 ꯍꯥꯠꯈ꯭ꯔꯦ꯫ ꯅꯣꯏ ꯀꯨꯀꯤꯗꯨ, ꯅꯣꯏ ꯀꯨꯀꯤ ꯕꯣꯔꯥ ꯕꯣꯔꯥ ꯁꯤꯔꯦ, ꯍꯥ? ꯅꯣꯏ ꯀꯨꯀꯤ ꯕꯣꯔꯥ ꯕꯣꯔꯥ ꯁꯤꯔꯦꯅꯦ, ꯍꯥ? ꯅꯣꯏ ꯀꯨꯀꯤ ꯂꯩꯐꯝ ꯂꯩꯇ꯭ꯔꯦꯅꯦ, ꯍꯥ? ꯆꯥꯛ ꯑꯣꯝꯃꯣ, ꯊꯣꯏ ꯑꯣꯝꯃꯣ꯫ ꯑꯁ, ꯕꯪꯒ꯭ꯂꯥꯗꯦꯁꯇꯒꯗꯤ ꯖꯪꯒꯜꯗꯒ ꯇꯤꯟ ꯀꯥꯡ ꯐꯥꯔ ꯆꯥꯔꯦ ꯍꯥꯏꯔꯦꯅꯦ꯫ ꯑꯃꯨꯔꯛꯁꯨ ꯌꯦꯡꯉꯣꯅꯦ꯫ ꯀꯨꯀꯤ ꯀꯣ, ꯑꯗꯒꯤ ꯀꯦ ꯃꯥꯏꯀꯦꯀꯣ, ꯅꯃꯥꯏ ꯃꯊꯨꯔꯣ ꯁꯛꯊꯨ, ꯑꯗꯒꯤꯀꯣ, ꯑꯗꯒꯤ ꯀꯔꯤ, ꯑꯩ ꯈꯠꯅ 10, 10ꯔ ꯍꯥꯠꯂꯤꯔꯣ, ꯍꯥ? 10ꯔ ꯍꯥꯠꯂꯤꯕ? ꯅꯪ ꯅꯨꯄꯤꯒꯤ ꯋꯥꯈꯜꯗ ꯈꯟꯕꯗ ꯑꯃꯨꯔꯛꯁꯨ ꯍꯥꯠꯂꯕ? ꯅꯪ ꯅꯨꯄꯤꯁꯨ ꯐꯪꯗ꯭ꯔꯕ? ꯀꯅꯥꯅꯣ ꯅꯪꯅ ꯍꯥꯠꯄ꯭ꯔꯥ? ꯍꯥ? ꯑꯗꯒꯤ ꯀꯦ ꯃꯥꯏꯀꯦꯟꯀꯣ, ꯀꯔꯤ, ꯑꯆꯨꯝꯕꯤ ꯃꯆꯥ, ꯀꯔꯤꯅꯣꯅꯦꯍꯦ? ꯅꯪꯗꯤ ARꯒꯤ ꯃꯆꯥ ꯅꯠꯇ꯭ꯔꯣ? ꯅꯪꯕꯨ ꯕꯤꯍꯥꯔ ꯃꯆꯥ ꯅꯠꯇ꯭ꯔꯣꯅꯦ? ꯀꯣ, ꯅꯣꯏꯒꯤ ꯀꯨꯀꯤꯂꯦꯟꯒ ꯍꯥꯏꯕꯗꯨ ꯅꯠꯇꯦ ꯍꯥꯏꯌꯦꯅꯦ꯫ ꯑꯃꯨꯔꯛꯁꯨ ꯑꯩꯅ ꯍꯥꯏꯕꯤꯔꯒꯦꯅꯦ, ꯀꯆꯨꯕꯤꯂꯦꯟꯅꯦ ꯍꯥꯏꯌꯦꯅꯦ ꯅꯣꯏꯒꯤꯗꯣ꯫ ꯑꯗꯨ ꯅꯪ ꯀꯆꯨꯕꯤꯒꯤ ꯃꯆꯥꯔꯥ ꯅꯪꯁꯨ? ꯍꯥ? ꯑꯣꯏꯔꯝꯒꯅꯤ, ꯑꯣꯏꯔꯝꯒꯅꯤ꯫ ꯑꯃꯨꯔꯛꯁꯨ ꯍꯥꯏꯌꯨꯔꯣ? ꯀꯣ, ꯑꯃꯨꯔꯛꯁꯨ ꯍꯥꯏꯒꯦ꯫ ꯀꯨꯀꯤꯁꯤꯡꯁꯦ ꯃꯤꯅꯥꯏ ꯃꯆꯥꯅꯦ ꯍꯥꯏꯌꯦꯗ꯫ ꯑꯩꯅ ꯇꯥꯕꯗꯗꯤ AR ꯀꯦꯝꯗꯁꯨ ꯀꯆꯨꯕꯤꯒꯤ ꯈꯜꯂꯒ ꯄꯣꯛꯄ ꯃꯆꯥꯅꯤ ꯍꯥꯏꯌꯦꯗ꯫ ꯑꯃꯨꯔꯛꯁꯨ ꯑꯩꯅ ꯇꯥꯈꯤꯕꯗꯗꯤ꯫ ꯆꯨꯝꯕ ꯖꯥꯠꯂ ꯈꯪꯗꯦꯗ꯫ ꯇꯝꯊꯤꯕ, ꯁꯥꯊꯤꯕ ꯀꯣ, ꯀꯨꯀꯤ ꯔꯤꯐ꯭ꯌꯨꯖꯤ ꯑꯆꯨꯝꯕ ꯍꯥꯏꯕꯒꯤ ꯌꯥꯝ ꯁꯥꯎꯔꯦ꯫ ꯑꯃꯨꯔꯛꯁꯨ ꯁꯥꯎꯈ꯭ꯔꯦ, ꯑꯃꯨꯔꯛꯁꯨ ꯁꯥꯎꯈ꯭ꯔꯦ꯫ ꯀꯣꯛꯇꯥꯡ ꯍꯥꯏꯔꯛꯑꯦꯅꯦ, ꯑꯩ ꯀꯣꯛꯇꯥꯡꯗꯦꯍꯦ꯫ ꯁꯦ, ꯁꯝꯁꯦ ꯁꯤꯅꯤ, ꯖꯦꯔꯣ ꯀꯇꯤꯡꯒ ꯍꯥꯏꯕꯗꯣ꯫ ꯅꯣꯏ, ꯃꯣꯏ ꯀꯨꯀꯤꯒꯤꯗꯤ ꯑꯃꯨꯔꯛꯁꯨ ꯍꯥꯏꯒꯦꯗ, ꯀꯥꯇꯤ ꯅꯨꯡꯇꯤꯒ ꯂꯩꯇꯗꯅ ꯃꯁꯝꯒ ꯀꯛꯇ꯭ꯔꯦ ꯑꯩ꯫ ꯊꯥꯡꯒꯣꯜ, ꯀꯩꯅꯣ, ꯌꯣꯄꯥꯛꯅ ꯑꯃꯨꯔꯛꯁꯨ ꯈꯦꯠꯄ꯭ꯔꯥ ꯅꯣꯏꯒꯤ ꯁꯝꯗꯣ? ꯑꯃꯨꯔꯛꯁꯨ ꯌꯣꯄꯥꯛꯅꯒ ꯈꯦꯠꯄ꯭ꯔꯥ? ꯈꯦꯠꯂꯝꯗꯧ ꯃꯥꯜꯂꯦ ꯃꯣꯏꯗꯤ꯫ ꯀꯗꯥꯏꯗꯒꯤ ꯅꯈꯣꯏꯗꯤ, ꯀꯗꯥꯏꯗꯒꯤ ꯅꯈꯣꯏꯗꯤ ꯑꯃꯠꯇ ꯌꯥꯗ꯭ꯔꯦ꯫ ꯀꯔꯤꯝꯇꯁꯨ ꯄꯤꯖꯅꯤꯡꯉꯥꯏ ꯄꯤꯊꯛꯅꯤꯡꯉꯥꯏꯁꯨ ꯂꯩꯇ꯭ꯔꯦ꯫ ꯅꯣꯏꯗꯤ ꯀꯔꯤ ꯀꯔꯤꯒ ꯆꯥꯔꯤꯒꯦꯅꯦ ꯀꯨꯀꯤ? ꯀꯣ꯫ ꯅꯩꯔꯣ ꯕ꯭ꯔꯣ, ꯅꯪꯅ ꯑꯁ ꯅꯩꯁꯜꯂꯗꯝꯅꯤ ꯃꯣꯏ ꯀꯨꯀꯤꯁꯤꯡꯁꯦ, ꯃꯣꯏ ꯀꯨꯀꯤ ꯃꯤꯅꯥꯏꯁꯤꯡꯁꯦ꯫ ꯃꯤꯅꯥꯏ ꯃꯆꯥ ꯀꯨꯀꯤ, ꯂꯥ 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 ꯂꯥ꯫ ꯉꯁꯤꯒꯤ ꯊꯤ ꯀꯌꯥꯝ ꯆꯥꯔꯕ? ꯆꯥꯗ꯭ꯔꯗꯤ ꯈꯔ ꯄꯤꯖꯒꯦ ꯂꯥꯛꯎ꯫ ꯀꯣ꯫ ꯇꯝꯊꯤꯕ ꯁꯥꯊꯤꯕꯀꯣ, ꯎꯅꯥꯅ ꯈꯦꯠꯄꯅꯤ꯫ ꯑꯗꯨꯅꯦ ꯃꯣꯏ ꯀꯨꯀꯤ ꯅꯨꯄꯤꯉꯩ ꯎꯅꯥꯅ ꯈꯦꯠꯂꯦꯌꯦ꯫ ꯀꯣ, ꯃꯊꯨꯟꯗꯨꯗ ꯏꯅ ꯌꯥꯠꯂꯦ ꯍꯥꯏꯕ꯭ꯔꯥ ꯀꯩꯅꯣꯝ ꯍꯥꯏꯌꯦ꯫ ꯕꯦꯔꯥꯅꯤꯀꯣ꯫ ꯀꯣ, ꯕꯦꯔꯥꯅꯤꯀꯣ꯫ ꯍꯥ ꯍꯥ ꯀꯣ꯫ ꯄꯥꯈꯪꯅꯦꯌꯦ, ꯄꯥꯈꯪꯅꯦꯌꯦ꯫ ꯒꯧ ꯀꯨꯀꯤꯁꯦ꯫ ꯃꯥ ꯄꯥꯈꯪ ꯅꯠꯇꯦꯗ ꯍꯥꯏꯖꯤꯜꯂꯤꯅꯦ꯫ ꯃꯥꯏ ꯃꯇꯨꯗꯣ ARꯗ ꯑꯃ ꯂꯧꯈ꯭ꯔꯕꯖꯥꯠꯅꯤꯗ꯫ ꯃꯣꯏ ꯀꯨꯀꯤ ꯅꯨꯄꯤ ꯌꯥꯔ ꯂꯣꯏ ꯂꯧꯈꯤꯕꯅꯦꯃꯦ꯫ ꯑꯗꯒꯤꯗꯤ ꯁꯨꯝ ꯄꯥꯈꯪꯅ ꯍꯥꯏꯖꯤꯜꯂꯒ ꯀꯅꯥꯒꯨꯝꯕ ꯑꯃ ꯌꯥꯔꯛꯀꯗ꯭ꯔꯥ ꯈꯟꯕꯗ, "ꯑꯩ ꯀꯨꯀꯤ ꯃꯤꯅꯥꯏ, ꯅꯣꯏꯗꯗꯤ ꯀꯅꯥꯝꯇ ꯌꯥꯅꯤꯡꯉꯥꯏ ꯂꯩꯔꯣꯏꯀꯣ, ꯂꯩꯔꯣꯏꯀꯣ꯫" ꯑꯁꯥꯝꯗꯁꯨ ꯉꯁꯥꯏ ꯑꯩꯅ ꯑꯃ ꯊꯦꯡꯅꯩꯌꯦ꯫ ꯃꯣꯏ ꯀꯨꯀꯤ ꯃꯆꯥ ꯑꯃ ꯃꯤꯒꯤ ꯑꯁꯥꯝꯗ ꯕꯖꯥꯔꯗꯁꯨ ꯆꯪꯁꯤꯜꯂꯒ ꯒꯨꯟꯗꯥ ꯁꯥꯔꯨꯏꯌꯦ꯫ ꯃꯣꯏ ꯃꯁꯦꯟ ꯃꯕꯥꯏꯒꯤ ꯃꯔꯤ ꯃꯇꯥ ꯃꯌꯥꯝ ꯃꯌꯥꯝ ꯐꯨꯒꯥꯏꯔꯛꯄꯅꯦ ꯍꯥꯏꯔꯤ꯫ ꯑꯁ, ꯅꯨꯡꯕꯨ ꯅꯨꯡꯉꯥꯏꯇꯦꯗ꯫ ꯀꯨꯀꯤ, ꯅꯣꯏꯁꯦ, ꯑꯁ, ꯅꯣꯏꯁꯦ ꯕꯦꯔꯥꯅꯤꯀꯣ꯫ ꯑꯁꯥꯝꯗꯁꯨ ꯃꯌꯥꯡꯅ ꯐꯨꯏꯌꯦ ꯍꯥꯏꯌꯦꯅꯦꯀꯣ꯫ ꯀꯣ, ꯂꯥꯏꯐꯇ ꯆꯦꯂꯦꯟꯖ ꯇꯧꯅꯨꯗ꯫ ꯐꯣꯟ ꯂꯥꯏꯟꯗ ꯂꯥꯛꯑꯣ꯫ ꯕꯥꯏ ꯕꯥꯏ꯫ ꯑꯁ, ꯅꯪ ꯏꯀꯥꯏ ꯍꯥꯏꯔ ꯃꯥꯜꯂꯦ꯫ ꯀꯨꯀꯤ ꯆꯦꯜꯂꯦ, ꯀꯨꯀꯤ ꯆꯦꯜꯂꯦ꯫ ꯃꯤꯅꯥꯏ ꯃꯆꯥ ꯀꯨꯀꯤ ꯆꯦꯟꯈꯤꯅꯨ, ꯂꯥꯛꯑꯣꯅꯦ꯫ ꯂꯥꯛꯑꯣꯅꯦ꯫ ꯀꯣ, ꯕꯣꯏ ꯀꯣ, ꯂꯥꯏꯐꯇ ꯀꯨꯀꯤ ꯌꯥꯎꯕꯔꯣ? ꯌꯥꯎꯕꯅꯦ, ꯌꯥꯎꯕꯅꯦ꯫ ꯃꯤꯅꯥꯏ ꯃꯆꯥ ꯑꯃ ꯆꯦꯟꯈ꯭ꯔꯦꯅꯦ꯫ ꯀꯨꯀꯤ ꯃꯤꯅꯥꯏ ꯆꯦꯟꯈ꯭ꯔꯦ, ꯀꯨꯀꯤ ꯃꯤꯅꯥꯏ ꯆꯦꯟꯈ꯭ꯔꯦ꯫ ꯀꯗꯥꯏꯗꯅꯣ ꯅꯪꯅ ꯆꯦꯜꯂꯤꯗꯣꯕꯣ? ꯅꯣꯏ AR ꯀꯦꯝꯗꯔꯣ? ꯅꯣꯏ ꯅꯇꯨꯗ ꯍꯥꯎꯁꯤ ꯂꯥꯎꯊꯣꯛꯈ꯭ꯔꯦ ꯍꯥꯏꯕ ꯀꯩꯅꯣꯝ ꯍꯥꯏꯌꯦ꯫ ꯃꯣꯏ ꯀꯨꯀꯤ ꯅꯨꯄꯤꯉꯩ ꯃꯇꯨꯁꯤꯡꯁꯦ ꯍꯥꯎꯁꯤ ꯂꯣꯏ ꯂꯥꯎꯊꯣꯛꯑꯦ ꯍꯥꯏꯔꯤꯌꯦ꯫ ꯀꯣ, ꯑꯁ, ꯕꯦꯔꯥꯅꯤꯀꯣ꯫ ꯀꯨꯀꯤ ꯃꯤꯅꯥꯏ ꯍꯥꯏꯖꯤꯟꯒꯗꯕꯅꯤꯕ, ꯀꯨꯀꯤ ꯃꯤꯅꯥꯏꯗ ꯅꯠꯇꯦꯕ, ꯀꯨꯀꯤ ꯊꯤꯕꯥꯏ ꯀꯣꯟ ꯍꯥꯏꯒꯗꯕꯅꯤ, ꯀꯨꯀꯤ ꯊꯤꯒꯦꯠ ꯆꯩꯒ ꯍꯥꯏꯒꯗꯕꯅꯤ ꯃꯣꯏꯗꯤ꯫ ꯀꯣ, ꯖꯣꯟꯁꯟ, ꯀꯣ, ꯃꯉꯥ ꯀꯣ, ꯀꯨꯀꯤ ꯃꯤꯅꯥꯏꯁꯤꯡ ꯌꯥꯝ ꯂꯥꯛꯑꯦ꯫ ꯑꯁ, ꯂꯥꯛꯄꯅꯦ, ꯂꯥꯛꯄꯅꯦ, ꯀꯨꯀꯤ ꯃꯤꯅꯥꯏ ꯂꯥꯛꯄꯅꯦ, ꯁꯥ ꯈꯔ ꯂꯥꯛꯄꯅꯦ꯫ ꯑꯃꯗꯤ ꯆꯦꯟꯕꯨ ꯆꯦꯟꯗ꯭ꯔꯦ꯫ ꯏꯁ, ꯂꯥꯏꯐꯇ ꯆꯦꯜꯂꯦ꯫ ꯑꯩ, ꯂꯥꯏꯐꯇꯁꯨ ꯆꯦꯜꯂꯦ ꯅꯈꯣꯏꯗꯤ, ꯑꯁꯦꯡꯕꯩꯁꯨ ꯆꯦꯜꯂꯦ ꯅꯈꯣꯏꯗꯤ꯫ ꯆꯦꯜꯂꯦ ꯍꯥꯠꯀꯅꯤ, ꯆꯦꯟꯗ꯭ꯔꯦ ꯍꯥꯠꯀꯅꯤ꯫ ꯃꯤꯅꯥꯏ ꯃꯆꯥ ꯀꯨꯀꯤ, ꯅꯣꯏ ꯀꯗꯥꯏꯗꯅꯣ ꯅꯣꯏ ꯂꯩꯗꯨꯁꯦ, ꯍꯥ? ꯂꯩꯍꯧꯔ ꯂꯥꯎ ꯖꯨꯗ, ꯂꯩꯍꯧꯔ ꯂꯥꯎ ꯔꯦꯇꯤꯟ ꯃꯄꯥꯟꯗ, ꯍꯥ? ꯔꯦꯇꯤꯟꯒꯤ ꯊꯤꯒꯣꯝꯗꯪ ꯁꯦꯟꯅꯔ ꯂꯥꯛꯑꯣ ꯀꯨꯀꯤ ꯃꯤꯅꯥꯏ꯫ ꯅꯕꯨꯛꯁꯨ ꯊꯟꯅ ꯊꯟꯅ ꯊꯤ ꯄꯤꯖꯒꯅꯤꯀꯣ ꯑꯩꯅ꯫ ꯀꯣ, ꯅꯕꯨꯛꯁꯨ ꯊꯟꯅ ꯊꯟꯅ ꯊꯤ ꯄꯤꯖꯒꯅꯤ꯫ ꯀꯔꯤꯝ ꯈꯟꯒꯅꯨ ꯀꯨꯀꯤ ꯃꯤꯅꯥꯏ꯫ ꯃꯤꯅꯥꯏ ꯃꯆꯥ ꯀꯨꯀꯤ ꯀꯣ, ꯃꯤꯅꯥꯏ ꯃꯆꯥ ꯀꯨꯀꯤꯁꯤꯡꯁꯤ ꯍꯧꯔꯦ, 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 ꯃꯤꯅꯥꯏ ꯃꯆꯥ ꯀꯨꯀꯤ ꯀꯣ, ꯀꯨꯀꯤ ꯊꯤꯕꯥꯏ ꯀꯣꯟ ꯍꯥꯏꯒꯗꯕꯅꯤ, ꯏꯅꯥꯎ ꯏꯕꯨꯡ ꯍꯥꯏꯖꯤꯟꯒꯗꯕꯅꯤ, ꯀꯨꯀꯤ ꯊꯤꯕꯥꯏ ꯀꯣꯟ ꯍꯥꯏꯁꯤꯅꯦ꯫ ꯃꯣꯏ ꯃꯄꯨꯟꯁꯤꯁꯦ ꯂꯝꯁꯤ ꯃꯤꯁꯤ ꯆꯥꯗꯅ ꯑꯗꯨꯝ ꯁꯤꯔꯗꯕꯅꯤ꯫ ꯌꯦꯡꯉꯣ, ꯈꯨꯠꯂꯥꯏꯒ ꯁꯂꯨꯛ ꯁꯂꯨꯛꯀ ꯄꯥꯏꯗꯅ ꯃꯣꯏꯅꯒ ꯒꯨꯟꯗꯥꯒ ꯇꯧꯕꯗꯣ ꯌꯦꯡꯉꯣ, ꯃ꯭ꯌꯥꯟꯃꯥꯔ, ꯕꯪꯒ꯭ꯂꯥꯗꯦꯁꯇꯁꯨ ꯁꯤꯔꯦ꯫ ꯑꯗꯨꯃꯥꯏꯅ ꯁꯤꯒꯗ꯭ꯔꯥ ꯀꯤꯗꯅ ꯃꯣꯏꯁꯦ ꯃꯅꯤꯄꯨꯔꯁꯤꯗꯁꯨ ꯃꯩꯇꯩ ꯃꯔꯛꯁꯤꯗ ꯂꯥꯟ ꯇꯥꯕꯁꯤꯗꯀꯣ ꯃꯊꯨꯟ ꯊꯥꯡꯒꯠ ꯊꯥꯡꯒꯠ ꯊꯥꯡꯒꯠꯇꯅꯅꯦ ꯃꯣꯏꯅ ꯆꯦꯜꯂꯤꯁꯦ ꯀꯨꯀꯤ ꯃꯤꯅꯥꯏꯁꯤꯡꯁꯦ꯫ ꯍꯦꯜꯂꯣ ꯏꯌꯥꯝꯕ, ꯑꯩ ꯂꯥꯛꯑꯦ꯫ ꯕ꯭ꯔꯗꯔ, ꯍꯔꯥꯎꯖꯔꯦ꯫ ꯑꯩꯈꯣꯏ ꯕ꯭ꯔꯗꯔꯁꯨ ꯂꯥꯛꯑꯦ, ꯑꯔꯥꯝꯕꯝ ꯀꯣ꯫ ꯑꯗꯒꯤ ꯀꯨꯀꯤ ꯔꯤꯐ꯭ꯌꯨꯖꯤ, ꯑꯁ, ꯃꯣꯏꯗꯤ ꯔꯤꯐ꯭ꯌꯨꯖꯤꯅꯦꯕ, ꯀꯗꯥꯏꯗꯒꯤ ꯂꯥꯛꯄꯅꯣꯁꯨ ꯈꯪꯗꯦ꯫ ꯀꯨꯀꯤ, ꯑꯗꯨ ꯑꯩꯅ ꯉꯁꯥꯏꯗꯒꯤ ꯄꯠ ꯄꯠ ꯆꯪꯉꯛꯑꯦ, ꯀꯨꯀꯤ ꯃꯆꯥ ꯑꯃ ꯆꯪꯉꯛꯑꯦ꯫ ꯑꯗꯨꯒ ꯐ ꯐ ꯐ ꯈꯟꯅꯍꯧꯔꯝꯃꯦ ꯃꯣꯏ ꯑꯃꯅꯤ, ꯑꯗꯨꯒ ꯆꯦꯟꯈꯤꯕꯅꯦꯃꯦ꯫ ꯃꯣꯏ ꯀꯨꯀꯤ ꯔꯤꯐ꯭ꯌꯨꯖꯤꯁꯤꯡꯁꯦ ꯆꯦꯟꯈꯤ, ꯑꯣꯏ ꯆꯦꯟꯈꯤ, ꯌꯥꯗꯦ꯫ ꯃꯤꯅꯥꯏ ꯃꯆꯥ ꯀꯨꯀꯤ ꯀꯥꯏ ꯀꯥꯏ ꯆꯠꯈ꯭ꯔꯒꯦ? ꯑꯁ, ꯉꯁꯤꯗꯤ ꯀꯨꯀꯤꯁꯦ ꯈꯤꯇꯪ ꯌꯥꯝ ꯈꯟꯅꯅꯤꯡꯈ꯭ꯔꯦꯗ꯫ ꯑꯩꯁꯦ ꯀꯨꯀꯤꯁꯤꯡꯁꯦ ꯊꯤ ꯊꯤ ꯉꯥꯡꯅꯤꯡꯉꯦꯗ꯫ ꯀꯨꯀꯤꯁꯤꯡꯁꯦ ꯑꯩꯅ ꯉꯥꯡꯉꯛꯄꯁꯦ ꯇꯥ ꯉꯝꯗ꯭ꯔ ꯃꯥꯜꯂꯦ꯫ ꯃꯣꯏ ꯆꯦꯟꯈ꯭ꯔꯦ, ꯆꯦꯟꯈ꯭ꯔꯦ, ꯆꯦꯟꯈ꯭ꯔꯦ꯫ ꯀꯨꯀꯤꯅ ꯆꯦꯟꯈꯤꯕꯁꯦ ꯑꯍꯥꯟꯕꯅꯤꯀꯣ ꯃꯌꯥꯝ ꯀꯣ, ꯏꯃꯩꯃꯥ ꯀꯣ, ꯀꯨꯀꯤꯁꯤꯡꯁꯦ ꯑꯩꯒꯤ ꯂꯥꯏꯐꯇꯤ ꯂꯣꯏ ꯆꯦꯟꯕ ꯉꯥꯛꯇ ꯑꯣꯏꯅ ꯇꯧꯏꯍꯦ, ꯑꯁꯦꯡꯕ ꯍꯟꯗꯛꯇꯤ꯫ ꯌꯥꯗꯦꯀꯣ ꯍꯟꯗꯛꯇꯤ ꯀꯨꯀꯤꯁꯤꯡꯁꯦ, ꯃꯣꯏ ꯀꯨꯀꯤꯁꯤꯡꯁꯦ ꯀꯩꯅꯣꯅꯦꯕ, ꯙꯞꯇꯅꯦꯕ ꯃꯣꯏꯅ ꯈꯔ ꯀꯜꯂꯤꯁꯦꯀꯣ, ꯃꯆꯤꯟ ꯊꯤꯕ ꯀꯣ, ꯃꯤꯉꯣꯟ ꯈꯟꯅꯍꯧꯕ, ꯃꯤꯅ ꯐꯨꯔꯛꯑꯀꯥꯟꯗꯅ ꯃꯊꯨꯟ ꯊꯥꯡꯒꯠꯂ ꯆꯦꯟꯕ, ꯑꯗꯨꯝ ꯉꯥꯛꯇꯅꯦ ꯃꯣꯏ ꯃꯄꯨꯟꯁꯤꯁꯦ꯫ ꯍꯥꯟꯅ ꯊꯥꯏꯅ ꯏꯔꯥꯡ ꯇꯧꯗ꯭ꯔꯤꯀꯥꯟꯗꯁꯨ ꯃꯣꯏ ꯀꯨꯀꯤꯕꯨ ꯀꯨꯀꯤꯁꯤꯡꯁꯦꯀꯣ, ꯃꯤ ꯎꯁꯤꯠꯇꯕꯅꯦꯕ ꯀꯣ, "ꯑꯩ ꯉꯝꯄ꯭ꯔꯥ?" ꯒ ꯇꯧ ꯇꯧꯗꯅꯀꯣ, ꯑꯗꯨꯒ ꯃꯤꯅ ꯐꯨꯔꯛꯄꯗꯗꯤꯀꯣ ꯃꯣꯏꯁꯦ, ꯑꯁ, ꯆꯩ ꯌꯥꯝ ꯆꯥꯕꯅꯦ ꯃꯣꯏꯗꯤ꯫ ꯀꯨꯀꯤ ꯃꯆꯥꯁꯤꯡꯁꯦ ꯑꯩꯈꯣꯏꯒꯤ, ꯀꯩ ꯍꯥꯏꯇꯥꯔꯦ, ꯑꯁ, ꯀꯩꯅꯣꯅꯤꯗ ꯃꯣꯏꯁꯦ, ꯏꯟꯊꯤꯉꯥꯏꯅ ꯑꯝꯇ ꯇꯧꯕꯤꯗꯦꯗ ꯃꯣꯏꯁꯦ꯫ ꯑꯁꯦꯡꯕ, ꯑꯗꯒꯤ ꯃꯣꯏ ꯀꯨꯀꯤ ꯃꯆꯥꯁꯤꯡꯁꯦ ꯁꯨꯝ ꯋꯥꯔꯤꯁꯦ ꯁꯨꯝ ꯑꯩꯈꯣꯏꯅ ꯁꯨꯝ ꯈꯪꯕꯗ ꯊꯦꯡꯅꯔꯛꯄꯗ, ꯃꯄꯥꯟ ꯂꯝꯗꯒ, ꯒꯋꯥꯗꯒ ꯊꯦꯡꯅꯔꯛꯄꯗ ꯀꯨꯀꯤꯁꯦ, ꯀꯨꯀꯤ ꯃꯆꯥ ꯂꯩꯔꯝꯃꯦꯕꯀꯣ꯫ ꯑꯁ, ꯃꯣꯏꯁꯦ ꯍꯣꯇꯦꯜꯒꯤ ꯋꯦꯠꯇ ꯀꯩꯅꯣ, ꯍꯨꯔꯥꯟꯕ ꯉꯥꯛꯇ ꯑꯣꯏꯅ ꯇꯧꯕꯖꯥꯠꯅꯤꯗ ꯃꯣꯏꯁꯦ꯫ ꯃꯣꯏ ꯃꯊꯣꯡ ꯃꯔꯝ ꯑꯝꯇ ꯈꯪꯗꯦ꯫ ꯃꯣꯏ ꯃꯐꯝ ꯂꯩꯔꯨ ꯂꯩꯔꯨ ꯃꯐꯝ ꯈꯨꯗꯤꯡꯃꯛꯁꯦ ꯃꯣꯏꯁꯦ ꯍꯨꯔꯥꯟꯕꯒꯨꯝꯕ, ꯑꯗꯒꯤ ꯃꯣꯏ ꯀꯨꯀꯤ ꯅꯨꯄꯤꯉꯩꯁꯦ ꯃꯁꯥ ꯈꯔ ꯌꯣꯟꯊꯣꯛꯑꯒ ꯂꯩꯕ ꯑꯗꯨꯝꯕ ꯉꯥꯛꯇ ꯑꯣꯏꯅ ꯊꯦꯡꯅꯩꯌꯦꯕ ꯃꯣꯏ ꯀꯨꯀꯤ ꯃꯆꯥꯉꯩꯁꯦ꯫ ꯈꯪꯉꯕ? ꯑꯗꯒꯤ ꯀꯣ, ꯑꯔꯥꯝꯕꯝ ꯀꯨꯀꯤ ꯌꯥꯊꯤ ꯊꯥꯡꯕ ꯍꯨꯏ ꯊꯨ, ꯑꯗꯨꯝ ꯍꯦꯛ ꯍꯥꯏꯖꯩ, ꯑꯗꯨꯝ ꯍꯦꯛ ꯐꯖꯩ꯫ ꯑꯩ ꯏꯅꯥꯎꯁꯦ ꯀꯨꯏꯔꯕꯅꯦ ꯍꯟꯗꯛꯇꯤ ꯆꯪꯉꯛꯈꯤꯗꯕ, ꯉꯁꯤꯗꯤ ꯆꯪꯉꯛꯑꯦ꯫ ꯉꯔꯥꯡꯁꯦ ꯂꯥꯏꯚꯁꯦ ꯊꯥꯔꯀꯥꯟꯗ ꯑꯩꯁꯦ ꯕꯨꯁꯇꯔ ꯀꯥꯞꯍꯧꯗꯕ ꯍꯥꯏꯇꯥꯔꯦ, ꯚꯥꯞꯇꯣ ꯑꯣꯏꯍꯧꯗꯕꯀꯣ꯫ ꯑꯗꯨꯃꯥꯏꯅ ꯇꯧꯔꯒ ꯀꯃꯥꯏꯅ ꯇꯧꯔꯤꯅꯣ ꯈꯪꯗꯦ, ꯄꯠ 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 ꯇꯠꯈꯤꯕ ꯋꯥꯅꯤ꯫ ꯅꯦꯠꯁꯦ ꯀꯃꯥꯏꯅ ꯇꯧꯔꯤꯅꯣ, ꯖꯔ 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 ꯇꯠꯈꯤꯕ ꯋꯥꯅꯤꯗ꯫ ꯑꯗꯨꯅ ꯉꯁꯤꯗꯤ ꯍꯥꯞꯆꯤꯜꯂꯒ ꯑꯃꯨꯛ ꯊꯝꯃꯕꯅꯦ꯫ ꯍꯥꯏꯗꯤ ꯑꯩꯁꯦ ꯂꯥꯏꯚꯁꯦ ꯁꯨꯃꯥꯏꯅ ꯁꯨꯝ ꯊꯥꯕꯁꯦ ꯚꯥꯞꯁꯦ ꯑꯣꯏꯍꯧꯗꯕ, ꯈꯔ ꯊꯦꯡꯅ ꯂꯥꯛꯄꯗꯣꯀꯣ꯫ ꯑꯗꯨꯃꯥꯏꯅ ꯇꯧꯔꯒ ꯕꯨꯁꯇꯔꯁꯦ ꯀꯥꯞꯁꯤꯜꯍꯧꯗꯕ ꯍꯥꯏꯇꯥꯔꯦ꯫ ꯕꯨꯁꯇꯔꯁꯦ ꯈꯔ ꯀꯥꯞꯄꯒ ꯊꯝꯕꯅ ꯂꯥꯏꯚꯁꯦ ꯊꯥꯕ, ꯂꯥꯏꯚꯀ ꯇꯠꯈꯤꯗꯕꯁꯦ ꯅꯨꯡꯉꯥꯏꯇꯅꯀꯣ꯫ ꯑꯩꯈꯣꯏꯅ ꯇꯨꯝꯃꯝꯗꯥꯏꯗ ꯃꯌꯥꯝ ꯀꯥꯏꯅꯔꯁꯤꯒ ꯍꯥꯏꯔꯝꯃꯒ ꯂꯣꯏꯁꯟꯕꯅ ꯐꯩꯗꯅꯀꯣ꯫ ꯑꯗꯨꯁꯨ ꯍꯥꯏꯕꯁꯨ ꯅꯪꯍꯧꯗ ꯄꯠ ꯄꯠ ꯄꯠꯀ ꯇꯠꯄꯗꯣ ꯅꯨꯡꯉꯥꯏꯇꯕ꯫ ꯀꯩꯗꯧꯔꯒꯦ? ꯑꯗꯨꯅ ꯑꯩꯈꯣꯏꯒꯤ ꯀꯨꯀꯤꯁꯤꯡꯁꯦ ꯀꯥꯏ ꯀꯥꯏ ꯆꯠꯈ꯭ꯔꯃꯣ ꯈꯪꯗ꯭ꯔꯦ꯫ ꯍꯧꯖꯤꯛ ꯀꯨꯀꯤ ꯀꯥꯏ ꯀꯥꯏ ꯆꯠꯈ꯭ꯔꯃꯣ ꯈꯪꯗ꯭ꯔꯦ ꯀꯣ꯫ ꯀꯨꯀꯤ ꯍꯦꯜꯂꯣ, ꯅꯣꯏ ꯆꯦꯜꯂꯕꯣ ꯀꯣ? ꯅꯣꯏ ꯁꯤꯔꯣ꯫ ꯑꯁ, ꯃꯣꯏ ꯆꯦꯟꯁꯨ ꯆꯦꯟꯗꯣꯏꯅꯦ, ꯁꯤꯁꯨ ꯁꯤꯗꯣꯏꯅꯦ ꯃꯣꯏꯁꯦ꯫ ꯑꯗꯨꯃꯥꯏꯅ ꯃꯤꯉꯣꯟꯗ ꯈꯠꯅꯍꯧꯕ, ꯑꯗꯩ ꯉꯁꯥꯏꯁꯦ ꯑꯩꯅ ꯑꯃ ꯎꯏꯌꯦꯕꯀꯣ, ꯊꯦꯡꯅꯔꯦꯕ ꯐꯦꯁꯕꯨꯛꯇꯀꯣ꯫ ꯀꯃꯥꯏꯅ ꯇꯧꯒꯦꯗ, ꯀꯨꯀꯤ ꯃꯆꯥꯁꯦ ꯕꯖꯥꯔꯗ ꯋꯥꯁꯦ ꯒꯨꯟꯗꯥ ꯈꯔ ꯁꯥꯎꯔꯕꯖꯥꯠꯅꯤ, ꯃꯌꯥꯡ ꯃꯆꯥ ꯌꯥꯝ ꯑꯣꯝꯁꯤꯜꯂ ꯐꯨꯒꯥꯏꯕ ꯍꯥꯏꯅ ꯐꯨꯕꯒꯤꯅꯦꯅ ꯊꯥꯒꯠꯂꯛꯑꯦ꯫ ꯌꯥꯝ ꯅꯣꯛꯅꯤꯡꯉꯦ꯫ ꯑꯗꯒꯤ ꯉꯁꯤꯁꯦ ꯑꯩꯈꯣꯏꯒꯤ ꯑꯣꯖꯥ ꯇꯣꯝꯇꯣꯝ ꯁꯅꯥ, ꯑꯁ, ꯃꯥꯁꯦ ꯉꯁꯤꯁꯦ ꯀꯩ ꯃꯔꯝꯒꯤꯅꯣ ꯈꯪꯗꯦ, ꯃꯥꯁꯦ ꯄꯨꯂꯤꯁ ꯀꯃꯥꯟꯗꯣꯅ ꯐꯥꯏ ꯍꯥꯏꯕ꯭ꯔꯥ ꯀꯩꯅꯣ ꯇꯧꯔꯒ ꯐꯨꯅꯩ ꯍꯥꯏꯕ꯭ꯔꯥ ꯀꯩꯅꯣ ꯑꯗꯨꯃꯥꯏꯅ ꯇꯧꯕꯒꯤ ꯄꯥꯎ ꯇꯥꯏ꯫ ꯑꯗꯒꯤ ꯑꯀꯣꯟꯕꯗ ꯍꯧꯖꯤꯛ ꯅꯨꯡꯗꯥꯡ ꯋꯥꯏ ꯚꯤꯗꯤꯑꯣ ꯑꯃꯒ ꯊꯦꯡꯅꯩ, ꯃꯥ ꯉꯁꯥꯏ ꯐꯥꯕꯒꯤ ꯃꯨꯛꯅꯕꯒꯤꯀꯣ꯫ ꯑꯗꯨꯒꯤ ꯚꯤꯗꯤꯑꯣ ꯑꯃꯁꯨ ꯊꯦꯡꯅꯩ꯫ ꯑꯗꯣ ꯈꯪꯗꯦꯗ ꯇꯧꯔꯤꯁꯦ, ꯂꯩꯕꯥꯛꯁꯦ ꯑꯃꯅ ꯑꯃ ꯍꯨꯜꯂꯒ ꯑꯃꯅ ꯑꯃꯒꯤ ꯈꯤꯇꯪ ꯄꯦꯟꯗꯕ, ꯈꯤꯇꯪ ꯐꯖꯗꯕꯗꯣ ꯄꯨꯊꯣꯛ ꯄꯨꯊꯣꯛꯑꯒ ꯉꯥꯡꯕꯁꯦ ꯌꯥꯗ꯭ꯔꯕ꯭ꯔꯥ ꯈꯪꯗꯦ꯫ ꯑꯩꯈꯣꯏꯁꯦ ꯄꯨꯔꯥ ꯀꯩꯅꯣꯝ ꯂꯩꯔꯦ꯫ ꯍꯣꯏ, ꯏꯌꯥꯝꯕ, ꯑꯩ ꯅꯤꯡꯁꯤꯡꯕꯒꯤ ꯊꯥꯒꯠꯆꯔꯤ꯫ ꯑꯗꯨꯕꯨ ꯀꯨꯀꯤ ꯂꯦꯝꯅ ꯊꯥꯔꯣꯏꯀꯣ꯫ ꯏꯌꯥꯝꯕ, ꯊꯥꯔꯣꯏ, ꯊꯥꯔꯣꯏ, ꯉꯥꯏꯈꯣ, ꯊꯥꯔꯣꯏꯀꯣ, ꯊꯥꯔꯣꯏꯗꯕꯅꯤ꯫ ꯀꯨꯀꯤ ꯀꯨꯀꯤꯁꯤꯡꯁꯦ ꯂꯦꯝꯅ ꯊꯥꯔꯣꯏꯗꯕꯅꯤ꯫ ꯇꯨꯝꯅꯕ ꯍꯥꯠꯀꯗꯕꯅꯤ꯫ ꯑꯁꯦꯡꯕ ꯀꯨꯀꯤ ꯀꯨꯀꯤꯁꯦ ꯇꯨꯝꯅ ꯍꯥꯠꯇꯣꯛꯈ꯭ꯔꯀꯥꯟꯗ ꯑꯩꯈꯣꯏꯁꯦ ꯅꯨꯡꯉꯥꯏꯒꯗꯕꯅꯤ, ꯑꯩꯈꯣꯏꯁꯦ ꯏꯪꯒꯗꯕꯅꯤ꯫ ꯀꯨꯀꯤ ꯍꯥꯠꯇ꯭ꯔꯤ ꯐꯥꯎꯕ ꯁꯨꯡꯄꯦꯟ ꯄꯦꯜꯂꯔꯣꯏꯗꯕꯅꯤ꯫ ꯍꯌꯦꯡꯋꯥꯏ ꯐꯥꯎꯕ ꯑꯗꯨꯝ ꯀꯨꯀꯤ ꯀꯨꯀꯤꯁꯦ ꯃꯣꯏꯅ ꯃꯅꯤꯄꯨꯔꯗ ꯂꯩꯔꯕꯁꯨ ꯑꯗꯨꯝ ꯃꯣꯏꯁꯦ ꯃꯅꯤꯡ ꯃꯈꯥ ꯇꯝꯅꯁꯨ ꯃꯣꯏꯁꯨ ꯂꯩꯕ ꯉꯝꯃꯣꯏꯗ ꯀꯣ꯫ ꯃꯣꯏꯁꯦ ꯖꯪꯒꯜ ꯅꯨꯡꯒꯜꯗ ꯑꯗꯨꯝ ꯀꯣ, ꯈꯔ ꯎꯁꯤꯠ ꯊꯑꯣꯏꯗ ꯈꯔ ꯍꯨꯔꯥꯟꯗꯅ ꯃꯤꯒꯤ ꯀꯣ, ꯑꯗꯨꯃꯥꯏꯅ ꯍꯨꯔꯥꯟ ꯆꯤꯟꯊꯤꯗ ꯑꯗꯨꯝ ꯇꯧ ꯂꯩꯔꯗꯕ ꯃꯣꯏꯒꯤ ꯃꯄꯨꯟꯁꯤꯅꯤ꯫ ꯑꯗꯨꯅ ꯃꯣꯏꯁꯦ ꯀꯨꯏꯅꯗꯤ ꯑꯗꯨꯝ ꯄꯨꯟꯁꯤꯕ ꯉꯝꯃꯣꯏꯗ ꯑꯩꯈꯣꯏ ꯃꯅꯤꯄꯨꯔꯗꯀꯣ, ꯑꯩꯅ ꯍꯥꯏꯁꯦ꯫ ꯑꯗꯨꯝ ꯃꯣꯏꯁꯤ ꯅꯨꯡꯉꯥꯏꯐꯝ ꯈꯪꯗ ꯑꯗꯨꯝ ꯃꯄꯨꯟꯁꯤꯁꯦ ꯑꯗꯨꯝ ꯂꯣꯏꯗꯣꯔꯕꯅꯦꯕ ꯀꯨꯀꯤꯁꯤꯡꯁꯦ꯫ ꯑꯗꯣ ꯀꯨꯀꯤ ꯌꯥꯎꯔꯝꯒꯅꯤ, ꯀꯨꯀꯤ ꯇꯥꯔꯝꯒꯅꯤ ꯀꯣ, ꯀꯨꯀꯤ ꯇꯥꯔꯝꯒꯅꯤ꯫ ꯑꯗꯒꯤ ꯀꯨꯀꯤ ꯅꯨꯄꯤꯉꯩ ꯔꯦꯂꯤ ꯆꯠꯄꯗꯁꯨ ꯃꯣꯏꯒꯤ ARꯒꯁꯨ ꯅꯝꯒꯥꯏꯅꯩ ꯍꯥꯏꯕ꯭ꯔꯥ ꯀꯩꯅꯣꯝ ꯍꯥꯏ꯫ ꯑꯗꯣ ꯁꯨꯝ ꯃꯣꯏꯗꯤ ꯃꯤ ꯃꯃꯥꯡꯗ ꯁꯨꯝ ꯅꯝꯒꯥꯏꯅꯕ ꯐꯖꯗꯦꯕ ꯃꯣꯏꯗꯤꯀꯣ꯫ ꯑꯗꯨ ꯁꯔꯨꯛꯇꯤ ꯀꯨꯀꯤꯒ ꯃꯣꯏ ꯔꯦꯂꯤ ꯆꯠꯄꯗ AR ꯀꯥꯡꯕꯨꯅꯒ ꯊꯦꯡꯉꯦ ꯈꯣꯠꯂꯦ ꯀꯥꯏꯅ ꯍꯥꯏꯗꯣ, ꯃꯣꯏꯗꯣ ꯑꯗꯨ ꯁꯔꯨꯛꯇꯤ ꯃꯣꯏ ꯑꯣꯄꯟꯗ ꯃꯜꯂ ꯖꯨꯙ ꯁꯥꯟꯅꯕ ꯑꯣꯏꯅ ꯁꯥꯟꯅꯕ ꯑꯣꯏꯒꯨꯝ ꯊꯣꯛꯑꯦꯕ ꯃꯣꯏꯗꯤ, ꯈꯪꯉꯕ? ꯑꯩꯈꯣꯏ ꯃꯩꯇꯩꯗꯒ ꯑꯣꯏꯇꯥꯔꯗꯤ ꯑꯗꯨꯝꯕ ꯑꯝꯇ ꯊꯣꯛꯇꯦꯕ꯫ ꯑꯩꯈꯣꯏ ꯃꯩꯇꯩꯗꯅꯀꯣ ꯅꯣꯡꯃꯩꯒ ꯑꯣꯟꯁꯤꯜꯂꯒ ꯀꯥꯞꯁꯤꯜꯂꯛꯄꯒꯨꯝꯕ, ꯇꯤꯌꯥꯔ ꯒ꯭ꯌꯥꯁꯀꯨꯝꯕ ꯀꯥꯞꯁꯤꯜꯂꯛꯄꯒꯨꯝꯕ, ꯁꯤ ꯉꯥꯛꯇꯅꯤ ꯃꯣꯏꯅ ꯇꯧꯔꯤꯁꯦꯀꯣ꯫ ꯗ ꯄꯥꯏꯇꯤ ꯒꯥꯏꯁ ꯅꯖꯪ, ꯑꯗꯒꯤ ꯅꯪꯁꯨ ꯅꯖꯪ ꯀꯣ, ꯑꯩꯅ ꯑꯃꯨꯛ ꯍꯥꯏꯔꯛꯀꯦ, ꯅꯪꯁꯨ ꯅꯖꯪ ꯀꯣ, ꯌꯥꯏꯌꯦꯅꯀꯣ, ꯅꯪ ꯅꯆꯤꯟ ꯊꯤꯔꯛꯏꯗꯣꯀꯣ, ꯑꯩꯅ ꯑꯃꯨꯛ ꯍꯥꯏꯕꯤꯒꯦ, ꯅꯪꯁꯨ ꯅꯖꯪ ꯀꯣ, ꯌꯥꯏꯅ, ꯗ ꯄꯥꯏꯇꯤ ꯒꯥꯏ ꯀꯣ, ꯗ ꯅꯪꯁꯨ ꯅꯖꯪ ꯀꯣ, ꯑꯃꯨꯛꯀꯁꯨ ꯅꯖꯪ ꯇꯨ ꯍꯥꯏꯇꯥꯕꯅꯤꯅꯦ, ꯀꯛꯊꯣꯛꯑꯣ, ꯅꯖꯪ ꯇꯨ ꯍꯥꯏꯇꯥꯕꯅꯤ ꯅꯉꯣꯟꯗ꯫ ꯑꯩꯒꯤ ꯅꯦꯠꯁꯦ ꯖꯔ ꯖꯔ ꯆꯥꯕ꯭ꯔꯥ ꯈꯪꯗꯦ, ꯑꯩꯒꯤ ꯅꯦꯠꯁꯦ ꯖꯔ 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 ꯀꯩꯅꯣ ꯇꯧꯔꯦ꯫ ꯑꯗꯣ ꯉꯁꯤꯗꯤ ꯂꯥꯏꯚ ꯆꯠꯂꯁꯨ ꯍꯥꯞꯆꯤꯜꯂ ꯈꯟꯅꯔꯗꯕꯅꯦ ꯉꯁꯤꯗꯤ꯫ ꯀꯨꯀꯤ ꯃꯆꯥꯁꯤꯡꯁꯦ, ꯀꯨꯀꯤ ꯃꯆꯥꯁꯤꯡ ꯅꯖꯪ ꯍꯥꯏꯒꯦ, ꯍꯥꯏꯒꯦ, ꯍꯥꯏꯒꯦ ꯀꯣ, ꯅꯖꯪ, ꯅꯖꯪ ꯀꯣ, ꯀꯨꯀꯤ ꯅꯖꯪ ꯍꯥꯏꯒꯦ, ꯀꯨꯀꯤ ꯅꯖꯪ꯫ ꯃꯣꯏ ꯀꯨꯀꯤ ꯃꯔꯣꯟꯁꯤꯡꯁꯦ ꯀꯔꯤ ꯃꯔꯣꯟꯅꯣ ꯈꯪꯗꯦꯃꯤ꯫ ꯀꯔꯤ ꯃꯔꯣꯟꯅꯣ ꯀꯨꯀꯤ ꯅꯣꯏꯕꯣ ꯀꯣ? ꯇꯝꯊꯤꯕ ꯁꯥꯊꯤꯕꯀꯣ꯫ ꯔꯤꯐ꯭ꯌꯨꯖꯤ ꯍꯥꯏꯕ ꯃꯤꯡꯊꯣꯜꯁꯦ ꯀꯨꯀꯤꯒꯤꯗꯃꯛ ꯁꯔꯛꯄ ꯃꯤꯡꯅꯦ꯫ ꯀꯨꯀꯤꯒꯤ ꯑꯁꯦꯡꯕ ꯃꯤꯡꯗꯤ ꯔꯤꯐ꯭ꯌꯨꯖꯤ ꯀꯧꯕꯅꯦ ꯀꯣ꯫ ꯀꯨꯀꯤꯂꯦꯟꯗ ꯊꯥꯗꯁꯤꯀꯣ꯫ ꯊꯥꯗꯒꯗꯕꯅꯦ, ꯊꯥꯗꯒꯗꯕꯅꯦ, ꯑꯁꯦꯡꯕ ꯊꯥꯗꯒꯗꯕꯅꯦ ꯀꯣ꯫ ꯃꯣꯏꯁꯦ ꯊꯥꯗꯒꯗꯕꯅꯤ꯫ ꯍꯧꯖꯤꯛꯇ ꯊꯥꯗꯒꯗꯕꯅꯤꯀꯣ, ꯊꯥꯗꯒꯗꯕꯅꯤ꯫ ꯄꯣꯛꯈꯥꯏꯔꯒ ꯃꯣꯏꯁꯦ ꯇꯨꯝꯅ ꯁꯤꯒꯗꯕꯅꯤ꯫ ꯃꯣꯏ ꯑꯣꯏꯅ ꯇꯨꯝꯅ ꯍꯥꯠꯀꯗꯕꯅꯤ꯫ ꯀꯨꯀꯤ ꯅꯖꯪ, ꯀꯨꯀꯤ ꯌꯥꯎꯕ ꯖꯥꯠꯂꯣ? ꯀꯨꯀꯤ ꯌꯥꯎꯕ ꯖꯥꯠꯂꯣ? ꯀꯨꯀꯤ ꯊꯤꯕ ꯍꯥꯏꯀꯣꯟ ꯌꯥꯎꯕ꯭ꯔꯣ? ꯍꯜꯂꯣ, ꯍꯜꯂꯣ, ꯀꯨꯀꯤ꯫ ꯀꯨꯀꯤ ꯌꯥꯎꯕ꯭ꯔꯣ? ꯀꯣ, ꯌꯥꯏꯐꯕ ꯑꯉꯣꯝ, ꯆꯥꯛ ꯆꯥꯔꯕ꯭ꯔꯣ ꯀꯀꯥ? ꯆꯥꯔꯦ, ꯆꯥꯔꯦ, ꯆꯥꯛ ꯆꯥꯊꯔꯦ꯫ ꯉꯁꯤꯗꯤ ꯆꯥꯛ ꯈꯔ ꯊꯦꯡꯉꯦ꯫ ꯈꯥꯃꯦꯟ ꯑꯁꯤꯟꯕꯤꯒ ꯑꯂꯨꯒ ꯉꯥ ꯑꯇꯥꯎꯕꯒ ꯊꯣꯡ ꯂꯩꯔꯝꯃꯦ ꯉꯁꯤꯅ꯫ ꯉꯁꯤꯗꯤ ꯏꯟꯖꯥꯡꯁꯦ ꯑꯍꯥꯎ ꯑꯍꯥꯎꯕ ꯉꯥꯛꯇꯅꯦꯕ ꯀꯟꯇꯤꯅ꯭ꯌꯨꯗ ꯆꯥꯊꯔꯛꯏꯁꯦ꯫ ꯀꯃꯥꯏꯅ ꯇꯧꯔꯤꯅꯣ ꯈꯪꯗꯦ꯫ ꯊꯕꯛꯀ ꯋꯥ ꯋꯥ ꯍꯜꯂꯛꯄꯁꯤꯗꯤ ꯁꯨꯃꯥꯏꯅ ꯏꯟꯖꯥꯡ ꯑꯍꯥꯎ ꯑꯍꯥꯎꯕꯁꯦ ꯊꯣꯡꯉ ꯂꯩꯔꯝꯃꯦ꯫ ꯑꯗꯨꯝ ꯆꯥꯁꯜꯂꯦ ꯍꯥꯏꯇꯥꯔꯦ꯫ ꯆꯥꯁꯜꯂꯒ ꯑꯗꯨꯝ ꯐꯃꯨꯡꯗ ꯑꯗꯨꯝ ꯆꯪꯉꯒ ꯁꯨꯃꯥꯏꯅ ꯂꯥꯏꯚ ꯊꯥꯕ꯫ ꯑꯗꯒꯤ ꯚꯤꯗꯤꯑꯣ ꯅꯝꯕꯒꯤ ꯆꯥꯡꯁꯤꯃ ꯑꯗꯨꯝ ꯈꯔ ꯈꯔ ꯅꯣꯡꯃꯒꯤ ꯇꯥꯏꯃꯤꯡꯁꯤꯃ ꯈꯔ ꯈꯔ ꯁꯪꯗꯕ ꯑꯃ ꯇꯧꯈꯠꯂꯛꯑꯦ ꯑꯩꯁꯦ꯫ ꯍꯣ ꯍꯣ ꯀꯣ, ꯚꯤꯗꯤꯑꯣꯁꯦ ꯈꯤꯇꯪ ꯁꯦꯝꯒꯦ ꯈꯣꯠꯀꯦꯅ ꯇꯧꯕꯁꯦ ꯈꯔ ꯐꯖꯅ ꯁꯪꯗꯕ꯫ ꯑꯗꯒꯤ ꯚꯤꯗꯤꯑꯣꯁꯦ ꯑꯩꯁꯦ ꯚꯤꯗꯤꯑꯣ ꯊꯥꯒꯠꯄꯗꯩꯗꯤ ꯂꯥꯏꯚ ꯊꯥꯕꯗꯨꯅ ꯍꯦꯟꯅ ꯚ꯭ꯌꯨꯁꯦ ꯌꯥꯝꯕ ꯀꯩꯅꯣꯝ ꯇꯧꯋꯦ꯫ ꯂꯥꯏꯚ ꯊꯥꯕꯁꯤꯗꯤ ꯚ꯭ꯌꯨ ꯌꯥꯝꯃꯦ ꯍꯥꯏꯕ ꯋꯥꯅꯦꯕꯀꯣ꯫ ꯑꯩꯈꯣꯏꯒꯤ ꯀꯩ ꯍꯥꯏꯇꯥꯔꯦ, ꯔꯤꯚ꯭ꯌꯨ ꯀꯩꯀꯥ ꯀꯥꯕ ꯈꯣꯠꯄ ꯑꯝꯇ ꯂꯩꯇ ꯃꯥꯜꯂꯦꯕ ꯑꯩꯉꯣꯟꯗꯀꯣ꯫ ꯂꯥꯏꯚꯀꯤ ꯔꯤꯚ꯭ꯌꯨ ꯀꯩꯀꯥ ꯀꯥꯕꯁꯦ ꯑꯅꯝꯕ ꯊꯦꯡꯅꯗꯦ꯫ ꯑꯗꯒꯤ ꯑꯩꯈꯣꯏꯒꯤ ꯀꯩꯅꯣꯒꯨꯝꯕ, ꯑꯩꯈꯣꯏꯒꯤ ꯚꯤꯗꯤꯑꯣꯒꯨꯝꯕ ꯑꯗꯨꯒꯨꯝꯕ ꯊꯥꯕꯗꯗꯤ ꯈꯔ ꯈꯔꯗꯤ ꯑꯗꯨꯝ ꯀꯥ ꯃꯥꯜꯂꯦ꯫ ꯄꯩꯁꯥ ꯄꯣꯏꯟ ꯑꯃꯒ ꯀꯥꯕꯒꯤ ꯁ꯭ꯇꯥꯏꯜꯗꯒ ꯇꯧꯋꯦ꯫ ꯑꯗꯣ ꯃꯣꯏ ꯃꯤꯁꯤꯡꯅꯒꯅꯦ ꯍꯥꯏ, ꯑꯩꯁꯦ ꯌꯨꯇꯨꯕꯁꯦ ꯃꯣꯅꯤꯇꯥꯏꯖ ꯇꯧꯔꯝꯃꯤꯅ ꯍꯧꯖꯤꯛꯇꯤ ꯄꯩꯁꯥ ꯂꯥꯛꯑꯃꯅꯤ, ꯑꯔꯅꯤꯡ ꯂꯥꯛꯑꯃꯅꯤ ꯀꯥꯏꯅ ꯍꯥꯏ꯫ ꯑꯗꯣ ꯍꯌꯦꯡꯗꯤ ꯑꯩꯒꯤ ꯀꯥꯕ ꯑꯔꯅꯤꯡꯒ ꯄꯩꯁꯥ ꯈꯨꯀꯥꯗꯣ ꯁ꯭ꯀ꯭ꯔꯤꯟꯁꯣꯠ ꯂꯧꯔ ꯃꯗꯨ ꯑꯣꯏꯅ ꯀꯩꯅꯣ ꯊꯝꯖꯤꯜꯂꯣꯏ ꯊꯝ ꯇꯥꯔꯦ꯫ ꯑꯗꯣ ꯀꯃꯥꯏꯅ ꯇꯧꯔꯤꯅꯣ ꯈꯪꯗꯦ꯫ ꯑꯗꯨꯅ ꯑꯩꯅ ꯁꯨꯝ ꯚꯤꯗꯤꯑꯣ ꯈꯔ ꯈꯔ ꯊꯥꯒꯠꯄꯁꯦ ꯃꯤꯅ ꯈꯔ ꯈꯔ ꯌꯦꯡꯕꯤꯕ ꯈꯣꯠꯄ ꯑꯗꯨꯃꯥꯏꯅ ꯇꯧꯕꯤꯕ ꯑꯣꯏꯇꯥꯔꯒꯗꯤ ꯈꯔ ꯀꯥꯒꯗꯕ ꯃꯥꯜꯂꯦ ꯔꯤꯚ꯭ꯌꯨꯁꯦꯀꯣ꯫ ꯔꯤꯚ꯭ꯌꯨ ꯀꯩꯀꯩ ꯀꯥꯔꯛ ꯇꯥꯔꯒꯗꯤ ꯂꯩꯗꯅꯀꯣ, ꯃꯌꯥꯝ ꯀꯥꯟꯅꯅꯕ ꯀꯩꯅꯣ ꯀꯩꯅꯣ ꯁꯤꯟꯅ ꯌꯥꯏꯌꯦꯅ ꯑꯩꯈꯣꯏ ꯃꯌꯥꯝ ꯑꯣꯟꯁꯤꯟꯅꯔꯒꯀꯣ꯫ ꯑꯗꯨꯝꯕ ꯄꯣꯠꯇꯨ ꯁꯤꯟꯅꯤꯡꯕꯅꯦ ꯑꯩꯁꯦ꯫ ꯑꯗꯣ ꯀꯥ ꯍꯦꯟꯅ ꯒ꯭ꯔꯣꯁꯦ ꯑꯣꯏꯗꯕ, ꯑꯗꯒꯤ ꯚꯤꯗꯤꯑꯣ ꯑꯃ ꯊꯥꯒꯠꯄꯁꯨ ꯀꯩ ꯍꯥꯏꯇꯥꯔꯦ, ꯁꯨꯝ ꯃꯤꯅ ꯌꯦꯡꯕꯁꯦ ꯋꯥꯠꯄꯀꯣ, ꯑꯗꯒꯤ ꯑꯗꯨꯃꯥꯏꯅ ꯇꯧꯕ ꯑꯃ ꯇꯧꯋꯦ꯫ ꯑꯗꯒꯤ ꯑꯩꯈꯣꯏꯒꯤ ꯀꯨꯀꯤꯒꯤ ꯈꯟꯅꯕꯒꯤ ꯀꯨꯀꯤꯒꯤ ꯚꯤꯗꯤꯑꯣꯒꯨꯝꯕ ꯁꯦꯝꯃꯛꯄꯗꯅ ꯈꯔ ꯃꯤꯅ ꯈꯔ ꯌꯦꯡꯕꯤꯒꯨꯝ ꯂꯥꯛꯀꯨꯝ ꯇꯧꯕꯒꯨꯝ ꯇꯧꯋꯦ ꯑꯩ ꯚꯤꯗꯤꯑꯣꯁꯦ꯫ ꯑꯗꯨꯃꯥꯏꯅ ꯇꯧꯋꯦ꯫ ꯑꯗꯣ ꯀꯨꯀꯤꯒꯤ ꯈꯟꯅꯒꯗꯕ ꯚꯤꯗꯤꯑꯣꯁꯦ ꯈꯔ ꯉꯟꯅ ꯀꯩꯅꯣ ꯇꯧꯔ ꯁꯤꯗꯒꯦ ꯈꯟꯕꯒꯤ ꯄꯣꯠꯁꯦ ꯑꯗꯨꯃꯥꯏꯅ ꯂꯩꯕꯅꯦꯕꯀꯣ꯫ ꯑꯗꯩꯗꯤ ꯀꯨꯀꯤꯁꯦ ꯍꯨꯏ ꯑꯣꯏꯔꯗꯤ ꯈꯣꯡꯄꯥꯛꯅ ꯅꯦꯛꯀꯗꯕꯅꯦ, ꯅꯦꯛꯀꯗꯕꯅꯦ꯫ ꯍꯦ ꯀꯨꯀꯤ ꯍꯨꯏꯊꯨ ꯍꯦ ꯃꯤꯅꯥꯏ ꯃꯤ ꯑꯗꯒꯤꯀꯣ, ꯑꯗꯒꯤ ꯇꯝꯊꯤꯕ ꯁꯥꯊꯤꯕꯀꯣ, 5G smartphone ꯑꯣꯏꯅ ꯄꯥꯏꯔꯣ, ꯑꯗꯨꯒ ꯑꯣꯏꯔꯗꯤ ꯅꯦꯠ ꯑꯟꯂꯤꯃꯤꯇꯦꯠ ꯑꯣꯏꯅ ꯁꯤꯖꯤꯟꯅꯕ ꯌꯥꯅꯕ꯫ ꯑꯣ, ꯆꯨꯝꯃꯦ ꯕ꯭ꯔꯗꯔ꯫ ꯑꯗꯣ ꯇꯧꯗꯤ ꯇꯧꯒꯦ, ꯑꯞꯒ꯭ꯔꯦꯗꯇꯤ ꯇꯧꯕꯨꯗꯤ ꯇꯧꯔꯛꯀꯦ꯫ ꯑꯩ ꯊꯥ ꯑꯃ ꯑꯅꯤꯃꯨꯛꯇꯤ ꯁꯨꯝ ꯇꯦꯛ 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 ꯄꯥꯏꯈꯤꯒꯦ꯫ ꯍꯥꯏꯗꯤ ꯑꯩꯁꯦ ꯁꯤꯁꯦ ꯄꯩꯁꯥꯁꯦ ꯑꯞꯒ꯭ꯔꯦꯗ ꯇꯧꯅꯕ ꯈꯣꯠꯅꯕꯁꯦ ꯂꯩꯇ꯭ꯔꯤ ꯍꯥꯏꯇꯥꯔꯦ, ꯋꯥꯔꯤ ꯈꯔꯀꯣ ꯄꯩꯁꯥꯁꯦ꯫ ꯑꯗꯨꯝꯕꯒꯤ ꯈꯔ 5G phone ꯑꯝꯇ ꯂꯩꯒꯗꯕ ꯄꯣꯠꯇꯨꯁꯨ ꯉꯝꯗ꯭ꯔꯤ ꯍꯥꯏꯇꯥꯔꯦ, ꯍꯧꯖꯤꯛꯁꯦ ꯑꯩ ꯂꯩꯔꯤ ꯐꯤꯕꯝꯁꯦ꯫ ꯍꯥꯏꯗꯤ ꯐꯔꯛ ꯈꯔ ꯇꯥꯔꯤ ꯍꯥꯏꯇꯥꯔꯦ꯫ ꯋꯥꯁꯨ ꯋꯥꯅ ꯊꯥ ꯑꯅꯤ ꯑꯍꯨꯝ, ꯑꯅꯤꯃꯨꯛ ꯍꯥꯏꯇꯥꯔꯦꯀꯣ, ꯑꯗꯨꯃꯥꯏꯅ ꯂꯩꯔꯒꯗꯤ ꯍꯥꯏꯕꯗꯤ ꯌꯥꯝꯅ ꯄꯤꯗ꯭ꯔꯒꯁꯨ ꯈꯔ ꯂꯩꯗꯅꯀꯣ, 5G phone ꯑꯃꯗꯤ ꯑꯞꯒ꯭ꯔꯦꯗ ꯇꯧꯕ ꯉꯝꯗꯧ ꯃꯥꯜꯂꯦ꯫ ꯑꯗꯨꯃꯥꯏꯅ ꯊꯝꯃꯦ ꯋꯥꯈꯜꯁꯦ꯫ ꯑꯗꯣ ꯀꯨꯀꯤꯁꯤꯡꯁꯦ ꯌꯥꯎꯗꯤ ꯌꯥꯎꯔꯤꯅꯤꯀꯣ, ꯀꯨꯀꯤꯁꯦ ꯌꯥꯎꯔꯤꯅꯦ꯫ ꯉꯁꯥꯏ ꯑꯩꯁꯦ ꯉꯁꯤꯁꯦ ꯂꯥꯏꯚꯁꯤꯒ ꯑꯍꯥꯟꯕ ꯆꯪꯉꯛꯄꯁꯤꯗ ꯊꯥꯔꯣ ꯊꯥꯕ ꯀꯨꯀꯤꯁꯦ ꯍꯥꯟꯅ ꯆꯪꯁꯤꯜꯂ ꯃꯆꯤꯟ ꯊꯤꯖꯤꯜꯂꯛꯄ ꯍꯥꯏꯅ꯫ ꯑꯗꯣ ꯑꯩꯅ ꯊꯤꯗꯤ ꯊꯤꯔ ꯍꯜꯂ ꯊꯤꯕꯗꯒꯤ ꯑꯩꯅ ꯀꯩꯅꯣ ꯇꯧꯁꯟꯕꯗꯒꯤ ꯀꯨꯀꯤꯁꯦ ꯍꯜꯂ ꯆꯠꯈꯤꯕ ꯋꯥꯅꯤ꯫ ꯕꯦꯔꯥꯅꯦꯕ ꯀꯨꯀꯤꯁꯦ꯫ ꯀꯨꯀꯤ ꯃꯣꯏꯒꯤ ꯋꯥꯀꯥꯏꯁꯦ ꯑꯩꯈꯣꯏꯒꯤ ꯃꯤ ꯈꯠꯅꯕꯁꯦ ꯉꯥꯛꯇꯪ ꯊꯥ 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 ꯃꯤꯅ ꯑꯣꯟꯁꯤꯜꯂ ꯀꯤꯟꯅ ꯆꯣꯞ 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 ꯑꯅꯤ ꯑꯃꯨꯛꯀ ꯊꯤꯜꯂꯀꯥꯟꯗ ꯀꯨꯀꯤꯁꯦ ꯑꯗꯨꯝ ꯍꯜꯂ ꯆꯦꯟꯕ ꯁ꯭ꯇꯥꯏꯜꯅꯦꯕ꯫ ꯀꯨꯀꯤꯁꯦ ꯀꯩ ꯍꯥꯏꯇꯥꯔꯦ, ꯃꯤ ꯅꯠꯇꯦꯀꯣ ꯃꯣꯏꯁꯦ꯫ ꯃꯤ ꯅꯠꯇꯦ ꯃꯣꯏꯁꯦ, ꯁꯥ ꯃꯈꯜ ꯑꯃꯅꯤ꯫ ꯑꯗꯨꯁꯨ ꯃꯤ ꯎꯁꯤꯠꯇꯕ ꯁꯥ ꯂꯩꯗꯥꯏꯅꯦ ꯑꯩꯈꯣꯏꯒꯤ ꯍꯨꯏꯗ ꯈꯔ ꯂꯩꯗꯥꯏꯅꯦꯀꯣ, ꯃꯤ ꯌꯥꯝ ꯁꯥꯊꯤꯕ ꯌꯥꯝ ꯉꯪꯗꯣꯏ ꯇꯧꯔꯒ, ꯑꯗꯒꯤ ꯃꯤ ꯆꯪꯉꯛꯏꯁꯤ ꯁꯨꯝ ꯍꯥꯏꯐꯦꯠ ꯃꯄꯥ ꯑꯃ ꯆꯨꯝꯅ ꯌꯦꯡꯉꯒ ꯍꯨꯏꯁꯤꯗ ꯏꯛ ꯂꯥꯎꯅ ꯀꯥꯎ ꯀꯥꯟꯗ ꯎꯆꯦꯛꯀꯨꯝꯕ ꯀꯩꯅꯣꯝꯇꯪ ꯀꯥꯎꯕꯗꯨꯒꯤ ꯇꯧꯔ ꯍꯜꯂ ꯆꯠꯈꯤꯕꯗꯣ ꯀꯨꯀꯤꯗꯣ꯫ ꯑꯗꯨꯅꯤ ꯀꯨꯀꯤꯅ ꯇꯧꯔꯤꯁꯦ꯫ ꯑꯗꯨꯅꯤꯀꯣ ꯀꯨꯀꯤꯅ ꯇꯧꯔꯤꯁꯦꯀꯣ꯫ ꯏꯌꯥꯝꯕ ꯀꯨꯀꯤ ꯑꯃꯅ ꯐꯣꯟ ꯇꯧꯔꯛꯑꯦ꯫ ꯇꯧꯔꯛꯄꯗꯣ ꯊꯤ ꯊꯤ ꯉꯥꯡꯁꯤꯜꯂꯣ꯫ ꯊꯤ ꯊꯤ ꯉꯥꯡꯁꯤꯟꯈꯣ꯫ ꯀꯨꯀꯤꯅ ꯐꯣꯟ ꯇꯧꯔꯛꯑꯗꯤ ꯀꯩꯗꯧꯅꯤꯒꯦ? ꯑꯗꯣ ꯑꯃꯨꯛ ꯃꯣꯏꯗꯤ ꯈꯔ ꯀꯩꯅꯣ ꯇꯧꯕ ꯈꯣꯠꯄ ꯌꯥꯝ ꯍꯩꯕꯅꯦ꯫ ꯑꯗꯣ ꯁꯤꯝꯗꯣ ꯁꯤꯟꯇꯣꯛꯑꯣ ꯑꯃ, ꯑꯗꯨꯒꯤ ꯁꯤꯝꯗꯨꯅ ꯀꯨꯀꯤꯒ ꯈꯟꯅꯅꯕ ꯑꯣꯏꯅ ꯊꯝꯖꯤꯜꯂꯣ꯫ ꯍꯥꯏꯗꯤ ꯁꯦꯀ꯭ꯔꯦꯠ ꯑꯣꯏꯕ ꯄꯣꯠꯇꯣ ꯃꯣꯏꯗꯤ ꯈꯔ ꯌꯥꯝ ꯍꯨꯔꯥꯟꯕꯒꯨꯝꯕꯁꯦ ꯌꯥꯝ ꯍꯩꯌꯦꯕ ꯃꯣꯏ ꯀꯨꯀꯤꯒꯤꯗꯤꯀꯣ꯫ ꯐꯣꯟ ꯅꯝꯕꯔ ꯄꯤꯔꯛꯀꯦ꯫ ꯑꯩꯉꯣꯟꯗꯗꯤ ꯄꯤꯔꯛꯀꯅꯣ, ꯑꯩ ꯇꯜꯂꯦ꯫ ꯃꯣꯏꯗ ꯐꯣꯟ ꯇꯧꯔꯒ ꯑꯩ ꯁꯤꯝ ꯑꯃ ꯄꯥꯏꯔꯛꯈꯤꯒꯦ, ꯑꯗꯨꯒ ꯇꯧꯔꯒ ꯈꯟꯅꯒꯦ꯫ ꯑꯗꯨ ꯍꯧꯖꯤꯛꯇꯤ ꯈꯟꯅꯈꯤꯔꯣꯏꯒꯦ꯫ ꯀꯩꯒꯤꯅꯣ ꯍꯥꯏꯀꯥꯟꯗ ꯑꯩ ꯍꯧꯖꯤꯛ ꯁꯤ ꯄꯥꯏꯔꯤꯕ ꯁꯤꯝꯁꯦ ꯁꯤ ꯑꯃꯇꯪꯗꯅꯦꯕꯀꯣ꯫ ꯁꯤ ꯁꯤꯝꯁꯤꯃꯗꯤ ꯑꯩꯅ ꯀꯩ ꯍꯥꯏꯇꯥꯔꯦ, ꯈꯔ ꯁꯦꯀ꯭ꯔꯦꯠ ꯑꯣꯏꯅ ꯁꯤꯖꯤꯟꯅꯕ ꯍꯥꯏꯇꯥꯔꯦꯀꯣ꯫ ꯑꯗꯨꯝꯕ ꯀꯩꯅꯣ ꯇꯧꯕꯅꯤꯅ ꯅꯝꯕꯔ ꯃꯊꯣꯡ ꯃꯔꯝ ꯈꯪꯗꯕ ꯄꯣꯠꯇꯗꯤ ꯑꯝꯇꯗꯤ ꯁꯥꯟꯇꯣꯛꯇꯦꯕ ꯑꯩꯁꯦꯀꯣ꯫ ꯑꯗꯩ ꯅꯝꯕꯔ ꯁꯦꯞ ꯇꯧꯗ ꯈꯣꯠꯇꯕꯒ ꯇꯧꯔꯛꯄꯒꯁꯦ ꯑꯩ ꯊꯤꯉꯥꯏ ꯑꯝꯇ ꯑꯣꯛꯇꯦꯕ꯫ ꯀꯩꯅꯣ ꯍꯥꯏꯀꯥꯟꯗ ꯑꯗꯩ ꯊꯕꯛ ꯆꯠꯂꯀꯥꯟꯗꯁꯨ ꯁꯪꯗꯦꯕꯀꯣ꯫ ꯑꯗꯨꯅ ꯅꯝꯕꯔꯁꯦ ꯀꯩ ꯍꯥꯏꯇꯥꯔꯦ, ꯄꯪꯁꯥꯟ ꯁꯥꯟꯗꯣꯛꯄꯁꯦ ꯇꯜꯂꯦꯕ꯫ ꯃꯤꯅꯒꯥꯇꯦ ꯑꯩꯈꯣꯏꯒꯤ ꯋꯥꯆꯞ ꯒ꯭ꯔꯨꯞꯀꯁꯦ ꯁꯦꯔꯥꯟ ꯇꯨꯔꯥꯟ ꯄꯥꯞꯇ ꯍꯥꯞꯆꯜꯂꯦꯕ꯫ ꯑꯗꯨꯗ ꯇꯜꯂꯦꯕ ꯑꯩꯁꯦ, ꯍꯩꯅꯗꯦꯕ꯫ ꯃꯊꯣꯡ ꯌꯥꯝ ꯆꯥꯗꯕ ꯃꯤ ꯌꯥꯝ ꯌꯥꯎꯋꯦ, ꯀꯥꯏ ꯀꯥꯏꯗꯩꯅꯣ ꯈꯪꯗꯦ꯫ ꯑꯗꯩ ꯃꯌꯥꯡꯅꯁꯨ ꯈꯔ ꯍꯥꯞꯆꯤꯟꯕꯤꯔ, ꯑꯗꯒꯤ ꯃꯌꯥꯡꯅꯒ ꯐꯣꯟꯒ ꯇꯧꯁꯜꯂ ꯃꯥꯅ ꯆꯨꯠ ꯍꯥꯏꯔꯝꯃꯒ ꯐꯣꯟꯒ ꯊꯝꯈꯤꯕ ꯌꯥꯎꯋꯦꯕ꯫ ꯑꯗꯩ ꯑꯩꯅ ꯍꯜ ꯑꯗꯨꯝ ꯇꯧꯔ ꯑꯩꯅ ꯑꯃꯨꯛ ꯆꯤꯟ ꯊꯤꯖꯤꯟꯕꯒ ꯌꯥꯝ ꯌꯥꯎꯋꯦꯕ, ꯍꯤꯟꯗꯤꯗꯒ ꯈꯟꯅꯕꯀꯣ꯫ ꯑꯗꯒꯤ ꯑꯩꯈꯣꯏꯁꯦ ꯀꯩ ꯍꯥꯏꯇꯥꯔꯦ, ꯃꯌꯥꯡꯅꯐꯥꯎ ꯑꯩꯈꯣꯏꯁꯦ ꯎꯁꯤꯠꯇꯦꯕ, ꯈꯪꯉꯕ? ꯇꯁꯦꯡꯅ ꯍꯥꯏꯔꯀꯥꯟꯗ ꯃꯌꯥꯡꯁꯤꯡꯅ ꯎꯁꯤꯠꯄꯤꯗꯦꯕ꯫ ꯃꯌꯥꯡꯅꯒ ꯔꯣꯡ ꯅꯝꯕꯔꯒ ꯇꯥꯁꯜꯂꯛꯑꯀꯥꯟ ꯀꯩ ꯂꯝꯅꯣ ꯈꯣꯠꯄꯅꯣ ꯀꯥꯏ, ꯃꯅꯤꯄꯨꯔꯅꯤ ꯀꯥꯏ, ꯃꯅꯤꯄꯨꯔ ꯀꯥꯏꯁꯦ ꯌꯥꯝ ꯍꯟꯊꯕꯤ ꯁ꯭ꯇꯥꯏꯜꯗ ꯀꯩꯅꯣ ꯇꯧꯔ ꯃꯆꯤꯟꯒ ꯊꯤꯔꯒ ꯌꯥꯝ ꯀꯩꯅꯣ ꯇꯧꯕ ꯑꯗꯨꯝꯕ ꯌꯥꯝ ꯌꯥꯎꯋꯦꯕ꯫ ꯑꯩꯗꯤ ꯑꯣꯟꯁꯤꯜꯂ ꯐꯣꯟꯒ ꯇꯧꯔ ꯊꯤ ꯉꯥꯡꯊꯠꯂꯦꯕ ꯑꯩꯗꯤꯀꯣ꯫ ꯁꯤꯗ ꯀꯨꯀꯤꯗ ꯉꯥꯡꯉꯦ ꯁꯨꯃꯥꯏꯅ ꯇꯧꯔ ꯉꯥꯡꯊꯠꯄꯤꯅꯦꯕ ꯑꯩꯗꯤ ꯃꯌꯥꯡ ꯃꯆꯥꯗ꯫ ꯑꯗꯩ ꯅꯍꯥꯟ ꯅꯣꯡꯃ ꯑꯃꯗꯤ ꯑꯩꯁꯦ ꯇꯨꯝꯃꯒꯦꯅ ꯂꯥꯏꯚ ꯊꯥꯔ ꯇꯨꯝꯃꯦ꯫ ꯇꯨꯝꯕ ꯀꯥꯟꯗ ꯄꯨꯡ 1, 2 ꯇꯥꯔꯛꯄ ꯑꯗꯨꯋꯥꯏꯗꯅꯦꯕ꯫ ꯑꯍꯤꯡꯗ ꯌꯥꯝ ꯐꯔꯛ ꯇꯥꯅ ꯇꯥꯁꯤꯜꯂꯛꯏꯅꯤꯀꯣ ꯑꯩꯈꯣꯏ ꯃꯌꯥꯡ ꯃꯆꯥꯁꯤꯅꯀꯣ꯫ ꯑꯗꯨꯒ ꯀꯩ ꯂꯝꯅꯣ ꯈꯣꯠꯄꯅꯣ, ꯅꯪ ꯀꯩ ꯃꯤꯡ ꯀꯧꯒꯦ ꯈꯣꯠꯀꯦꯅ ꯑꯩꯅ, "ꯑꯩ ꯃꯤꯡ ꯑꯗꯨꯗꯨꯗꯣ" ꯍꯥꯏꯔꯦ, ꯂꯝꯗꯤ ꯃꯅꯤꯄꯨꯔꯅꯤ ꯈꯣꯠꯄꯅꯤ ꯍꯥꯏ꯫ ꯑꯁ, ꯑꯗꯨ ꯃꯆꯤꯟ ꯊꯤꯖꯤꯜꯂ ꯊꯝꯈ꯭ꯔꯦ꯫ ꯑꯁ, ꯑꯍꯤꯡꯒ ꯇꯨꯝꯗꯅ ꯐꯣꯟ ꯇꯧꯁꯤꯜꯂ ꯈꯠꯅꯕꯅꯤ ꯁꯥꯎꯅꯤꯡꯗꯅ꯫ ꯁꯤ ꯊꯧꯑꯣꯏꯗꯕ꯫ ꯕꯦꯔꯥꯅꯤ꯫ ꯑꯗꯒꯤ ꯚꯤꯗꯤꯑꯣ ꯀꯣꯜꯒ ꯇꯧꯁꯜꯂꯛꯄꯒꯁꯨ ꯌꯥꯎꯋꯦ ꯃꯌꯥꯡꯁꯦ, ꯕꯦꯔꯥꯅꯤꯀꯣ꯫ ꯑꯗꯣ ꯀꯨꯀꯤ ꯃꯆꯥꯁꯤꯡꯁꯦ ꯏꯀꯥꯏꯔ ꯃꯥꯜꯂꯦ꯫ ꯃꯣꯏꯁꯦ ꯏꯀꯥꯏꯔ ꯃꯥꯜꯂꯦ꯫ ꯃꯤꯅꯥꯏ ꯀꯨꯀꯤꯁꯤꯡꯁꯦ ꯑꯗꯨ ꯀꯥꯏ ꯀꯥꯏ ꯆꯠꯈ꯭ꯔꯕꯅꯣ ꯈꯪꯗꯦ꯫ ꯃꯤꯅꯥꯏ ꯀꯨꯀꯤꯁꯤꯡꯁꯦ ꯑꯩꯒꯤ ꯐꯣꯟꯁꯦ ꯉꯁꯤꯗꯤ ꯐꯦꯟ ꯊꯥꯕꯁꯦ ꯅꯨꯡꯁꯤꯠꯁꯦ ꯏꯐꯪ ꯐꯪꯗꯕꯒꯨꯝ ꯇꯧꯋꯦ꯫ ꯈꯤꯇꯪ ꯃꯇꯥꯏ ꯈꯤꯇꯪ ꯅꯞꯀꯦ꯫ ꯅꯨꯡꯁꯤꯠꯁꯦ ꯐꯦꯟꯁꯦ ꯍꯦꯛ ꯐꯪꯉꯒꯅ ꯈꯔ ꯅꯨꯡꯉꯥꯏ꯫ ꯑꯗꯣ ꯉꯁꯤꯁꯦ ꯌꯥꯝꯅ ꯅꯨꯡꯉꯥꯏꯇꯕ ꯑꯃ ꯂꯩꯌꯦ꯫ ꯁꯧꯒꯥꯡ ꯀꯥꯡꯉꯒꯀꯣ ꯆꯅꯞ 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 ꯂꯥꯎꯋꯦ꯫ ꯑꯩꯈꯣꯏꯒꯤ ꯍꯨꯃꯥꯡ ꯌꯥꯝ ꯁꯧꯋꯦ꯫ ꯑꯗꯩ ꯅꯣꯡ ꯇꯥꯒꯗꯕ ꯃꯥꯜꯂꯦ꯫ ꯅꯣꯡ ꯍꯥꯏꯐꯦꯠꯇꯪ ꯈꯤꯛꯇꯣꯛꯈ꯭ꯔꯗꯤ ꯈꯔ ꯅꯨꯡꯉꯥꯏꯒꯗꯧ ꯃꯥꯜꯂꯦ꯫ ꯅꯣꯡꯁꯦ ꯈꯤꯛꯍꯟꯅꯤꯡꯉꯦ ꯑꯩꯗꯤ꯫ ꯍꯥꯏꯗꯤ ꯇꯨꯝꯕꯁꯨ ꯅꯨꯡꯉꯥꯏ ꯅꯠꯇ꯭ꯔꯥ? ꯆꯅꯞ ꯆꯅꯞ ꯂꯥꯎꯋꯦ ꯍꯛꯆꯥꯡꯁꯦ꯫ ꯃꯌꯥꯝꯗꯤ ꯁꯥꯗꯕ꯭ꯔꯣ? ꯉꯁꯥꯏ ꯅꯣꯡꯗꯤ ꯇꯥꯏꯗꯤ ꯍꯥꯏ꯫ ꯑꯌꯨꯛ ꯈꯔ ꯇꯥꯈꯤ ꯍꯥꯏꯕꯅꯦ꯫ ꯑꯗꯣ ꯑꯩꯈꯣꯏꯅ ꯉꯁꯥꯏ ꯊꯕꯛ ꯃꯐꯝꯗ ꯂꯩꯀꯥꯟꯗꯗꯤ ꯇꯥꯔꯛꯇꯦ, ꯑꯩꯈꯣꯏ ꯂꯩꯕ ꯖꯒꯥꯗꯨꯗꯗꯤꯀꯣ꯫ ꯑꯗꯣ ꯀꯨꯀꯤ ꯃꯆꯥꯈꯩꯁꯦ ꯀꯥꯏ ꯀꯥꯏ ꯆꯠꯈ꯭ꯔꯕꯅꯣ ꯈꯪꯗꯦ꯫ ꯀꯨꯀꯤ ꯃꯆꯥꯁꯤꯡꯁꯦ ꯍꯧꯖꯤꯛꯁꯦ ꯍꯤꯗꯥꯛ ꯇꯧꯒꯦ ꯐꯪꯗ꯭ꯔꯦꯕ꯫ ꯀꯨꯀꯤ ꯃꯆꯥꯁꯤꯡꯁꯦ, ꯀꯨꯀꯤ ꯃꯆꯥ ꯑꯃꯇꯪꯒ ꯐꯥꯔꯗꯤꯀꯣ, ꯑꯁ, ꯁꯦꯝꯗꯣꯛꯀꯗꯕꯅꯦ꯫ ꯃꯁꯤꯡꯒꯥꯒ ꯂꯧꯒꯗꯕꯅꯦ, ꯀꯨꯀꯤꯒꯤ ꯃꯁꯤꯡꯒꯥꯒ ꯂꯧꯒꯗꯕꯅꯦ꯫ ꯇꯂꯞꯁꯨ ꯑꯗꯨꯝ ꯆꯥꯁꯟꯒꯦ, ꯆꯥꯛ ꯇꯣꯛꯑꯕꯅꯤꯅ ꯇꯂꯞꯁꯨ ꯆꯥꯁꯜꯂꯒ ꯅꯩꯊꯔꯛꯑꯒꯦ ꯑꯗꯩꯗꯤ꯫ ꯁꯥꯊꯤꯕ ꯁꯥꯊꯤꯕ꯫ ꯀꯨꯀꯤꯗꯤ ꯃꯆꯦ ꯃꯆꯟ ꯃꯌꯥꯡꯗ ꯀꯠꯂꯕꯅꯤꯅ ꯃꯌꯥꯡꯅ ꯌꯥꯝꯅ ꯆꯥꯟꯕꯤꯕꯅꯦ꯫ ꯆꯥꯟꯕꯤꯌꯦ ꯃꯣꯏꯗꯤ, ꯑꯁꯦꯡꯕꯩꯁꯨ ꯆꯥꯟꯕꯤꯌꯦ꯫ ꯆꯥꯟꯕꯤꯌꯦ꯫ ꯍꯥꯏꯗꯤ ꯃꯣꯏ ꯀꯨꯀꯤ ꯅꯨꯄꯤꯉꯩꯅ ꯁꯣꯔꯣꯛꯇ ꯂꯩꯔꯒꯁꯨ AR ꯃꯆꯥꯉꯩꯁꯤꯅ ꯇꯤꯌꯥꯔ ꯒ꯭ꯌꯥꯁ ꯀꯥꯞꯇꯅ ꯇꯪꯒꯥꯏꯕ ꯈꯣꯠꯄꯁꯦ ꯇꯧꯗꯦ꯫ ꯀꯩꯒꯤꯅꯣ ꯍꯥꯏꯀꯥꯟꯗ ꯃꯣꯏꯗꯤ ꯇꯪꯒꯥꯏꯔꯨꯔꯒꯗꯤ ꯍꯣꯔꯦꯟ ꯅꯨꯡꯗꯥꯡ ꯃꯣꯏꯒꯤ ꯉꯥꯏꯍꯥꯛꯀꯤ ꯅꯨꯡꯉꯥꯏꯕ ꯈꯣꯠꯄ ꯑꯋꯥꯕ ꯀꯩꯅꯣ ꯇꯧꯕꯗꯣ ꯐꯪꯉꯣꯏꯗꯣꯔꯤꯕ꯫ ꯑꯗꯨꯅꯅꯦ ꯏꯌꯥꯝꯕ, ꯑꯩꯗꯣ ꯐꯣꯟ ꯊꯝꯃꯒꯦꯀꯣ꯫ ꯅꯣꯡꯃ ꯊꯦꯡꯅꯔꯁꯦ, ꯕꯥꯏ ꯕꯥꯏ ꯗꯗꯥ꯫ ꯊꯥꯒꯠꯆꯔꯤ꯫ ꯅꯣꯡꯃ ꯊꯦꯡꯅꯁꯦ ꯐꯖꯅ꯫ ꯉꯁꯤꯒꯤꯗꯤ ꯄꯣꯊꯥꯔꯣ ꯏꯅꯥꯎ, ꯕꯥꯏ ꯕꯥꯏ ꯀꯣ, ꯏꯅꯥꯎꯒꯤꯗꯃꯛꯇ ꯕꯥꯏ ꯕꯥꯏ꯫ ꯑꯗꯨꯅ ꯀꯃꯥꯏꯅ ꯇꯧꯒꯦ ꯍꯥꯏ ꯀꯥꯟꯗ ꯃꯣꯏ ꯀꯨꯀꯤ ꯃꯆꯥꯁꯤꯡꯁꯦ, ꯃꯣꯏꯒꯤꯗꯤ, ꯃꯣꯏꯒꯤ ꯀꯨꯀꯤ ꯅꯨꯄꯥ ꯅꯨꯄꯤꯁꯤꯡꯒꯤꯗꯤ ꯍꯥꯏꯗꯤ ꯀꯩꯅꯣ ꯃꯌꯥꯝꯅ, ꯀꯩ ꯍꯥꯏꯇꯥꯔꯦ, ꯑꯩꯈꯣꯏꯒꯤ ARꯅ ꯆꯥꯟꯕꯤꯌꯦꯕ꯫ ꯍꯥꯏꯗꯤ ꯍꯣꯔꯦꯟ ꯃꯣꯏꯒꯤ ꯁꯦꯕꯥꯔꯤ ꯀꯩꯀꯥ ꯄꯤꯕꯤꯒꯗꯕꯅꯤꯅ, ꯇꯧꯕꯤꯒꯗꯕꯅꯤꯅ, ꯑꯗꯨꯒꯨꯝꯕ ꯃꯌꯥꯝꯗꯨꯒꯤ ꯈꯜꯂꯒ ꯃꯣꯏ ꯀꯨꯀꯤ ꯅꯨꯄꯤꯉꯩꯁꯤꯗꯗꯤ ꯃꯣꯏ ꯈꯨꯠ ꯊꯥꯗꯕꯖꯥꯠꯅꯤ, ꯀꯨꯀꯤ ꯃꯆꯥꯉꯩꯗꯗꯤ꯫ ꯑꯗꯨꯒ ꯑꯩꯈꯣꯏꯒꯤ ꯃꯅꯤꯄꯨꯔꯗꯒꯤ ꯑꯩꯈꯣꯏꯒꯤ ꯃꯩꯇꯩꯒꯤ ꯊꯥꯏꯅꯒꯤ ꯌꯦꯜꯍꯧ ꯃꯤꯗꯤ ꯂꯩꯔꯛꯇꯤ ꯈꯔ ꯈꯔ ꯖꯥꯠ ꯊꯤ ꯂꯩꯕꯅꯤꯅ ꯃꯣꯏꯅ ꯎꯁꯤꯠꯄꯤꯗꯕ, ꯅꯨꯡꯁꯤꯕꯤꯗꯕ ꯑꯗꯨꯃꯥꯏꯅ ꯇꯧꯕ ꯍꯥꯏꯇꯥꯔꯦ꯫ ꯑꯗꯨꯝꯕ ꯄꯣꯠ ꯑꯃ ꯇꯧꯋꯦ ꯃꯣꯏ ꯀꯨꯀꯤꯒ ꯑꯩꯈꯣꯏꯒ ꯈꯔ ꯈꯦꯠꯅꯩ꯫ ꯑꯗꯨꯒ ꯈꯨꯃꯟ ꯄꯨꯟꯁꯤꯕ, ꯌꯥꯏꯐꯃꯤꯟꯅꯔꯁꯦ ꯄꯨꯝꯅꯃꯛꯁꯨ, ꯑꯩꯁꯨ ꯂꯥꯛꯆꯔꯦ꯫ ꯋꯥꯔꯤ ꯍꯧꯔꯝꯃꯦꯀꯣ, ꯍꯧꯔꯝꯃꯦ꯫ ꯉꯁꯥꯏ MDA ꯀꯨꯀꯤ ꯃꯆꯥꯒꯁꯨ ꯈꯟꯅꯈ꯭ꯔꯦ꯫ ꯍꯧꯕꯒ ꯀꯨꯀꯤ ꯃꯆꯥꯒ ꯍꯥꯟꯅ ꯈꯟꯅꯩ ꯉꯁꯤꯗꯤ꯫ ꯑꯗꯨꯒ ꯈꯟꯅꯔꯝꯕꯒ ꯀꯨꯀꯤ ꯃꯆꯥꯁꯦ ꯁꯨꯃꯥꯏꯅ ꯃꯥꯡꯈꯤꯕꯁꯦ, ꯁꯤꯅꯦꯕ ꯃꯤꯀꯤ ꯊꯤ ꯃꯤꯇꯝꯕꯥꯟ ꯀꯣ ꯍꯥꯏꯁꯤꯅꯦ꯫ ꯃꯣꯏꯁꯦ ꯊꯤꯕꯥꯏꯀꯣꯟ, ꯂꯨꯈꯥꯛ ꯆꯥꯕ, ꯆꯒꯨꯝ ꯆꯅꯥꯏ ꯍꯥꯏꯁꯤꯅꯦ ꯑꯩꯅ꯫ ꯑꯗꯨꯒꯨꯝꯕꯅꯤ ꯀꯣ꯫ ꯇꯁꯦꯡꯅ ꯍꯥꯏꯔꯒꯗꯤ ꯃꯣꯏ ꯈꯨꯖꯥꯝ ꯍꯥꯏꯁꯤꯅꯦ꯫ ꯐꯥꯔꯒ ꯈꯨꯖꯥꯝꯒ ꯊꯤꯖꯨꯡꯒꯁꯦ ꯄꯤꯊꯛꯀꯗꯕꯅꯤ ꯀꯨꯀꯤꯗ꯫ ꯀꯨꯀꯤ ꯃꯣꯏꯒꯤꯗꯃꯛꯇ ꯈꯜꯂꯒ ꯊꯤꯖꯨꯡꯒꯨꯝꯕ ꯈꯨꯖꯥꯝꯒꯨꯝꯕꯁꯦ ꯄꯤꯊꯛꯄꯤꯒꯗꯕꯅꯤ ꯃꯣꯏꯒꯤꯗꯤ꯫ ꯑꯗꯣ ꯀꯨꯀꯤꯁꯦ ꯌꯦꯡꯉꯣ, ꯆꯪꯉꯛꯄꯒ ꯐꯥꯠ ꯂꯥꯎ ꯍꯦꯛꯇ ꯍꯜꯂ ꯃꯁꯤ ꯈꯟꯅꯍꯧꯔ ꯃꯁꯤ ꯌꯦꯡꯉꯣ꯫ ꯑꯗꯣ ꯀꯤꯌꯦꯕ ꯃꯣꯏꯁꯦ, ꯑꯁꯦꯡ ꯑꯁꯦꯡꯕ ꯃꯣꯏꯒꯤ ꯍꯥꯏꯖꯔꯛꯄ ꯈꯣꯠꯊꯔꯛꯄ ꯃꯌꯥꯝꯁꯤꯅ ꯃꯣꯏꯁꯦ ꯍꯦꯛꯇ ꯀꯤꯌꯦꯕ꯫ ꯀꯤꯕꯖꯥꯠꯅꯤ ꯃꯣꯏꯁꯦ꯫ ꯑꯗꯩꯗ ꯑꯩꯈꯣꯏꯒꯤ ꯀꯃꯥꯏꯅ ꯇꯧꯒꯦ ꯀꯥꯟꯗ, ꯀꯔꯤ ꯍꯧꯖꯤꯛꯀꯤ ꯃꯣꯏꯒꯤ ꯀꯩ ꯂꯝꯅꯣ ꯍꯥꯏ, ꯂꯝ ꯃꯃꯤꯡꯗꯤ ꯖꯇꯥꯅꯦꯕ ꯃꯣꯏ ꯂꯝꯁꯦ꯫ ꯍꯧꯖꯤꯛꯀꯤ ꯃꯌꯥꯝꯗꯣ ꯑꯗꯨꯝ ꯌꯦꯡꯉꯣ, ꯅꯦꯠꯇ ꯑꯗꯨꯝ ꯐꯪꯕꯁꯨ ꯌꯥꯏ꯫ ꯆꯨꯔꯆꯥꯟꯄꯨꯔꯗꯒꯤ ꯍꯥꯏꯖꯤꯜꯂꯒ, ꯀꯔꯤ ꯂꯝ ꯍꯥꯏꯌꯦ, ꯑꯣ, ꯇꯥꯏꯊꯨ ꯍꯥꯏꯕ ꯀꯩꯅꯣꯝ ꯍꯥꯏꯅꯦ ꯂꯝ ꯃꯃꯤꯡꯗꯨꯀꯣ꯫ ꯑꯣ ꯍꯣ, ꯉꯁꯤꯗꯤ ꯉꯟꯇꯥꯅ ꯈꯣꯡꯕ ꯍꯧꯔꯝꯂꯕ ꯑꯣꯏꯔꯦ ꯍꯨꯏꯁꯤꯡꯗꯣ꯫ ꯉꯟꯇꯥꯅ ꯈꯣꯡꯕ ꯍꯧꯔꯝꯃꯦ, ꯑꯗꯨꯒ ꯃꯥꯡꯈ꯭ꯔꯦ, ꯍꯨꯏ ꯃꯥꯡꯈ꯭ꯔꯦ, ꯍꯨꯏ ꯃꯥꯡꯈ꯭ꯔꯦ꯫ ꯈꯣꯂꯤꯟ ꯈꯣꯡꯁꯥꯏ꯫ ꯑꯁ, ꯆꯪꯉꯤ, ꯍꯦ ꯀꯆꯨꯕ, ꯀꯆꯨꯕ, ꯇꯨꯝꯃꯟꯕ꯫ ꯍꯩ ꯈꯣꯡꯁꯥꯏ, ꯍꯩ ꯈꯣꯡꯁꯥꯏ꯫ ꯑꯃꯨꯛꯀꯁꯨ ꯍꯩ, ꯍꯩ ꯈꯣꯡꯁꯥꯏ꯫ ARꯒꯤ ꯀꯦꯝꯒꯤ ꯁꯦꯕꯥꯔꯤ ꯇꯧꯔꯨꯕꯒꯤ ꯍꯜꯂꯛꯄꯇ ꯉꯥꯏꯔꯤꯔꯣ? ꯅꯪꯕꯣ, ꯅꯪ ꯅꯇꯨꯗꯨꯕꯨ ARꯗ ꯄꯤꯊꯣꯛꯎꯕꯒꯤ ꯅꯪ ARꯒꯤ ꯑꯟꯗꯔꯄꯦꯟ ꯑꯃꯨꯕ ꯑꯃꯒ ꯐꯪꯉꯛꯄꯔꯣ? ꯐꯪꯉꯛꯄ ꯃꯥꯜꯂꯤꯗ, ꯊꯨꯟꯒ ꯁꯦꯒꯥꯏꯕꯗꯣ꯫ ꯅꯣꯏ ꯀꯨꯀꯤꯅ ꯁꯦꯠꯄꯁꯦ ꯑꯟꯗꯔꯄꯦꯟ ꯐꯥꯎ ꯁꯦꯀꯦꯟ ꯍꯦꯟ ꯁꯦꯠꯂꯦꯕ, ꯊꯨꯟ ꯁꯦꯒꯥꯏꯕꯗꯣꯀꯣ꯫ ꯅꯠꯇ꯭ꯔꯥ? ꯍꯥ, ꯅꯠꯇ꯭ꯔꯥ? ꯀꯣ? ꯍꯣꯏ, ꯄꯥꯝꯃꯒꯗꯤ ꯍꯥꯏꯌꯨꯅꯦ, ꯁꯦꯠꯄ ꯐꯪꯗ꯭ꯔꯒꯗꯤ ꯍꯥꯏꯌꯨꯅꯦ꯫ ꯑꯩꯈꯣꯏꯒꯤ ꯁꯦꯒꯥꯏꯗꯕ ꯑꯃꯟꯕ ꯈꯔ, ꯑꯦꯂꯥꯁꯇꯤꯛ ꯈꯔ ꯀꯣꯝꯕ ꯂꯩꯅꯦ, ꯑꯗꯨꯝꯕ ꯈꯔ ꯂꯪꯊꯣꯛꯄ ꯈꯔ ꯂꯩꯌꯦ꯫ ꯄꯤꯕꯤꯔꯛꯎꯔꯣ, ꯀꯨꯀꯤ? ꯑꯩ ꯈꯣꯡꯁꯥꯏ ꯃꯆꯥ ꯀꯣ, ꯑꯗꯒꯤ ꯅꯤꯉꯣꯝꯕꯝ, ꯑꯁ, ꯀꯨꯏꯔꯕ ꯃꯇꯨꯡꯗ ꯉꯁꯤꯗꯤ ꯑꯃꯨꯛ ꯆꯪꯉꯦꯍꯦ, ꯅꯤꯉꯣꯝꯕꯝ꯫ ꯁꯤ ꯌꯥꯏꯀꯣ, ꯀꯨꯀꯤ ꯃꯆꯥ, ꯅꯪ ꯍꯌꯦꯡꯋꯥꯏ ꯃꯅꯤꯄꯨꯔꯗꯁꯨ ꯂꯩ ꯐꯪꯗ꯭ꯔꯗꯤ ꯀꯥꯏꯗ ꯂꯩꯅꯤ? ꯃꯣꯏꯁꯦ ꯀꯥꯏꯗ ꯂꯩꯅꯤ ꯍꯥꯏ ꯀꯥꯟꯗ, ꯑꯩꯅ ꯅꯍꯥꯟ ꯃꯣꯏ ꯀꯨꯀꯤ ꯃꯆꯥꯒꯤ ꯍꯤꯁꯇꯣꯔꯤ ꯑꯃ ꯏꯔꯒ ꯑꯩꯅ ꯚꯤꯗꯤꯑꯣ ꯁꯦꯝꯕ ꯀꯟꯇꯦꯟ ꯑꯃ ꯊꯥꯒꯠꯄꯅꯦ꯫ ꯑꯗꯨꯃꯥꯏꯅꯅꯤ ꯃꯣꯏꯅ ꯂꯩꯗꯣꯏꯁꯦ꯫ ꯍꯌꯦꯡ ꯃꯣꯏꯁꯦ ꯀꯃꯥꯏꯅ ꯇꯧꯒꯦ ꯀꯥꯟꯗ, ꯑꯩꯈꯣꯏ ꯃꯅꯤꯄꯨꯔꯗꯒꯤ ꯃꯣꯏꯁꯦ ꯂꯩꯐꯝ ꯂꯩꯔꯛꯑꯔꯣꯏꯕ, ꯁꯨꯝ ꯁꯨꯝ ꯇꯛꯈꯥꯏꯔꯛꯄ, ꯁꯨꯝ ꯀꯩꯅꯣ ꯇꯧꯔꯛꯄꯗꯒꯤ ꯃꯣꯏꯁꯦ ꯂꯩꯐꯝ ꯂꯩꯔꯛꯑꯔꯣꯏꯕ, ꯀꯨꯀꯤ ꯃꯆꯥꯁꯤꯡꯁꯦ꯫ ꯑꯗꯩꯗꯤ ꯀꯃꯥꯏꯅ ꯇꯧꯒꯦ ꯍꯥꯏ ꯀꯥꯟꯗ, ꯃꯣꯏꯅ ꯆꯠꯀꯗꯕ ꯁ꯭ꯇꯥꯏꯜꯁꯦ, ꯑꯩꯈꯣꯏꯒꯤ ꯃꯣꯏ ꯅꯨꯄꯤꯁꯤꯡꯁꯤꯅꯗꯤ AR ꯃꯈꯣꯡꯒꯗꯤ ꯀꯣꯟꯗꯣꯏꯅꯦ, ꯃꯕꯨꯛꯀꯗꯤ ꯍꯨꯏꯇ꯭ꯔꯤ ꯍꯨꯏꯇ꯭ꯔꯤꯃꯨꯛ ꯀꯪꯉꯒꯀꯣ, ꯈꯪꯕ꯭ꯔꯥ? ꯑꯣꯛ ꯄꯨꯛꯀꯪꯕꯤ ꯑꯃ ꯃꯥꯡꯉꯦꯀꯣ, ꯑꯣꯛ ꯃꯤꯔꯣꯟꯕꯤ ꯑꯃ ꯃꯥꯡꯉꯦꯀꯣ꯫ ꯑꯗꯩꯗꯤ ꯃꯣꯏ ꯀꯨꯀꯤ ꯃꯆꯥꯁꯤꯡꯁꯤ, ꯅꯨꯄꯥꯁꯤꯡꯁꯤꯅꯀꯣ, ꯃꯇꯨꯁꯤ ꯍꯣꯏ ꯍꯣꯏꯔꯒ ꯄꯨ ꯆꯠꯇꯣꯏꯅꯦ꯫ ꯅꯪꯅ ꯂꯥꯟ ꯆꯠꯂꯤꯉꯩꯗ ꯅꯣꯏꯅ ARꯗ ꯃꯇꯦꯡ ꯄꯥꯡꯅꯕꯅ ꯁꯦꯕꯥ ꯆꯠꯂꯒ ꯍꯧꯖꯤꯛꯇꯤ ꯀꯔꯤꯝ ꯀꯥꯟꯅꯗꯦ, ꯅꯕꯨꯛꯁꯨ ꯍꯨꯏꯇ꯭ꯔꯤ ꯍꯨꯏꯇ꯭ꯔꯤꯃꯨꯛ ꯀꯪꯉ ꯊꯣꯛꯂꯛꯑꯦ, ꯀꯔꯤꯝ ꯀꯥꯟꯅꯗꯦ, ꯂꯥꯟꯁꯨ ꯃꯥꯏꯊꯤꯔꯦ꯫ ꯁꯤꯅꯦꯕ ꯃꯥꯅ ꯍꯥꯏꯗꯣꯏꯁꯦꯀꯣ꯫ ꯑꯗꯩ ꯀꯨꯀꯤ ꯈꯣꯡꯁꯥꯏ ꯃꯆꯥ ꯑꯃꯗꯨꯅ ꯃꯥꯒꯤ ꯃꯦꯁꯦꯖꯀꯁꯦ ꯗꯤꯂꯤꯠ ꯇꯧꯈ꯭ꯔꯦ꯫ ꯏꯀꯥꯏꯔ ꯃꯥꯜꯂꯦ ꯃꯥꯅ, ꯑꯩꯅ ꯋꯥꯔꯤ ꯂꯤꯔꯛꯄꯁꯤꯗꯀꯣ ꯃꯥ ꯏꯀꯥꯏꯔ ꯃꯥꯜꯂꯦ꯫ ꯏꯀꯥꯏꯈꯤꯅꯨꯅꯦ ꯀꯨꯀꯤ, ꯅꯪꯕꯨ ꯏꯀꯥꯏꯕꯒ ꯈꯪꯕ꯭ꯔꯅꯦ ꯀꯨꯀꯤ ꯃꯆꯥ? ꯀꯣ, ꯑꯗꯨꯅ ꯀꯨꯀꯤ ꯃꯆꯥꯁꯤꯡꯁꯦ ꯏꯀꯥꯏꯕ ꯀꯔꯤꯝ ꯈꯪꯗꯦ꯫ ꯃꯣꯏꯗꯤ ꯍꯌꯦꯡ ꯃꯣꯏꯁꯦ ꯂꯩꯐꯝ ꯂꯩꯔꯣꯏ꯫ ꯍꯌꯦꯡ ꯑꯇꯣꯞꯄ ꯀꯟꯇ꯭ꯔꯤ ꯑꯃ ꯆꯠꯄ ꯀꯥꯟꯗ ꯃꯣꯏꯁꯦ ꯃꯅꯤꯄꯨꯔꯗꯒꯤ ꯆꯦꯟꯊꯣꯛꯈꯤ ꯀꯥꯟꯗ ꯃꯣꯏꯁꯦ ꯍꯧꯖꯤꯛꯁꯨ ꯇꯧꯔꯤꯗꯅ ꯕꯪꯒ꯭ꯂꯥꯗꯦꯁꯇ ꯃꯣꯏꯒꯤ ꯀꯨꯀꯤ ꯃꯆꯥ ꯃꯌꯥꯝ ꯑꯃ ꯆꯪꯐꯝ ꯂꯩꯇꯅ ꯖꯪꯒꯜꯗ ꯂꯣꯠꯂ ꯂꯩꯔꯤꯅꯤ ꯌꯦꯡꯉꯨꯅꯦ꯫ ꯑꯗꯨ ꯖꯪꯒꯜꯗ ꯂꯣꯠꯂꯤꯗꯨꯁꯨ ꯕꯪꯒ꯭ꯂꯥꯗꯦꯁꯀꯤ ꯂꯝ ꯑꯣꯏꯕꯅꯤꯅ ꯊꯤꯔ ꯊꯤꯔꯒ ꯍꯥꯠꯂꯛꯀꯗꯣꯏꯅꯤ, ꯍꯥꯠꯂꯛꯀꯗꯣꯏꯅꯤꯀꯣ꯫ ꯂꯩꯐꯝ ꯂꯩꯔꯣꯏꯗꯣꯏꯅꯤ ꯃꯣꯏꯁꯦ꯫ ꯑꯗꯒꯤ ꯕ꯭ꯔꯣ, ꯃꯃꯥꯏ ꯇꯨꯟꯗ ꯄꯥꯟꯕꯅꯦ꯫ ꯍꯥꯏꯗꯤ ꯃꯃꯥꯏꯁꯦ ꯊꯨꯟꯗ ꯄꯥꯟꯕꯖꯥꯠꯅꯤꯗ ꯃꯣꯏꯁꯦ꯫ ꯃꯃꯥꯏꯁꯦ ꯊꯨꯟꯗꯒ ꯄꯥꯟꯕꯖꯥꯠꯅꯤꯗ ꯀꯨꯀꯤ ꯃꯆꯥꯁꯤꯡꯁꯦꯀꯣ꯫ ꯀꯨꯀꯤ ꯅꯣꯏꯒꯤ ꯃꯥꯏꯁꯦ ꯊꯨꯟꯗ ꯄꯥꯜꯂꯦ ꯍꯥꯏꯌꯦ꯫ ꯊꯤꯗꯤ ꯊꯤꯗꯤ ꯂꯥꯏꯕꯛꯇꯤ ꯐꯥꯏꯕ ꯃꯥꯜꯂꯤꯅꯦ꯫ ꯀꯣ, ꯂꯩꯐꯝ ꯂꯩꯇ꯭ꯔꯗꯤ ꯃꯥꯡꯈ꯭ꯔꯦꯗꯅ, ꯃꯥꯡꯈ꯭ꯔꯦꯗꯅ, ꯃꯥꯡꯈ꯭ꯔꯗꯤ ꯃꯨꯠꯈ꯭ꯔꯦꯗꯅ ꯀꯨꯀꯤ꯫ ꯑꯗꯨꯃꯥꯏꯅ ꯇꯧꯔ ꯃꯨꯠꯈꯤꯗꯣꯏꯅꯦ ꯃꯣꯏꯁꯦ꯫ ꯂꯩꯐꯝ ꯑꯝꯇ ꯂꯩꯇ, ꯑꯃꯗ ꯑꯃ ꯁꯨꯝ, ꯑꯃꯗ ꯑꯃ ꯁꯨꯝ ꯎꯆꯦꯛ ꯋꯥꯌꯥꯗꯧꯅꯀꯣ ꯁꯨꯝ ꯃꯆꯤ ꯃꯆꯤ ꯆꯠꯈꯤꯗꯣꯏꯅꯦ꯫ ꯑꯗꯒꯤ ꯅꯣꯏꯕꯨ ꯀꯔꯤ ꯖꯥꯇꯤꯅꯣꯅꯦꯅ ꯑꯇꯣꯞꯄ ꯂꯝꯗꯩ ꯍꯪꯉ, ꯀꯨꯀꯤꯅꯦꯒ ꯍꯥꯏ꯫ ꯑꯩ, ꯑꯩꯈꯣꯏ ꯁ꯭ꯋꯥꯏꯗ ꯀꯨꯀꯤ ꯌꯧꯁꯜꯂꯛꯑꯕ꯭ꯔꯥ? ꯀꯨꯀꯤ ꯍꯥꯠꯂꯣ, ꯀꯨꯀꯤ ꯍꯥꯠꯂꯣ ꯀꯥꯏꯅꯀꯣ ꯅꯨꯡ ꯃꯌꯥꯝꯅ ꯊꯣꯝꯖꯤꯟꯗꯅ ꯀꯨꯀꯤꯒꯁꯦ ꯄꯨꯇꯣꯏ ꯇꯣꯏꯔ ꯁꯤꯗꯣꯏꯅꯦ ꯃꯣꯏ ꯃꯄꯨꯟꯁꯤꯁꯦ꯫ ꯑꯁ, ꯃꯊꯣꯡ ꯃꯔꯝ ꯈꯪꯉꯣꯏ꯫ ꯑꯁ, ꯅꯨꯡꯕꯨ ꯅꯨꯡꯉꯥꯏꯕꯤꯗꯦꯗ ꯀꯨꯀꯤ꯫ ꯅꯣꯏꯒꯤ ꯈꯟꯕꯗꯀꯣ ꯃꯩꯇꯩ ꯉꯥꯡꯕ ꯉꯝ, ꯀꯩꯅꯣ, ꯉꯝ ꯈꯣꯡꯖꯥꯡ ꯑꯣꯏꯕꯁꯦ ꯀꯤꯗꯔꯣ? ꯀꯔꯤꯅꯣ? ꯀꯔꯤꯅꯣ? ꯀꯩꯅꯣ, ꯉꯝ ꯈꯣꯡꯖꯥꯡ ꯑꯣꯏꯕꯁꯦ ꯀꯤꯗꯔꯣ? ꯑꯩ, ꯀꯔꯤꯅꯣꯅꯦ ꯀꯨꯀꯤ, ꯅꯣꯏꯗꯤ ꯁꯤꯒꯗꯕ ꯀꯨꯏꯗ꯭ꯔꯕꯅꯦ ꯀꯨꯀꯤ꯫ ꯀꯨꯀꯤ ꯅꯣꯏꯕꯨ ꯀꯩꯗꯧ ꯀꯤꯗꯣꯏꯅꯣ? ꯅꯣꯏꯁꯤꯅ ꯊꯦꯡꯅꯕ ꯉꯥꯏꯔꯤꯁꯦ, ꯈꯪꯉꯕ? ꯁꯤꯡꯖꯨ ꯁꯨꯔ ꯆꯥꯊꯣꯛꯀꯦ, ꯌꯥꯏꯔꯒ ꯀꯣ, ꯀꯨꯀꯤ ꯁꯤꯡꯖꯨꯒ, ꯀꯨꯀꯤ ꯁꯤꯡꯖꯨ ꯀꯥ ꯍꯥꯏꯗꯨꯅꯦꯀꯣ꯫ ꯑꯗꯒꯤ ꯑꯁ, ꯃꯥꯁꯦ ꯇꯨꯝ ꯌꯥꯗ꯭ꯔ ꯃꯥꯜꯂꯦ꯫ ꯍꯦ ꯍꯨꯏ, ꯅꯀꯣꯛ ꯂꯩꯇꯕꯔꯥ? ꯅꯀꯣꯛ, ꯀꯩꯅꯣ, ꯅꯀꯣꯟ ꯁꯥꯕꯤꯔꯨꯔꯣ, ꯅꯣꯏꯒꯤ ꯅꯃꯥ ꯅꯄꯥꯗꯣ ꯀꯆꯨꯕ ꯀꯆꯨꯕꯤ ꯑꯣꯏꯔꯛꯄ ꯅꯣꯏꯗꯤ ꯍꯨꯏꯊꯨꯗꯣ ꯈꯪꯕꯔꯣ? ꯆꯨꯝꯃꯦ꯫ ꯑꯗꯨꯃꯥꯏꯅ ꯍꯥꯏꯔꯒ ꯐꯩ꯫ ꯑꯁ, ꯑꯗꯨꯒ ꯀꯤꯗꯔꯣꯒ ꯍꯪꯖꯜꯂꯛꯏ꯫ ꯅꯣꯏꯗꯤ ꯀꯩꯗꯧ ꯀꯤꯗꯣꯔꯤꯃꯣ? ꯍꯥ? ꯁꯨꯃꯥꯏꯅꯅꯦ, ꯈꯩꯅꯤ ꯁꯨꯃꯥꯏꯅ ꯅꯣꯏꯔꯦꯗꯅ, ꯈꯪꯕ꯭ꯔꯥ? ꯅꯣꯏ ꯀꯨꯀꯤꯁꯦꯀꯣ, ꯈꯩꯅꯤ ꯅꯣꯏ ꯑꯗꯨꯝ ꯅꯣꯏꯔꯅꯤ꯫ ꯑꯗꯨꯒ ꯀꯇꯤꯅꯤꯒꯨꯝꯕ ꯑꯃꯗ ꯊꯝꯃꯒꯅꯦ, ꯊꯥꯡꯅ ꯒꯟꯖꯥ ꯈꯛꯇꯪ ꯀꯗꯛ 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 ꯀꯛꯊꯠꯂꯅꯤ, ꯑꯗꯨꯒ ꯃꯣꯔꯣꯛ ꯃꯦꯠꯄꯗ ꯍꯥꯞꯆꯤꯜꯂꯅꯤ, ꯑꯗꯨꯒꯅꯦ ꯁꯤꯡꯖꯨ ꯁꯨꯔꯒꯅꯦ ꯆꯥꯊꯣꯛꯀꯗꯣꯏꯁꯦ꯫ ꯀꯨꯀꯤ ꯁꯥ ꯅꯣꯏꯁꯦ ꯈꯪꯉꯦꯗꯅ, ꯀꯨꯀꯤ ꯀꯣ, ꯀꯨꯀꯤ ꯀꯣ, ꯅꯣꯏꯁꯦ ꯕꯦꯔꯥꯅꯤꯀꯣ, ꯅꯣꯏꯁꯦ ꯂꯩꯕ ꯌꯥꯗꯦ, ꯅꯣꯏꯁꯦ ꯕꯦꯔꯥꯅꯤꯀꯣ, ꯁꯤꯡꯖꯨ ꯁꯨꯔꯒꯅꯤ ꯅꯣꯏ ꯆꯥꯊꯣꯛꯀꯗꯣꯏꯁꯦ, ꯀꯨꯀꯤ ꯁꯤꯡꯖꯨꯒ꯫ ꯑꯗꯒꯤ ꯀꯨꯀꯤ ꯃꯌꯥꯝꯁꯦ ꯐꯥꯔꯅꯤ꯫ ꯍꯌꯦꯡ ꯃꯅꯤꯄꯨꯔꯗꯒꯤ ꯑꯩꯈꯣꯏꯅ ꯂꯥꯟ ꯇꯛꯈꯥꯏꯔꯛꯄ ꯀꯥꯟꯗ, ꯃꯥꯏ ꯃꯥꯒꯤ ꯀꯨꯀꯤꯁꯦ ꯑꯣꯏꯅ ꯑꯃꯃꯝ ꯑꯅꯤ ꯑꯍꯨꯝ ꯀꯥꯏꯅ ꯃꯌꯥꯝꯅ ꯌꯦꯟꯅꯊꯣꯛ ꯑꯣꯏꯅ ꯂꯧꯁꯜꯂ ꯊꯝꯕꯅꯦꯕ ꯀꯨꯀꯤ ꯅꯨꯄꯤ, ꯀꯨꯀꯤ ꯅꯨꯄꯥꯁꯤꯡꯁꯦ꯫ ꯑꯗꯨꯒ ꯑꯩꯈꯣꯏꯒꯤ ꯃꯦꯂꯥ ꯑꯃ ꯇꯧꯊꯣꯛꯀꯅꯦꯕ ꯍꯌꯦꯡ ꯅꯣꯏ ꯀꯨꯀꯤ ꯑꯩꯈꯣꯏꯅ ꯂꯥꯟ ꯉꯝꯃꯛꯄ ꯀꯥꯟꯗꯀꯣ꯫ ꯑꯗꯩꯗ ꯀꯨꯀꯤ ꯐꯦꯁꯇꯤꯚꯦꯜ ꯍꯥꯏꯅꯀꯣ, ꯃꯥꯏ ꯃꯥꯒꯤ ꯀꯨꯀꯤ ꯃꯁꯛ ꯐꯖ ꯐꯖꯕ ꯄꯨꯊꯣꯛꯅꯔꯣ ꯀꯥ, ꯃꯁꯥ ꯅꯥꯟꯕ ꯄꯨꯊꯣꯛꯅꯔꯣ ꯀꯥ, ꯐꯖ ꯐꯖꯅ ꯎꯖ ꯆꯥꯊꯣꯛꯑꯒ ꯐꯖꯅ ꯃꯁꯥ ꯅꯥꯟ ꯅꯥꯟꯅ ꯄꯨꯊꯣꯔꯛꯑꯅꯤ꯫ ꯑꯗꯨꯒ ꯀꯨꯀꯤꯁꯦ ꯌꯣꯟꯗꯣꯏꯅꯦꯕ, ꯈꯪꯕ꯭ꯔꯥ, ꯑꯩꯈꯣꯏꯅꯀꯣ꯫ ꯀꯨꯀꯤ ꯃꯄꯨꯜ ꯑꯃꯗ, ꯀꯩꯅꯣ, ꯀꯨꯀꯤ ꯃꯄꯨꯜꯁꯦ, ꯀꯨꯀꯤ ꯃꯄꯨꯜ ꯑꯃꯗ ꯑꯩꯈꯣꯏꯅ ꯁꯥꯗꯣꯏꯁꯦ, ꯑꯩꯅ ꯁꯥꯒꯦ ꯈꯜꯂꯤꯁꯦ, ꯀꯨꯀꯤ ꯃꯄꯨꯜ ꯑꯃꯗ ꯅꯨꯄꯤ ꯃꯉꯥ ꯃꯉꯥ ꯊꯧꯔꯤꯅ ꯄꯨꯜꯂ ꯊꯝꯗꯣꯏꯅꯤ, ꯎꯈꯣꯡꯗ ꯌꯨꯡꯉꯒ ꯀꯨꯀꯤ ꯃꯄꯨꯜ ꯑꯃꯅ ꯀꯥꯏꯅꯀꯣ꯫ ꯑꯗꯨꯃꯥꯏꯅ ꯃꯄꯨꯜꯗꯨꯅ ꯌꯣꯝꯁꯤꯜꯂ ꯄꯦꯛꯀꯤꯡꯒ ꯇꯧꯔ ꯊꯝꯃꯅꯤ ꯅꯣꯏ ꯀꯨꯀꯤ ꯅꯨꯄꯤꯁꯤꯡꯁꯦ꯫ ꯑꯗꯨꯒ ꯃꯄꯥꯟ ꯂꯝꯗꯒꯤ ꯑꯇꯣꯞ ꯑꯇꯣꯞꯄ ꯐꯣꯔꯦꯟꯅꯔ ꯃꯌꯥꯝ ꯂꯥꯛꯀꯅꯦꯕ, ꯃꯣꯏꯗ ꯌꯣꯟꯊꯣꯛꯀꯗꯣꯏꯅꯦꯕ ꯀꯨꯀꯤ ꯅꯨꯄꯤꯁꯤꯡꯁꯦ꯫ ꯑꯗꯨꯅ ꯀꯥꯏꯗ ꯊꯝꯅꯤ ꯍꯥꯏ ꯀꯥꯟꯗ, ꯃꯣꯏꯒꯤ ꯍꯣꯇꯦꯜꯒꯨꯝꯕꯒꯤ, ꯑꯩꯈꯣꯏꯒꯤ ꯂꯩꯗꯅ ꯁꯦꯕꯥꯔꯤ ꯀꯩꯀꯥ ꯑꯗꯨꯝꯕꯒꯤ ꯑꯗꯨꯃꯥꯏꯅ ꯇꯧꯔ ꯌꯣꯟꯊꯣꯛꯈ꯭ꯔꯅꯤ ꯅꯣꯏꯁꯦ꯫ ꯑꯗꯩ ꯀꯨꯀꯤ ꯅꯨꯄꯥꯉꯩꯁꯤꯅ ꯈꯔ ꯍꯣꯡꯅꯤ꯫ ꯍꯥꯏꯗꯤ ꯀꯨꯀꯤ ꯅꯨꯄꯥꯁꯤꯡꯁꯤꯁꯨ ꯃꯄꯨꯟ ꯃꯄꯨꯟꯅꯤ ꯄꯨꯜꯂ ꯊꯝꯗꯣꯏꯁꯦ꯫ ꯑꯗꯨꯒ ꯀꯨꯀꯤ ꯅꯨꯄꯥ ꯃꯄꯨꯟꯁꯤꯅ ꯈꯔ ꯍꯣꯡꯉꯦ ꯍꯥꯏꯅ, ꯂꯨꯄꯥ ꯂꯥꯈ ꯑꯃꯒꯤ ꯑꯍꯨꯝꯒ ꯇꯧꯋꯦ ꯀꯥꯏꯅ꯫ ꯑꯗꯒꯤ ꯃꯣꯏꯁꯤꯅ ꯑꯇꯣꯞꯄ ꯐꯣꯔꯦꯟ ꯑꯃ, ꯑꯇꯣꯞ ꯑꯇꯣꯞꯄ ꯀꯟꯇ꯭ꯔꯤꯗꯅꯤ ꯃꯣꯏꯁꯦ ꯄꯨꯈꯤꯗꯣꯏꯁꯦ꯫ ꯃꯣꯏꯁꯦ ꯀꯩꯅꯣ ꯍꯥꯏꯀꯥꯟꯗ, ꯑꯩꯈꯣꯏꯒꯤ ꯍꯨꯏ ꯂꯣꯏꯕꯩ ꯃꯍꯨꯠꯇ ꯑꯩꯈꯣꯏꯒꯤ ꯂꯦꯇ꯭ꯔꯤꯟ ꯁꯦꯡꯅꯕ ꯃꯤꯒ ꯊꯝꯅꯕ ꯑꯗꯨꯝꯕ ꯊꯤꯒꯁꯦ ꯆꯥꯅꯕ, ꯊꯤ ꯆꯥꯊꯣꯛꯈꯤꯅꯕ ꯂꯩꯗꯅꯀꯣ, ꯑꯗꯨꯝꯕꯒꯤ ꯑꯣꯏꯅ ꯊꯝꯗꯣꯏꯅꯦ ꯀꯨꯀꯤꯁꯤꯡꯁꯦ꯫ ꯇꯝꯊꯤꯕ ꯁꯥꯊꯤꯕ ꯀꯨꯀꯤ ꯅꯨꯄꯤꯗꯤ ꯁꯤꯠꯂꯔꯣꯏꯍꯦ ꯃꯣꯏꯗꯤ꯫ ꯑꯦ.ꯑꯥꯔꯅ ꯁꯤꯡꯖꯨ ꯁꯥꯔꯝꯃꯅꯤ꯫ ꯁꯤꯡꯖꯨ ꯁꯥꯔꯁꯨ ꯑꯗꯨꯝ ꯌꯥꯅꯤ, ꯍꯥꯏꯗꯤ ꯑꯗꯨꯝ ꯌꯣꯟꯊꯣꯛꯀꯗꯕꯅꯤ꯫ ꯍꯥꯏꯗꯤ ꯑꯗꯨꯝꯕ ꯁꯤꯡꯖꯨ ꯁꯥꯕꯗꯨꯅ ꯈꯔ ꯍꯣꯡꯅ ꯌꯣꯟꯊꯣꯛꯑꯅꯤꯗꯅ, ꯃꯄꯨꯜ ꯑꯃꯗꯒ ꯃꯔꯤ ꯃꯉꯥꯒ ꯍꯥꯞꯆꯤꯜꯂꯒ ꯑꯗꯨꯃꯥꯏꯅ ꯌꯣꯟꯗꯣꯏꯅꯦꯕ꯫ ꯂꯨꯄꯥ ꯂꯥꯈ ꯑꯃꯒꯤ, ꯂꯨꯄꯥ ꯂꯥꯈ ꯑꯃꯃꯝ ꯐꯪꯉꯗꯤ ꯌꯥꯔꯦ, ꯀꯨꯀꯤ ꯃꯔꯤ ꯃꯉꯥꯅ, ꯀꯨꯀꯤ ꯅꯨꯄꯤ ꯃꯔꯤ ꯃꯉꯥꯅ꯫ ꯐ꯭ꯔꯤꯗ ꯄꯤꯊꯣꯛꯀꯗꯣꯏ ꯁꯔꯨꯛꯇꯤ ꯄꯩꯁꯥ ꯑꯗꯨꯃꯥꯏꯅ ꯇꯧꯔ ꯄꯤꯊꯣꯛꯈꯤꯕꯅ ꯐꯩꯗꯅ꯫ ꯑꯗ ꯍꯨꯏ, ꯑꯗꯒꯤ ꯍꯥꯏ ꯀꯨꯀꯤꯁꯤꯡ, ꯅꯣꯏ ꯁꯤꯗ ꯇꯥꯔꯒ ꯀꯛꯎꯔꯣ꯫ ꯁ꯭ꯋꯥꯏꯗ ꯊꯥ ꯀꯛꯀꯗꯕꯅꯤ ꯃꯣꯏꯗꯤ꯫ ꯑꯗꯨꯅ ꯐꯒꯗꯕꯅꯤ꯫ ꯑꯗꯨꯅ ꯀꯨꯀꯤꯁꯤꯡꯁꯦ ꯑꯗꯨꯃꯥꯏꯅ ꯑꯃꯃꯝ ꯑꯅꯤ ꯆꯪꯉꯒꯗꯤ ꯃꯥꯡꯈꯤꯕꯁꯦ, ꯁꯤꯅꯦꯕ ꯑꯩꯅ ꯃꯣꯏꯁꯦ ꯃꯥꯡꯕ ꯌꯥꯝ ꯍꯩ, ꯃꯣꯏꯁꯦ ꯃꯤꯀꯤ ꯊꯤꯅꯤ ꯀꯣ, ꯀꯨꯀꯤ ꯅꯣꯏꯁꯦ ꯃꯤꯀꯤ ꯊꯤꯅꯤꯀꯣ꯫ ꯑꯗꯩꯗꯤ ꯇꯝꯊꯤꯕ ꯁꯥꯊꯤꯕꯀꯣ꯫ ꯖꯦꯁꯤꯀꯥꯗꯤ ꯈꯔ ꯇꯥꯡꯗꯧ ꯃꯥꯜꯂꯦ꯫ ꯑꯁ, ꯇꯥꯡꯒꯅꯤ, ꯇꯥꯡꯒꯅꯤ꯫ ꯃꯥꯗꯤ ꯃꯁꯛ ꯈꯔ ꯐꯖꯕ꯭ꯔꯥ ꯀꯩꯅꯣꯝ ꯇꯧꯕꯅꯦ꯫ ꯃꯥꯗꯤ ꯃꯁꯛ ꯈꯔ ꯐꯖꯕꯅꯦꯕ꯫ ꯑꯗꯨꯗꯤ ꯃꯥ ꯑꯗꯨꯒꯨꯝꯕꯗꯨ ꯖꯦꯁꯤꯀꯥꯁꯤꯅꯦ ꯑꯩꯅ ꯊꯤꯔꯤꯁꯦ꯫ ꯖꯦꯁꯤꯀꯥꯁꯤꯅꯦ ꯍꯥꯟꯅ ꯍꯦꯛꯇ ꯐꯥꯕꯀꯣ꯫ ꯃꯥꯁꯦ ꯐꯠ ꯐꯥꯔꯅꯤ, ꯕ꯭ꯔꯁ ꯅꯨꯡ ꯐꯠ ꯇꯧꯊꯣꯛꯄꯤꯔꯅꯤ, ꯃꯌꯥꯒꯁꯦ ꯇꯧꯊꯣꯛꯍꯜꯂꯅꯤ, ꯑꯗꯒꯤ ꯐꯖꯅ ꯖꯨ ꯆꯥꯊꯣꯛꯍꯜꯂꯅꯤ, ꯃꯅꯝ ꯅꯨꯡꯁꯤꯕꯒ ꯐꯠꯇꯕ ꯃꯁꯝꯒꯁꯦ ꯅꯥꯟꯅꯒ ꯀꯛꯊꯠꯂꯒꯀꯣ꯫ ꯃꯥꯅ ꯈꯔ ꯇꯥꯡ ꯌꯣꯟ ꯌꯥꯅꯤ ꯃꯥꯗꯤ꯫ ꯑꯃꯦꯔꯤꯀꯥꯗꯔ ꯑꯗꯒꯤ ꯕꯤꯍꯥꯔꯗꯔ ꯀꯩꯅꯣ ꯍꯦꯛꯇ ꯌꯣꯟꯊꯣꯛꯀꯗꯕꯅꯦ ꯃꯥꯁꯦ꯫ ꯃꯣꯏ ꯕꯤꯍꯥꯔꯒꯤ ꯂꯂꯤꯕꯨ ꯀꯩꯅꯣ ꯃꯥꯟꯕ ꯀꯥꯡꯕꯨꯗꯨꯅ ꯌꯣꯟꯊꯣꯛꯀꯗꯕꯅꯦ꯫ ꯕꯤꯍꯥꯔꯒꯤ ꯂꯤꯟꯄꯨꯕ ꯁꯛ ꯊꯤꯕ ꯇꯧꯕꯗꯣ, ꯑꯗꯨꯝꯕ ꯕꯤꯍꯥꯔ ꯂꯤꯟꯄꯨꯕ ꯑꯗꯨꯝꯕꯗꯣ ꯄꯤꯊꯣꯛꯀꯗꯕꯅꯦ꯫ ꯑꯁ, ꯃꯣꯏꯗꯤ ꯂꯧꯈꯤꯅꯤ ꯕꯤꯍꯥꯔ ꯂꯤꯟꯄꯨꯕ ꯃꯌꯥꯝꯅꯒ ꯄꯥꯝꯗꯅꯀꯣ ꯖꯦꯁꯤꯀꯥꯗꯤ꯫ ꯑꯁ, ꯃꯣꯏ ꯀꯨꯀꯤ ꯌꯥꯎꯕ꯭ꯔꯣ? ꯅꯣꯏ ꯖꯦꯁꯤꯀꯥꯗꯨꯕꯨ ꯀꯥꯏ ꯂꯩ ꯍꯥꯏꯒꯦꯅꯦ? ꯑꯝꯇ ꯄꯥꯎ ꯐꯥꯎꯅꯒꯦꯅꯦ꯫ ꯀꯣ, ꯖꯦꯁꯤꯀꯥꯅ ꯍꯦꯟꯅ ꯍꯣꯡꯗꯣꯏꯅꯦ꯫ ꯑꯗꯣ ꯍꯣꯡꯒꯗꯕꯗꯤ ꯃꯥꯜꯂꯦ, ꯑꯗꯨꯁꯨ, ꯑꯗꯨ ꯅꯨꯄꯤꯗꯨꯁꯨ ꯍꯣꯡꯉꯤꯗ꯫ ꯀꯨꯀꯤ ꯅꯨꯄꯤꯅꯕꯨ ꯀꯌꯥꯝ ꯇꯥꯡꯉꯨꯅꯤꯒꯦ, ꯅꯠꯇ꯭ꯔꯥ? ꯀꯨꯀꯤ ꯅꯨꯄꯤꯅꯕꯨ ꯀꯌꯥꯝ ꯇꯥꯡꯉꯨꯅꯤꯒꯦ? ꯑꯗꯨꯅ ꯀꯨꯀꯤ ꯃꯆꯥ ꯌꯥꯎꯔꯒꯗꯤ ꯅꯣꯏꯒꯤ ꯀꯨꯀꯤ ꯅꯨꯄꯤꯁꯤꯡꯗꯣ, ꯃꯁꯛ ꯐꯖ ꯐꯖꯕ, ꯈꯔ ꯈꯔ ꯐꯖ ꯐꯖꯕꯁꯤꯡꯗꯣ, ꯑꯩꯈꯣꯏꯗ ꯄꯤꯔꯛꯑꯣ, ꯁꯤꯟꯅꯊꯣꯔꯛꯑꯣ꯫ ꯌꯣꯟꯊꯣꯛꯄꯤꯈ꯭ꯔꯒꯦ꯫ ꯍꯌꯦꯡ ꯅꯣꯏ ꯀꯣ, ꯅꯨꯡꯉꯥꯏꯅꯤ꯫ ꯀꯣ, ꯅꯣꯏ ꯅꯨꯡꯉꯥꯏꯅꯤ꯫ ꯑꯗꯨꯅ ꯃꯣꯏ ꯀꯨꯀꯤ ꯅꯨꯄꯥꯁꯤꯡꯁꯦ, ꯑꯩꯈꯣꯏꯒꯤ ꯃꯣꯏ ꯀꯨꯀꯤ ꯅꯨꯄꯤꯁꯤꯡꯁꯦ ꯑꯥꯗ ꯄꯤꯊꯣꯛꯑꯒ ꯍꯔꯥꯎꯖꯔꯤ ꯍꯧꯖꯤꯛꯐꯥꯎꯗꯤ꯫ ꯃꯣꯏ ꯁꯨꯃꯥꯏꯅ ꯇꯧꯋꯦ ꯍꯥꯏꯔꯤꯅꯦꯍꯦ, ꯑꯩꯅ ꯍꯥꯏꯐꯦꯠ ꯇꯥꯕꯗ꯫ ꯑꯩꯈꯣꯏꯒꯤ ꯃꯣꯏ ꯀꯨꯀꯤ ꯃꯆꯥꯁꯤꯡꯁꯦ ꯉꯥ ꯀꯧꯇꯥ ꯆꯥ ꯐꯪꯗꯦ ꯍꯥꯏꯌꯦ꯫ ꯑꯗꯣ ꯑꯩꯈꯣꯏꯒꯤ ꯃꯣꯏꯒꯤ ARꯒꯤ ꯍꯥꯃꯦꯡ ꯊꯣꯡꯕ ꯀꯧꯇꯥꯒ ꯂꯩ ꯃꯥꯜꯂꯦ꯫ ꯑꯗꯨ ꯀꯧꯇꯥ ꯑꯃꯒ ꯀꯨꯀꯤ ꯅꯨꯄꯤ ꯑꯍꯨꯝ ꯑꯍꯨꯝꯒ ꯑꯣꯟꯅꯩ ꯍꯥꯏꯕ ꯀꯩꯅꯣꯝ ꯍꯥꯏꯌꯦ꯫ ꯆꯨꯝꯕ꯭ꯔꯅꯦ? ꯈꯣꯂꯤꯟ ꯈꯣꯡꯁꯥꯏ, ꯅꯣꯏꯒꯤ ꯀꯨꯀꯤ ꯅꯨꯄꯤꯁꯤꯡꯁꯦ ꯉꯥ ꯀꯧꯇꯥ ꯑꯃꯒ ꯅꯣꯏ ꯀꯨꯀꯤ ꯅꯨꯄꯤ ꯑꯍꯨꯝ ꯑꯍꯨꯝꯒ ꯑꯣꯟꯅꯩ ꯍꯥꯏꯌꯦ, ꯅꯣꯏ ARꯒ꯫ ꯑꯣꯟꯅꯔꯝꯗꯧ ꯃꯥꯜꯂꯦꯀꯣ꯫ ꯃꯤꯗꯤ ꯌꯥꯗꯦꯀꯣ, ꯉꯥ ꯀꯧꯇꯥ ꯑꯃꯒ ꯅꯣꯏ ꯀꯨꯀꯤ ꯅꯨꯄꯤ ꯑꯍꯨꯝ ꯑꯍꯨꯝꯒ ꯑꯣꯟꯅ ꯊꯣꯛꯑꯦ ꯍꯥꯏꯌꯦ꯫ ꯃꯣꯏ ꯉꯥ ꯀꯧꯇꯥ ꯆꯥꯕ ꯐꯪꯅꯗꯕꯩꯁꯨ ꯐꯨꯅꯩ ꯍꯥꯏꯔꯤꯌꯦ꯫ ꯑꯩꯅ ꯅꯨꯄꯤ ꯑꯍꯨꯝ ꯄꯤꯔꯒ ꯑꯩꯉꯣꯟꯗ ꯉꯥ ꯀꯧꯇꯥ ꯑꯃꯇꯪ ꯄꯤꯔꯛꯄ, ꯑꯩꯅ ꯄꯨꯔꯛꯄꯅꯦ, ꯑꯩꯅ ꯆꯥꯒꯅꯤ, ꯑꯩꯅ ꯆꯥꯒꯅꯤ ꯈꯟꯅꯩ ꯍꯥꯏ꯫ ꯕꯦꯔꯥꯅꯤꯀꯣ, ꯅꯣꯏ ꯀꯨꯀꯤ ꯃꯆꯥꯉꯩꯁꯦ ꯕꯦꯔꯥꯅꯤ꯫ ꯖꯦꯁꯤꯀꯥꯗꯣ ꯀꯌꯥ ꯂꯩꯌꯨꯒꯦ? ꯀꯨꯀꯤ ꯅꯨꯄꯤ ꯆꯨꯕꯤ ꯃꯋꯥ ꯂꯩꯇꯦ, ꯃꯤꯅꯝꯕꯤ꯫ ꯑꯗꯒꯤ ꯃꯌꯥꯡ ꯃꯆꯥ ꯅꯣꯏ ꯃꯩꯇꯩ ꯃꯆꯨꯕꯤꯗꯒꯤ ꯄꯣꯛꯄ ꯅꯠꯇ꯭ꯔꯣ? ꯅꯠꯇ꯭ꯔꯒ ꯁꯟꯒꯤ ꯗꯨꯗ ꯄꯣꯛꯄ꯭ꯔꯥ ꯍꯥꯏꯔꯣ? ꯀꯩꯅꯣꯅꯦ, ꯈꯣꯡꯁꯥꯏ꯫ ꯑꯩꯈꯣꯏꯗꯤ ꯑꯗꯨꯝꯕ ꯃꯌꯥꯡ ꯃꯆꯥꯒꯤ ꯑꯝꯇ ꯌꯥꯎꯗꯦ꯫ ꯅꯣꯏꯗꯤ ꯃꯌꯥꯡ ꯃꯆꯥꯒꯤ ꯃꯆꯥ ꯌꯥꯝ ꯄꯣꯛꯑꯦ ꯍꯥꯏꯕ ꯀꯩꯅꯣꯝ ꯍꯥꯏ꯫ ꯅꯣꯏ ꯀꯨꯀꯤ ꯅꯨꯄꯤꯉꯩꯗꯣ ꯉꯥ ꯀꯧꯇꯥ ꯑꯅꯤ ꯑꯍꯨꯝꯒꯁꯨ ꯑꯣꯟꯅꯩ ꯍꯥꯏꯕ ꯀꯩꯅꯣꯝ ꯍꯥꯏꯌꯦ꯫ ꯃꯔꯝꯗꯤ ꯃꯥꯗꯤ ꯅꯨꯄꯥ ꯃꯁꯛ ꯐꯖꯕ ꯎꯕ ꯌꯥꯗꯕꯅꯤꯅ꯫ ꯃꯥꯅꯦ, ꯃꯣꯏꯗꯤ ꯂꯣꯛꯗ꯭ꯔꯥꯎꯕꯤꯅꯤꯅꯀꯣ꯫ ꯑꯗꯒꯤꯗꯤ ꯑꯃꯗꯨ ꯁꯝꯃꯛꯑꯦ꯫ ꯑꯩ ꯃꯥ ꯀꯦꯛ ꯍꯥꯏ, ꯉꯥꯔꯤ ꯆꯥꯕ ꯅꯣꯏꯗꯤ ꯀꯨꯏꯔꯔꯣꯏ, ꯎꯄꯥꯏ ꯂꯩꯇꯦ꯫ ꯄꯉꯥꯡ ꯉꯥꯡꯒꯅꯨ, ꯁꯛꯊꯨ ꯆꯥ꯫ ꯑꯩꯈꯣꯏ ꯉꯥꯔꯤ ꯆꯥꯕ ꯉꯥꯔꯤꯗꯣ ꯅꯣꯏꯅ ꯃꯅꯤꯄꯨꯔꯗ ꯆꯪꯉꯛꯄꯗꯒꯤ ꯅꯣꯏꯅ ꯉꯥꯔꯤꯗꯣ ꯆꯥꯕ, ꯅꯊꯤꯕꯣꯡꯗꯣ ꯆꯥꯕ ꯐꯪꯗꯗꯅ, ꯉꯥꯔꯤꯗꯨꯕꯨ, ꯏꯁ, ꯉꯥꯔꯤꯗꯨꯕꯨ ꯍꯤꯡꯅꯕꯨ ꯆꯥꯏ ꯍꯥꯏꯌꯦ ꯃꯣꯏ ꯉꯥꯊꯨꯗꯣ꯫ ꯉꯥꯊꯨꯒ ꯊꯣꯟꯖꯜꯂꯦ, ꯑꯗꯨꯒ ꯉꯥꯔꯤꯗꯨꯕꯨ ꯉꯥꯊꯨꯒ ꯊꯣꯟꯖꯜꯂꯦ, ꯑꯗꯨꯒ ꯃꯣꯏ ꯀꯨꯀꯤꯅꯒ ꯆꯥꯕꯗꯣ, ꯃꯤꯅꯥꯏ ꯀꯨꯀꯤ, ꯅꯣꯏ ꯀꯨꯀꯤ ꯅꯨꯄꯤꯁꯤꯡꯗꯨꯕꯨ, ꯍꯦ, ꯅꯪ ꯉꯥꯔꯤ ꯆꯥ ꯐꯪꯗꯦ ꯍꯥꯏꯕ ꯀꯩꯅꯣꯝ ꯍꯥꯏ꯫ ꯉꯥꯔꯤ ꯄꯦꯀꯦꯠꯇꯣ ꯑꯅꯤ ꯑꯍꯨꯝ ꯄꯤꯕꯤꯒꯦ, ꯅꯣꯏ ꯀꯨꯀꯤ ꯑꯃꯇꯪ ꯄꯤꯔꯛꯑꯣ꯫ ꯀꯨꯀꯤ ꯅꯨꯄꯤꯗꯣ ꯅꯣꯏ ꯑꯦ.ꯑꯥꯔꯗ ꯍꯣꯡꯃꯟꯈ꯭ꯔꯦ, ꯅꯣꯏꯅ ꯑꯣꯟꯅꯔꯤꯗꯣ꯫ ꯉꯥ ꯀꯧꯇꯥ ꯂꯨꯄꯥ 25, 15 ꯄꯤꯕ, 50 ꯄꯤꯕꯗꯨꯒ ꯃꯣꯏ ꯀꯨꯀꯤ ꯅꯨꯄꯤ ꯑꯍꯨꯝꯒ ꯑꯣꯟꯅꯩ꯫ ꯕꯦꯔꯥꯅꯤꯀꯣ, ꯃꯣꯏ ꯏꯀꯥꯏ ꯈꯪꯗꯕ ꯖꯥꯠꯅꯦ꯫ ꯑꯗꯩ ꯂꯩꯁꯤ ꯃꯣꯏꯔꯥꯡꯊꯦꯝ, "ꯆꯥꯛ ꯆꯥꯔꯕ꯭ꯔꯣ ꯏꯕꯨꯡ?" "ꯆꯥꯔꯦ, ꯆꯥꯔꯦ, ꯆꯥꯛ ꯆꯥꯊꯣꯛꯑꯦ꯫" ꯁꯤꯗꯤ ꯀꯨꯀꯤ ꯃꯆꯥꯁꯤꯡꯁꯦ ꯑꯩꯅ ꯁꯨꯝ ꯄꯥꯎ ꯇꯥꯕꯗ, ꯀꯨꯀꯤ ꯅꯨꯄꯤꯁꯤꯡꯁꯦ ꯃꯣꯏ ꯀꯨꯀꯤ ꯅꯨꯄꯥꯉꯩꯁꯦ ꯌꯦꯡꯉꯨ, ꯀꯌꯥꯝ ꯁꯤꯡꯒꯦꯗꯣ ꯌꯦꯡꯉꯣꯕ꯫ ꯃꯣꯏ ꯑꯦ.ꯑꯥꯔ ꯀꯦꯝꯗꯒꯤ ꯉꯥ ꯀꯧꯇꯥ ꯑꯃꯒ ꯃꯣꯏ ꯀꯨꯀꯤ ꯅꯨꯄꯤ ꯑꯅꯤ ꯑꯍꯨꯝꯒ ꯑꯣꯟꯅꯩ ꯍꯥꯏꯔꯤ꯫ ꯑꯦ.ꯑꯥꯔꯒꯤ ꯁꯦꯄꯔꯦꯠ ꯆꯥꯗꯧ ꯁꯔꯨꯛꯄꯨꯗꯤ ꯉꯥꯔꯤ ꯆꯥꯕꯅ ꯐꯩꯗ꯫ ꯑꯗꯨꯕꯨꯗꯤ ꯐꯕꯅꯤ, ꯕ꯭ꯔꯗꯔ꯫ ꯑꯗꯒꯤ ꯉꯥꯔꯤꯗ ꯌꯦꯜꯂꯣ ꯀꯥꯕ ꯀꯥꯕ ꯌꯥꯝ ꯂꯩꯕꯅꯤ꯫ ꯑꯁ, ꯃꯣꯏ ꯁꯤꯗꯨ ꯀꯨꯏꯗ꯭ꯔꯕꯅꯤ ꯉꯥꯔꯤ, ꯃꯣꯏ ꯃꯊꯣꯡ ꯃꯔꯥꯡ ꯈꯪꯗꯅ ꯃꯣꯏꯕꯨꯀꯣ, ꯃꯊꯤꯕꯣꯡꯁꯦ ꯄꯂꯥꯎꯗ ꯂꯥꯎꯕꯅꯤꯅꯀꯣ, ꯃꯣꯏꯁꯦ ꯀꯃꯥꯏꯅ ꯇꯧꯕꯅꯣ ꯈꯪꯗꯦꯗ꯫ ꯑꯗꯣ ꯍꯟꯗꯛꯇꯤ ꯉꯥ ꯀꯧꯇꯥꯒꯕꯨ ꯑꯣꯟꯅꯩ ꯍꯥꯏꯌꯦ ꯃꯣꯏ ꯀꯨꯀꯤ ꯅꯨꯄꯤꯁꯤꯡꯁꯤ꯫ ꯀꯃꯥꯏꯅ ꯇꯧꯕꯖꯥꯠꯅꯣꯗꯤ꯫ ꯑꯗꯨꯗꯤ ꯇꯥꯛꯄꯗꯤ ꯉꯥ ꯀꯧꯇꯥ ꯑꯃꯒ ꯃꯣꯏ ꯀꯨꯀꯤ ꯅꯨꯄꯤ ꯑꯍꯨꯝ ꯑꯍꯨꯝꯒ ꯀꯩꯅꯣ ꯑꯣꯟꯅꯔꯗꯤ, ꯑꯗꯨꯗꯤ ꯃꯣꯏ ꯀꯨꯀꯤ ꯅꯨꯄꯤꯁꯦ ꯀꯌꯥꯝ ꯇꯥꯡꯗꯣꯏꯅꯣ ꯅꯠꯇ꯭ꯔꯥ? ꯍꯣꯡꯕꯗ ꯂꯣꯏꯔꯦ ꯅꯠꯇ꯭ꯔꯥ? ꯍꯣꯡꯕꯗ ꯂꯣꯏꯔꯦ꯫ ꯑꯗꯨ ꯑꯣꯏꯇꯥꯔꯗꯤ ꯃꯣꯏ ꯉꯥ ꯀꯧꯇꯥꯗꯤ ꯍꯦꯟꯅ ꯍꯥꯎꯔꯤꯅꯤ ꯑꯩꯈꯣꯏ ꯉꯥꯔꯤꯗꯨꯕꯨ꯫ ꯉꯥ ꯀꯧꯇꯥꯗꯨꯒ ꯑꯣꯟꯅꯗꯣꯏ ꯁꯔꯨꯛꯇꯤ ꯑꯩꯈꯣꯏ ꯉꯥꯔꯤꯒ, ꯉꯥꯔꯤ ꯄꯦꯀꯦꯠ ꯑꯃꯒ ꯄꯤꯔꯗꯤ, ꯏꯃꯥ, ꯉꯥꯔꯤ ꯄꯦꯀꯦꯠꯅ ꯍꯦꯟꯅ ꯃꯃꯜ ꯌꯥꯝꯃꯦ ꯅꯠꯇ꯭ꯔꯥ? ꯑꯩꯈꯣꯏ ꯁꯉꯥꯏ ꯉꯥꯔꯤ ꯄꯦꯀꯦꯠꯀꯗꯣ ꯀꯌꯥꯝ ꯇꯥꯡꯉꯤ ꯃꯣꯏ ꯈꯪꯄꯣꯠꯇꯦ ꯅꯠꯇ꯭ꯔꯥ? ꯑꯗꯩꯗꯤ ꯃꯣꯏꯅ ꯆꯥꯗꯕ ꯁꯥꯔꯤꯗꯣ ꯍꯨꯔꯥꯜꯂꯒ ꯆꯥꯕꯅꯤ꯫ ꯍꯨꯔꯥꯟꯕ ꯁꯥꯁꯤꯡꯗꯣ ꯆꯥꯕꯗꯤ ꯅꯣꯏ ꯀꯨꯀꯤ ꯅꯨꯄꯤꯉꯩꯁꯦ, ꯅꯣꯏ ꯀꯨꯀꯤ ꯃꯆꯥꯉꯩꯁꯤꯅꯀꯣ ꯉꯥꯔꯤꯁꯦ ꯆꯥꯗ ꯆꯥ ꯍꯨꯔꯥꯟ ꯍꯨꯔꯥꯟ ꯆꯥꯕꯗꯣ, ꯃꯤꯅꯥꯏ ꯃꯆꯥ ꯀꯣ, ꯃꯩꯇꯩꯅ ꯅꯝꯕ ꯉꯥꯔꯤꯗꯣ ꯑꯗꯨꯃꯥꯏꯅ ꯅꯝꯕ ꯀꯥꯟꯗ ꯃꯣꯏꯗꯤ ꯍꯥꯎꯇꯗꯅꯀꯣ, ꯃꯊꯤꯕꯣꯡꯗꯣ ꯆꯥ ꯐꯪꯗꯗꯅ ꯄꯪꯅꯝꯗꯒ ꯅꯝꯃ ꯆꯥꯕꯗ ꯁꯤꯗꯣꯏ ꯇꯧꯔꯨꯕꯗꯣ꯫ ꯍꯟꯗꯛ ꯏꯕꯨ ꯏꯀꯥꯏꯌꯦ ꯍꯦ, ꯀꯨꯀꯤ ꯉꯥꯔꯤ ꯍꯨꯔꯥꯜꯂ ꯆꯥꯕ, ꯉꯥꯔꯤꯁꯨ ꯍꯨꯔꯥꯜꯂ ꯅꯝꯃ ꯆꯥꯕꯗꯣ ꯅꯣꯠ ꯇꯧꯔꯨꯕꯗꯣ꯫ ꯅꯣꯏꯅ ꯍꯨꯔꯥꯟꯕꯁꯤ ꯂꯤꯕꯀꯣ꯫ ꯑꯗꯩ ꯄꯣꯄꯤ ꯆꯥꯗꯧ ꯁꯔꯨꯛꯄꯨꯗꯤ ꯉꯥꯔꯤ ꯆꯥꯖꯔꯒꯦ ꯀꯨꯀꯤ ꯔꯤꯐ꯭ꯌꯨꯖꯤ꯫ ꯑꯗꯨꯅꯦ ꯃꯣꯏ ꯆꯥ ꯐꯪꯗꯦ꯫ ꯑꯗꯨ ꯀꯃꯥꯏꯅ ꯇꯧꯒꯦꯗ, ꯑꯩꯈꯣꯏꯅ ꯊꯕꯛ ꯁꯨꯕ ꯆꯠꯄ ꯀꯥꯟꯗ, ꯀꯨꯀꯤꯒꯤ ꯂꯝꯗ ꯊꯕꯛ ꯁꯨꯕ ꯆꯠꯄ ꯀꯥꯟꯗ, ꯀꯨꯀꯤꯅ ꯂꯩꯕ ꯖꯒꯥꯗ ꯊꯕꯛ ꯁꯨꯕ ꯆꯠꯂꯦꯕꯀꯣ꯫ ꯉꯥꯔꯤꯗꯨ ꯍꯨꯔꯥꯜꯂ ꯆꯥꯏ ꯂꯣꯏꯔꯦ꯫ ꯑꯗꯩ ꯃꯣꯏ ꯉꯥꯔꯤꯅꯤ ꯄꯦꯀꯦꯠꯀꯗ ꯁꯤ ꯌꯥꯝ ꯍꯥꯎꯗꯣꯏꯅꯤ, ꯑꯗꯨꯒꯗꯤ ꯂꯣꯏꯔꯦ꯫ ꯉꯥꯔꯤꯗꯨꯅ ꯐꯨꯃꯥꯏ, ꯐꯔꯥꯡ ꯐꯔꯥꯡ ꯂꯥꯎꯕ ꯉꯥꯔꯤ, ꯈꯨꯅꯥꯎ ꯈꯨꯅꯥꯎ ꯃꯨꯛꯇꯪ ꯆꯥꯎꯕ ꯉꯥ ꯃꯃꯩ ꯃꯇꯠ ꯃꯇꯠ ꯑꯗꯨꯝꯕꯗꯨꯅ ꯅꯝꯕ ꯉꯥꯔꯤꯗꯣ ꯃꯣꯏ ꯀꯨꯀꯤꯒꯤꯅꯦꯌꯦ꯫ ꯑꯗꯨꯁꯨ ꯀꯗꯥꯏꯗꯒꯤ ꯂꯧꯒꯦ ꯍꯥꯏ ꯀꯥꯟꯗ, ꯕꯖꯥꯔꯒꯤ ꯄꯣꯠꯐꯝ ꯐꯝꯕꯗꯒꯤ ꯑꯩꯈꯣꯏꯒꯤ ꯉꯥꯔꯤ ꯑꯍꯣꯡꯕ, ꯂꯨꯄꯥ 10ꯒꯤ ꯁꯨꯛ ꯌꯥꯝ ꯌꯥꯝꯅ ꯇꯧꯕꯗꯣ, ꯑꯗꯨꯝꯕꯗꯣ ꯄꯦꯀꯦꯠꯀ ꯍꯥꯜꯂꯒ ꯃꯣꯏ ꯏꯁ ꯉꯥꯔꯤ ꯆꯥꯏ꯫ ꯂꯣꯏꯔꯦ, ꯂꯣꯏꯔꯦ꯫ ꯕꯦꯔꯥꯅꯤ꯫ ꯑꯗꯒꯤ ꯃꯣꯏꯗꯤ ꯑꯩꯈꯣꯏ ꯃꯩꯇꯩꯅꯒ ꯍꯦꯟꯇꯥꯛꯀ ꯁꯨꯔꯒ ꯆꯥꯕ ꯑꯍꯥꯎꯕꯗꯣ, ꯑꯗꯨꯝꯕꯗꯣ ꯃꯣꯏꯗꯤ ꯍꯦꯟꯇꯥꯛꯀ ꯁꯨꯕꯗꯣ ꯈꯪꯖꯗꯕꯅꯤꯅ, ꯍꯪꯉꯣꯏꯒꯨꯝꯕ, ꯇꯤꯟꯊ꯭ꯔꯣꯛꯀꯨꯝꯕ, ꯃꯊꯣꯡ ꯃꯔꯥꯡ ꯈꯪꯗꯕ ꯈꯔ ꯁꯨꯔ ꯑꯗꯨꯝ ꯆꯥꯏ꯫ ꯑꯣꯛ ꯃꯊꯤ ꯑꯀꯪꯕꯗꯨꯕꯨ ꯁꯨꯔ ꯆꯥꯏ ꯍꯥꯏꯕ ꯀꯩꯅꯣꯝ ꯍꯥꯏ ꯃꯣꯏ ꯀꯨꯀꯤꯗꯤ꯫ ꯍꯦꯟꯇꯥꯛꯇꯣ ꯃꯣꯏꯗꯤ ꯑꯁ ꯇꯨꯀꯠ ꯇꯨꯀꯠꯆꯩꯗ ꯀꯨꯀꯤꯅꯦꯅ꯫ ꯀꯨꯀꯤꯁꯤꯕꯨ ꯃꯤ ꯑꯣꯏꯔꯤꯖꯥꯠꯂ ꯈꯪꯗꯦꯗ꯫ ꯀꯨꯀꯤ ꯃꯥꯡꯈ꯭ꯔꯦ, ꯀꯨꯀꯤ ꯃꯥꯡꯈ꯭ꯔꯦ, ꯀꯨꯀꯤ ꯃꯥꯡꯕ ꯍꯧꯈ꯭ꯔꯦ꯫ ꯀꯨꯀꯤꯁꯤꯡꯁꯤꯀꯣ ꯆꯪꯉꯝ ꯆꯪꯉꯝꯃ ꯃꯥꯡꯈꯤꯅꯦꯕꯀꯣ꯫ ꯀꯨꯀꯤ ꯅꯣꯏꯕꯨ ꯀꯃꯥꯏꯅ ꯇꯧꯁꯤꯒꯦ ꯅꯣꯏꯕꯨ? ꯑꯣ, ꯑꯣꯟꯊꯣꯛꯄꯅꯤꯗꯀꯣ꯫ ꯅꯣꯏ ꯅꯇꯨ ꯅꯆꯥꯁꯤꯡꯁꯨ, ꯅꯆꯟ ꯅꯆꯦꯁꯤꯡꯁꯨ ꯒꯦꯝꯗ ꯉꯥ ꯀꯧꯇꯥ ꯑꯃꯒ ꯀꯨꯀꯤ ꯅꯨꯄꯤ ꯑꯅꯤ ꯑꯍꯨꯝꯒ ꯑꯣꯟꯅꯩꯌꯦ꯫ ꯈꯜꯂꯨꯕꯅ ꯑꯃ, ꯇꯧꯔꯝꯕꯅ ꯑꯃ꯫ ꯂꯣꯏꯔꯦ, ꯂꯣꯏꯔꯦ, ꯂꯣꯏꯔꯦ꯫ ꯈꯩꯅꯤ ꯀꯧꯇꯥꯒꯗꯣ ꯑꯣꯟꯅꯔꯝꯗꯧ ꯃꯥꯜꯂꯦ ꯃꯣꯏ ꯀꯨꯀꯤ ꯅꯨꯄꯤꯁꯦ꯫ ꯑꯁ, ꯈꯩꯅꯤꯒꯗꯤ ꯀꯧꯇꯥꯒ ꯑꯣꯟꯅꯔꯝꯃꯣꯏ꯫ ꯈꯩꯅꯤ ꯄꯦꯛ ꯑꯃꯒ ꯃꯣꯏ ꯀꯨꯀꯤ ꯅꯨꯄꯤ ꯑꯃꯃꯝꯒ ꯑꯣꯟꯅꯔꯝꯒꯅꯤ꯫ ꯍꯥꯏꯗꯤ ꯈꯩꯅꯤ ꯄꯦꯛ ꯑꯃꯅ ꯃꯃꯜ ꯌꯥꯝꯃꯦꯕꯀꯣ꯫ ꯃꯣꯏꯒꯤ, ꯑꯩꯈꯣꯏꯒꯤ ꯃꯣꯏ ARꯒꯤ ꯕꯤꯍꯥꯔ ꯇꯥꯗ꯭ꯔꯤꯉꯩꯗꯒ ꯈꯩꯅꯤ ꯁꯨꯃꯥꯏꯅ ꯅꯩꯔꯒ ꯎꯝꯕꯗꯣ, ꯑꯗꯨꯗꯨꯒ ꯑꯗꯨ ꯄꯦꯛ ꯑꯃꯒ ꯃꯣꯏ ꯀꯨꯀꯤ ꯅꯨꯄꯤꯁꯤꯡꯒ ꯑꯣꯟꯅꯔꯝꯒꯅꯤ꯫ ꯀꯨꯀꯤꯁꯤꯡꯁꯦ ꯃꯩꯇꯩꯗ ꯈꯠꯅꯕꯗꯤ ꯐꯖꯅ ꯍꯧꯕꯅꯦ꯫ ꯃꯣꯏ ꯁꯨꯝ ꯍꯦꯟꯖꯜꯂꯛꯑꯗꯤ ꯀꯣꯐꯤꯟ ꯆꯟꯗꯣꯏꯅꯤ ꯃꯣꯏꯁꯦ, ꯆꯟꯗꯣꯏꯅꯦ, ꯃꯣꯏ ꯆꯟꯗꯣꯏꯅꯦ꯫ ꯑꯗꯒꯤ ꯄꯣꯄꯤ ꯊꯥꯔꯒ ꯊꯥꯔꯒ ꯁꯦꯟꯗꯣ ꯌꯦꯟꯅꯔꯦ꯫ ꯃꯣꯏ ꯆꯠꯄꯤꯔꯦꯀꯣ ꯍꯨꯏ ꯁꯥ꯫ ꯑꯗꯨ ꯆꯠꯇꯣꯏꯅꯦ ꯃꯣꯏꯁꯦ꯫ ꯑꯗꯩꯗꯤ ꯑꯃꯁꯨ ꯑꯃꯨꯛ ꯆꯪꯁꯦ꯫ ꯀꯔꯤ, Welcome to Kukiland, Nagaland, bye bye. ꯀꯔꯤ, ꯅꯥꯒꯥꯂꯦꯟꯒ ꯑꯃ ꯇꯞꯁꯜꯂꯦꯕ, ꯅꯃꯥꯏꯗꯨ ꯏꯀꯥꯏꯔꯣ? ꯅꯥꯒꯥꯂꯦꯟꯗꯁꯨ ꯅꯣꯏ ꯆꯪ ꯌꯥꯗꯕꯗꯣ, ꯀꯨꯀꯤ ꯊꯤꯕꯥꯏ ꯀꯣꯟꯖꯥ, ꯅꯣꯏꯁꯦ ꯂꯝꯁꯤ ꯁꯤꯗꯣꯔꯕꯗꯣ, ꯍꯥ? ꯅꯣꯏꯁꯦ ꯅꯥꯒꯥꯂꯦꯟꯗꯒꯤꯁꯨ ꯂꯣꯏ ꯍꯥꯠꯇꯣꯔꯛꯀꯗ꯭ꯔꯕꯗꯣ, ꯅꯥꯒꯥꯈꯩꯅꯁꯨ ꯂꯣꯏ ꯍꯥꯠꯇꯣꯔꯕꯗꯣ, ꯅꯥꯒꯥꯈꯩꯅꯁꯨ ꯌꯥꯗ꯭ꯔꯕꯗꯣ ꯅꯣꯏꯕꯣ? ꯑꯁ, ꯀꯩꯅꯣ, ꯂꯚ ꯇꯨ ꯑꯣꯜ ꯀꯨꯀꯤ꯫ ꯏꯁ, ꯃꯩꯃ, ꯀꯔꯝꯕ ꯀꯩꯅꯣꯅꯣ? ꯍꯥ, ꯑꯩꯈꯣꯏ ꯉꯥꯔꯤꯗꯣ ꯃꯣꯏꯅ ꯃꯃꯤꯡ ꯑꯣꯟꯊꯣꯛ ꯊꯣꯟꯖꯤꯟꯕꯗꯣ ꯅꯣꯛꯄꯨ ꯅꯣꯛꯆꯅꯤꯡꯉꯤ꯫ ꯀꯨꯀꯤ ꯍꯨꯔꯥꯟꯕ ꯁꯥ꯫ ꯑꯗꯨꯅꯦ, ꯃꯣꯏ ꯍꯨꯔꯥꯜꯂ ꯊꯣꯟꯕꯅꯤꯅꯅꯦꯀꯣ꯫ ꯑꯗꯩꯗ ꯃꯥ ꯍꯥꯏꯁꯦ, ARꯅ ꯅꯣꯏ ꯔꯤꯐ꯭ꯌꯨꯖꯤ ꯃꯌꯥꯝ ꯆꯥꯏꯔꯕ ꯅꯠꯇ꯭ꯔꯣ? AT ꯈꯣꯏꯅ ꯑꯩꯈꯣꯏ ꯇꯧꯍꯜꯂꯣ ꯑꯣꯏꯅ ꯅꯤꯔꯦꯕꯗꯣ ꯀꯔꯤꯅꯣ ꯍꯥꯏꯁꯤꯕꯣ? ꯀꯔꯤꯅꯣ ꯍꯥꯏꯁꯤꯕꯣ? ꯅꯣꯏ ARꯉꯩꯅ ꯅꯣꯏ ꯀꯜꯂ ꯊꯝꯕꯗꯣ, AT ꯂꯥꯛꯑ ꯂꯥꯛꯑꯀꯥꯟꯗ ꯅꯊꯨꯟ ꯊꯥꯡꯒꯠ ꯊꯥꯡꯒꯠ ꯆꯦꯟꯕꯗꯣ, ꯅꯌꯨꯝ ꯅꯀꯩꯒ ꯃꯩ ꯑꯣꯏ ꯊꯥꯗꯣꯛꯄꯗꯣ, ꯍꯥ? ꯀꯨꯀꯤ, ꯁꯤ AR ꯀꯤꯗꯕ ꯁꯥꯏ꯫ ARꯗꯨ ꯅꯣꯏ ꯅꯆꯟ ꯅꯆꯦ ꯑꯗꯨꯒ ꯉꯥ ꯀꯧꯇꯥ ꯑꯍꯨꯝ ꯑꯍꯨꯝꯒ ꯑꯣꯟꯅꯩ ꯍꯥꯏꯕ ꯀꯩꯅꯣ꯫ ꯉꯥ ꯀꯧꯇꯥ ꯑꯃꯃꯝꯒ ꯄꯤꯔꯛꯑꯦ ꯍꯥꯏ, ꯉꯥ ꯀꯧꯇꯥ ꯑꯍꯨꯝ ꯑꯃꯗ꯫ ꯑꯗꯨ ꯑꯣꯏꯇꯥꯔꯗꯤ ꯀꯨꯀꯤ ꯅꯨꯄꯤꯁꯦ ꯃꯥꯄꯟ ꯃꯥꯄꯟꯅꯤ ꯃꯣꯏꯅ ꯂꯧꯔꯤꯁꯦ꯫ ꯏꯁ, ꯍꯣꯡꯕ ꯂꯥꯛꯃꯟꯈ꯭ꯔꯦꯍꯦ꯫ ꯂꯤꯁꯤ ꯃꯣꯏꯔꯥꯡꯊꯦꯝꯀꯣ꯫ ARD ꯃꯣꯏ ꯃꯕꯥꯏꯅꯦ꯫ ꯑꯆꯨꯝꯕꯩ ꯃꯣꯏ ꯃꯕꯥꯏꯅꯦ꯫ ꯑꯗꯨ ꯃꯣꯏ ꯃꯕꯥꯏꯅ ꯉꯥꯛꯄꯩꯅꯦ ꯃꯣꯏꯁꯦ꯫ ꯃꯤꯗꯤ ꯌꯥꯗꯦꯀꯣ꯫ ARꯒ ꯉꯥꯛꯏꯀꯣ ꯃꯕꯥꯏ ꯍꯣꯏꯅ꯫ ꯃꯕꯥꯏ ꯍꯣꯏꯅ ꯉꯥ ꯀꯧꯇꯥ ꯑꯃꯃꯝꯒ ꯃꯣꯏ ꯃꯆꯦ ꯃꯆꯟꯁꯤꯡꯗꯣ, ꯃꯆꯦꯁꯤꯡꯗꯣ ꯑꯍꯨꯝ ꯑꯍꯨꯝꯒ ꯑꯣꯟꯅꯩ ꯍꯥꯏꯔꯤ꯫ ꯖꯥꯠ ꯖꯥꯠꯅꯤꯍꯦ꯫ ꯀꯣ, ꯈꯜꯂꯨꯕꯗ ꯅꯣꯛꯄꯨ ꯅꯣꯛꯆꯅꯤꯡꯉꯤꯍꯦ꯫ ꯀꯣ, ꯑꯗꯨꯛ ꯃꯇꯤꯛ ꯍꯣꯡꯉꯦꯕ ꯅꯣꯏ ꯀꯨꯀꯤꯁꯦ꯫ ꯍꯣꯡꯉꯣ, ꯍꯣꯡꯉꯣ, ꯍꯣꯡꯉꯣ꯫ ꯁꯤꯔꯝꯗꯥꯏꯅꯤꯅ ꯈꯔ ꯍꯣꯡꯕꯖꯥꯠꯅꯤ ꯃꯣꯏꯁꯦ, ꯃꯨꯠꯂꯝꯗꯥꯏꯅꯤꯅ ꯈꯔ ꯍꯣꯡꯕ ꯍꯥꯏꯇꯥꯔꯦ꯫ ꯀꯥꯏꯗꯩ ꯇꯥꯡ ꯂꯩꯔꯗꯤ ARꯅꯁꯨ ꯂꯧꯕꯤꯔꯔꯣꯏ꯫ ARꯅꯁꯨ ꯂꯧꯕꯤꯔꯔꯣꯏ꯫ ꯀꯅꯥꯅ ꯂꯧꯗꯣꯔꯤꯕ? ꯃꯩꯇꯩ ꯑꯩꯈꯣꯏ ꯊꯦꯡꯅꯔꯦ, ꯍꯥꯠꯂꯅꯤ꯫ ꯎꯕꯒ ꯍꯥꯠꯂꯅꯤ ꯅꯣꯏꯗꯤ꯫ ꯍꯥ? ꯆꯦꯜꯂꯦ ꯁꯤꯔꯅꯤ, ꯆꯦꯟꯗ꯭ꯔꯦ ꯁꯤꯔꯅꯤ꯫ ꯑꯗꯨ ꯁꯔꯨꯛꯇꯤꯅ ꯅꯨꯡꯁꯨ ꯅꯨꯡꯉꯥꯏꯕ ꯃꯆꯟꯁꯤꯡꯁꯨ ARꯗ ꯀꯠꯁꯜꯂꯕꯅꯤꯅ ꯃꯣꯏꯁꯨ ꯈꯤꯇꯪ ꯀꯟꯕꯤꯔꯛꯀꯗ꯭ꯔꯥ ꯃꯕꯥꯏ ꯍꯣꯏꯅ꯫ ꯍꯌꯦꯡ ꯈꯔ ꯂꯩꯔꯒꯗ ꯉꯥꯏꯔꯦꯗ, ꯅꯣꯏ ꯅꯕꯥꯏ ꯍꯣꯏꯅꯁꯨ ꯅꯣꯏꯁꯦ ꯄꯥꯝꯃꯛꯑꯔꯣꯏꯗ, ꯄꯥꯝꯃꯛꯑꯔꯣꯏꯕꯀꯣ꯫ ꯁ꯭ꯇꯦꯞ ꯐꯥꯗꯔ, ꯁ꯭ꯇꯦꯞ ꯒ꯭ꯔꯥꯟꯐꯥꯗꯔ ꯑꯣꯏꯕꯅꯦ ꯀꯨꯀꯤꯒꯤꯗꯤ AR ꯑꯁꯤ꯫ ꯑꯁ, ꯑꯗꯨꯅꯦꯃꯦ, ꯑꯗꯨꯃꯥꯏꯅ ꯑꯣꯏ ꯍꯥꯏꯕꯅꯦ ꯃꯣꯏꯒꯤ ꯀꯩꯅꯣꯉꯩꯁꯦ, ꯀꯨꯀꯤꯁꯤꯡꯁꯦ, ꯃꯣꯏꯒꯤ ARꯁꯤꯡꯁꯦ꯫ ꯏꯃꯥ, ꯏꯃꯥ, ꯃꯤꯗꯤ ꯌꯥꯗꯦ, ARꯅ ꯉꯥ ꯀꯧꯇꯥ ꯑꯃ ꯄꯤꯔꯛꯄꯒ ꯀꯨꯀꯤ ꯅꯨꯄꯤ ꯑꯍꯨꯝ ꯊꯥꯛ ꯊꯥꯛ ꯀꯗ ꯀꯠꯁꯜꯂꯦ ꯍꯥꯏꯔꯤ꯫ ꯏꯃꯥ, ꯏꯃꯥ, ꯉꯝꯖꯔꯔꯣꯏꯗ ꯅꯣꯏ ꯀꯨꯀꯤꯁꯦ꯫ ꯀꯃꯥꯏꯅ ꯇꯧꯕꯖꯥꯠꯅꯣ ꯈꯪꯗꯦ꯫ ꯀꯨꯀꯤ ꯅꯣꯏꯕꯨ ꯀꯃꯥꯏꯅ ꯇꯧꯁꯤꯒꯦ? ARꯗꯤ ꯅꯣꯏꯒꯤ ꯅꯨꯄꯤꯒꯤ ꯅꯨꯄꯥ ꯑꯇꯣꯟꯕꯅꯦ꯫ ꯍꯥ ꯍꯥ, ꯑꯁꯤꯕꯨ ꯋꯥꯅꯦꯅ ꯉꯥꯡꯉꯤꯁꯤꯕꯨ ꯏꯀꯥꯏꯗ ꯃꯥꯜꯂꯦ꯫ ꯍꯥ ꯍꯥ꯫ ꯕꯦꯔꯥꯅꯦ꯫ ꯑꯗꯨꯅ ꯏꯀꯥꯏꯕ ꯈꯪꯗ ꯃꯣꯏꯁꯦ, ꯀꯨꯀꯤꯒꯤ ꯏꯀꯥꯏꯕ ꯈꯪꯗ꯭ꯔꯕꯅꯤ꯫ ꯀꯨꯀꯤ ꯏꯀꯥꯏꯕ ꯈꯪꯉꯛꯇ꯭ꯔꯕꯅꯤ꯫ ꯀꯨꯀꯤꯅ ꯏꯀꯥꯏ ꯈꯪꯉꯛꯇꯕꯁꯦ ꯂꯣꯏꯔꯛꯑꯕꯅꯦ꯫ ꯁꯦꯝꯗꯤ ꯑꯩꯅ ꯍꯥꯏꯁꯦ, ꯀꯨꯀꯤꯁꯤꯡꯁꯦ ꯂꯣꯏꯔꯦ, ꯂꯣꯏꯔꯦ꯫ ꯅꯣꯏ ꯀꯨꯀꯤ ꯂꯣꯏꯔꯦ, ꯂꯣꯏꯔꯦ, ꯂꯣꯏꯔꯦ꯫ ꯀꯨꯀꯤ, ꯑꯁ, ꯈꯜꯂꯨꯕꯗ ꯅꯣꯏꯁꯦ, ꯑꯁ, ꯑꯣꯟꯊꯣꯛꯄꯅꯤꯗꯀꯣ꯫ ꯑꯩꯈꯣꯏꯒꯤ ꯇꯨꯡꯒꯤ ꯃꯤꯔꯣꯟꯁꯤꯡꯒꯤ ꯑꯉꯥꯡꯉꯩꯁꯤꯅꯒ, ꯏꯆꯥ ꯏꯁꯨꯁꯤꯡꯅꯒ, ꯑꯁ, ꯀꯨꯀꯤꯒꯁꯦ ꯊꯤ ꯐꯪꯉꯔꯣꯏꯗꯕꯅꯤꯀꯣ꯫ ꯃꯇꯨꯝ ꯎꯃꯥꯅꯟꯗꯀꯣ, ꯁꯤꯡ, ꯍꯥꯏ ꯕ꯭ꯔꯣ, ꯍꯥꯏ, ꯍꯥꯏ, ꯀꯦꯝ, ꯁꯤ ꯍꯥꯏꯔꯣ ꯀꯩꯅꯣ, ꯆꯥꯛ ꯀꯩ ꯃꯊꯦꯜ ꯍꯥꯏꯅꯣ? ꯀꯩ ꯃꯊꯦꯜ ꯆꯥꯔꯒꯦ ꯍꯥꯏꯕ ꯃꯥꯜꯂꯦ ꯃꯥꯏꯁꯦ꯫ ꯉꯁꯤꯒꯤꯗꯤ ꯉꯥ ꯑꯇꯥꯎꯕꯒ ꯀꯩꯅꯣꯒ ꯆꯥꯊꯔꯦ꯫ ꯈꯥꯃꯦꯟ ꯑꯁꯤꯟꯕꯒ ꯊꯣꯡꯕ, ꯉꯥ ꯑꯇꯥꯎꯕ ꯈꯥꯃꯦꯟ ꯑꯁꯤꯟꯕ ꯊꯣꯡꯕ ꯑꯣꯏꯅ ꯆꯥꯊꯔꯦ꯫ ꯃꯣꯔꯣꯛ ꯃꯦꯠꯄ ꯑꯃꯒ, ꯃꯣꯔꯣꯛ ꯃꯦꯠꯄꯗꯤ ꯌꯥꯎꯗ ꯌꯥꯗꯦ꯫ ꯑꯗꯨꯃꯥꯏꯅ ꯇꯧꯔ ꯆꯥꯁꯜꯂꯦ꯫ ꯑꯁ, ꯃꯣꯏ ꯀꯨꯀꯤꯁꯦꯀꯣ, ꯉꯛꯄꯨ ꯉꯛꯏꯗ꯫ ꯑꯁꯦꯡꯕ ꯈꯜꯂꯨꯕꯗ꯫ ꯀꯨꯀꯤ ꯅꯣꯏꯁꯦ ꯊꯣꯛꯄꯅꯤꯗ꯫ ꯀꯨꯀꯤ ꯅꯨꯡꯉꯥꯏꯄꯤꯗꯦ ꯇꯥ꯫ ꯀꯨꯂꯦꯟ ꯇꯣꯡꯉ ꯇꯣꯡꯉꯒ ꯆꯠꯄꯗꯨꯗꯅꯦ ꯃꯣꯏꯅ ꯏꯁ ꯀꯨꯀꯤ ꯂꯦꯟꯒ, ꯀꯨꯀꯤ ꯂꯦꯟꯒ꯫ ꯀꯨꯀꯤ! ꯀꯣ, ꯍꯥ꯫ ꯁꯝꯗꯤ ꯀꯥꯏ ꯆꯠꯈ꯭ꯔꯒꯦ? ꯑꯩ ꯁꯝꯗꯤ ꯍꯧꯔꯤꯅꯦ, ꯎꯗ꯭ꯔꯣ ꯁꯦ? ꯁꯤꯅꯤ ꯅꯕꯨꯡꯉꯣꯅ ꯀꯛꯏꯕ ꯁꯝꯁꯦ, ꯁ꯭ꯇꯥꯏꯜꯁꯦ ꯅꯣꯏ ꯀꯨꯀꯤꯗꯤ ꯐꯪꯉꯝꯃꯣꯏꯗꯣ꯫ ꯁꯤꯅꯤ ꯖꯦꯔꯣ ꯀꯠꯇꯤꯡꯒ ꯍꯥꯏꯕꯗꯣ ꯀꯣ꯫ ꯁꯤꯅꯤ ꯖꯦꯔꯣ ꯀꯠꯇꯤꯡ ꯀꯣ꯫ ꯉꯥꯆꯤꯛ ꯑꯉꯣꯝꯆꯥ ꯀꯣ, ꯂꯥꯏꯚꯀ ꯇꯧꯔꯝꯃꯦ ꯕ꯭ꯔꯣ꯫ ꯍꯣꯏ, ꯍꯣꯏ ꯕ꯭ꯔꯣ, ꯂꯥꯏꯚ ꯇꯧꯁꯜꯂꯦ, ꯂꯥꯏꯚ ꯇꯧꯁꯜꯂꯦ ꯕ꯭ꯔꯗꯔ꯫ ꯀꯨꯀꯤꯒ ꯈꯔ ꯈꯠꯅꯔꯤ, ꯀꯨꯀꯤ ꯃꯤꯅꯥꯏ ꯈꯔ ꯌꯥꯎꯔꯤꯌꯦ ꯕ꯭ꯔꯗꯔ꯫ ꯑꯗꯨꯅ ꯕꯦꯔꯥꯅꯤꯀꯣ, ꯑꯗꯨꯅ ꯕꯦꯔꯥꯅꯤꯀꯣ꯫ ꯑꯁ, ꯑꯃꯨꯛꯁꯨ ꯊꯥꯖꯤꯜꯂꯛꯑꯦ, ꯑꯃꯨꯛꯁꯨ ꯊꯥꯖꯤꯜꯂꯛꯑꯦ꯫ ꯆꯤꯡ ꯀꯥꯕ AR ꯅꯨꯄꯤ ꯑꯃ, ꯀꯩꯅꯣ, AR ꯅꯨꯄꯤ ꯑꯃ ꯄꯤꯔꯒ ꯀꯥꯕ ꯅꯠꯇ꯭ꯔꯣ? ꯀꯥꯟꯅꯗ꯭ꯔꯤꯉꯩ ꯇꯧꯔꯤꯕ ꯅꯠꯇ꯭ꯔꯣ? ꯀꯔꯤꯅꯣ ꯃꯥ ꯉꯥꯡꯉꯤꯗꯣ? ꯑꯣ, ꯅꯣꯏ ꯆꯤꯡ ꯀꯥꯕꯗ ꯅꯣꯏ ARꯁꯤꯡꯗ ꯅꯣꯏꯒꯤ ꯀꯨꯀꯤ ꯅꯨꯄꯤ ꯑꯃꯃꯝ ꯄꯤꯔ ꯄꯤꯔ ꯀꯥꯍꯜꯂꯦ ꯍꯥꯏꯔꯣ? ꯀꯥꯔꯝꯒꯅꯤ, ꯑꯗꯨꯃꯥꯏꯅ ꯄꯤꯔ ꯀꯥꯔꯝꯒꯅꯤ꯫ ꯃꯤꯗꯤ ꯌꯥꯗꯦꯀꯣ, ARꯒ ꯆꯤꯡ ꯀꯥꯃꯤꯟꯅꯩꯌꯦ꯫ ꯑꯩ ꯀꯨꯀꯤ ꯅꯠꯇ꯭ꯔꯥ ꯀꯣ? ꯅꯠꯇꯦ ꯀꯣ꯫ ꯀꯣ, MD ꯁꯔꯐꯨꯗꯤꯟ꯫ ꯅꯠꯇꯦ, ꯅꯠꯇꯦ, ꯑꯩꯈꯣꯏ ꯕ꯭ꯔꯗꯔꯕꯨꯗꯤ ꯅꯠꯇꯦ꯫ ꯑꯩꯈꯣꯏ ꯀꯨꯀꯤꯅꯦ ꯍꯥꯏꯈꯤꯗ꯭ꯔꯤꯀꯣ, ꯀꯨꯀꯤ ꯈꯔꯒ ꯑꯣ, ꯁꯣꯏꯔꯦ, ꯁꯣꯏꯔꯦ, ꯀꯃꯦꯟ ꯄꯥꯕꯗ ꯑꯩꯈꯣꯏꯅ ꯃꯁꯦꯟ ꯀꯩꯅꯣ ꯇꯧꯕ ꯌꯥꯎꯔ ꯃꯥꯜꯂꯦ꯫ ꯋꯥꯔꯧꯕꯤꯕ ꯌꯥꯗꯦ ꯀꯣ, ꯑꯍꯥꯟꯕꯩꯗꯣꯀꯣ꯫ ꯑꯗꯒꯤ ꯍꯥꯟꯅꯗꯤ ꯀꯨꯀꯤꯒꯤ ꯍꯤꯁꯇꯣꯔꯤ ꯂꯩꯇꯕꯅꯦ, ꯂꯩꯇꯕꯅꯦ꯫ ꯍꯟꯗꯛꯀꯤ ꯂꯥꯟꯗꯒꯤ ꯍꯤꯁꯇꯣꯔꯤ ꯂꯩꯍꯧꯔꯗꯕ ꯇꯧꯔꯤꯁꯤꯅꯦ꯫ ꯑꯁ, ꯍꯥꯏꯅꯦ, ꯑꯁꯦꯡꯕꯅꯦ, ꯃꯣꯏ ꯀꯨꯀꯤ ꯅꯨꯄꯤꯁꯤꯡꯒꯤ ꯃꯣꯏꯒꯤ ꯍꯤꯁꯇꯣꯔꯤ ꯂꯩꯍꯧꯗꯣꯏꯅꯦ, ꯃꯣꯏ ꯀꯨꯀꯤꯒꯤꯀꯣ꯫ ꯑꯁ, ꯑꯣꯟꯊꯣꯛꯄꯅꯦ꯫ ꯌꯦꯡꯉꯨ, ꯍꯤꯁꯇꯣꯔꯤꯗꯤ ꯌꯦꯡꯉꯨ, ꯌꯦꯡꯉꯨ꯫ 2023 ꯃꯦꯒꯤ ꯇꯥꯡ 3 ꯂꯥꯜ ꯍꯧꯔꯛꯄꯗꯒꯤ ꯀꯨꯀꯤ ꯅꯨꯄꯤꯁꯤꯡꯒ ARꯅ ꯉꯥ ꯀꯧꯇꯥ ꯑꯃ ꯄꯤꯔꯒ ꯀꯨꯀꯤ ꯅꯨꯄꯤ ꯑꯍꯨꯝ ꯑꯍꯨꯝ ꯀꯁꯜꯂꯤ ꯒꯥꯅ ꯍꯥꯏꯗꯣꯏꯅꯦ꯫ ꯏꯕ, ꯏꯕ, ꯅꯣꯛꯄꯨ ꯅꯣꯛꯅꯤꯡꯉꯦ ꯀꯨꯀꯤ ꯅꯣꯏ ꯍꯤꯁꯇꯣꯔꯤ꯫ ꯑꯩ ꯍꯌꯦꯡ ꯏꯔꯛꯀꯦ꯫ ꯑꯩ ꯍꯌꯦꯡ ꯊꯕꯛꯀ ꯁꯪꯉꯗꯤ ꯚꯤꯗꯤꯑꯣ ꯑꯃ ꯅꯝꯊꯒꯦ꯫ ꯑꯁ, ꯁ꯭ꯀ꯭ꯔꯤꯞ ꯑꯃꯗꯤ ꯊꯣꯛꯂꯛꯑꯦꯍꯦ, ꯌꯥꯗꯦꯍꯦ ꯀꯣ꯫ ꯇꯝꯊꯤꯕ ꯁꯥꯊꯤꯕꯀꯣ, ꯀꯨꯀꯤ ꯍꯤꯁꯇꯣꯔꯤꯗꯤ ꯌꯥꯔꯒ ꯀꯨꯀꯤ ꯅꯨꯄꯤꯒꯤ ꯂꯥꯟꯅꯤ꯫ ꯆꯨꯝꯃꯦ꯫ ꯑꯗꯨꯅ ꯏꯌꯥꯝꯕ ꯀꯨꯀꯤ ꯌꯥꯎꯕ꯭ꯔꯣ ꯇꯧꯔꯤꯁꯦ? ꯃꯤꯅꯥꯏꯁꯤꯡꯗꯣ꯫ ꯑꯁ, ꯌꯥꯎꯋꯦ, ꯌꯥꯎꯋꯦ, ꯀꯨꯀꯤ ꯌꯥꯎꯕꯅꯦ꯫ ꯑꯗꯒꯤ ꯀꯨꯀꯤ ꯀꯨꯝꯊꯔꯛꯑꯦ, ꯆꯠꯂꯣ, ꯆꯦꯜꯂꯣ꯫ ꯍꯩ, ꯀꯨꯝꯊꯔꯛꯄ ꯅꯠꯇꯦꯅꯦ, ꯅꯣꯏꯅꯤꯅꯦ ꯆꯦꯜꯍꯧꯗꯣꯏꯁꯦ, ꯅꯊ꯭ꯋꯥꯏ ꯍꯤꯡꯅꯕ꯫ ꯀꯨꯝꯊꯔꯛꯑꯗꯤ ꯅꯣꯏ ꯑꯗꯨꯝ ꯁꯤꯕꯗꯨ ꯈꯪꯉꯦꯗꯅ꯫ ꯍꯥꯠꯇꯣꯛꯄꯗꯨ, ꯅꯣꯏꯗꯤ ꯃꯩꯇꯩꯅ ꯍꯥꯠꯇꯣꯛꯄꯤꯒꯅꯤ꯫ ꯀꯗꯥꯏꯗ ꯀꯨꯝꯊꯔꯛꯏꯅꯣꯅꯦ, ꯍꯩ, ꯃꯤꯅꯥꯏ ꯃꯆꯥ? ꯀꯣ, ꯃꯤꯇꯩ ꯃꯆꯥ ꯀꯣ, ꯏꯁ, ꯀꯩꯅꯣ, ꯂꯚ ꯀꯨꯀꯤꯂꯦꯟ, we support Nagaland. ꯅꯣꯏ ꯅꯄꯥꯗ ꯑꯃꯨꯛ ꯇꯧꯔꯛꯑꯝꯃꯅꯤ, ꯅꯣꯏ ꯅꯄꯥꯗ ꯑꯃꯨꯛ ꯇꯧꯔꯛꯑꯝꯃꯅꯤ꯫ ꯀꯨꯀꯤ ꯅꯣꯏꯒꯤꯗꯃꯛꯇ ꯅꯥꯒꯥꯂꯦꯟꯅ ꯀꯔꯤ ꯁꯞꯄꯣꯔꯠ ꯇꯧꯔꯛꯀꯗꯧꯔꯕ, ꯍꯥ? ꯅꯥꯊꯨꯟꯗꯨ ꯅꯣꯡꯃꯩ ꯃꯇꯣꯟꯗꯨꯅ ꯊꯤꯜꯂ ꯃꯥꯏ ꯀꯥꯞꯊꯠꯆꯔꯛꯑꯗꯅꯤ꯫ ꯋꯥꯗꯨ ꯑꯗꯨꯃꯥꯏꯅ ꯍꯨꯏꯔꯒ ꯅꯥꯊꯨꯟꯗꯨ ꯂꯦꯡꯉꯛꯄꯗꯨꯗ ꯅꯌꯥꯗꯅꯤ ꯐꯥꯎꯗꯨꯗ ꯂꯥꯎꯊꯣꯛꯈ꯭ꯔꯕꯗꯣ, ꯅꯥꯒꯥꯉꯩꯅ ꯀꯨꯀꯤꯗ ꯄꯣꯠ ꯆꯩ ꯑꯝꯇ ꯌꯣꯟꯕ ꯌꯥꯔꯣꯏ, ꯄꯤꯕ ꯌꯥꯔꯣꯏꯅ ꯂꯣꯏ ꯂꯥꯎꯊꯣꯛꯄꯗꯣ, ꯍꯥ, ꯆꯥꯛꯆꯧ, ꯆꯥꯛꯆꯧ ꯀꯣ꯫ ꯉꯁꯥꯏ ꯐꯦꯁꯕꯨꯛꯇꯒ ꯑꯗꯨꯝ ꯎꯔꯝꯒꯅꯤꯀꯣ꯫ ꯃꯥꯎ ꯃꯥꯔꯀꯦꯠ ꯀꯥꯅ ꯑꯩꯈꯣꯏ ꯇꯝꯄꯥꯛꯇꯒ ꯀꯣ, ꯅꯥꯒꯥꯒ ꯑꯩꯈꯣꯏꯒꯤ ꯃꯩꯇꯩꯒꯤ ꯑꯦꯟꯁꯥꯡ ꯅꯥꯄꯤꯒ ꯊꯤꯟꯊꯔꯒ ꯑꯍꯥꯎ ꯑꯍꯥꯎꯕꯒ ꯂꯩꯔ ꯆꯥꯅꯕꯗꯣ ꯅꯣꯏꯗꯤ ꯐꯪꯗꯕꯗꯣ, ꯅꯣꯏꯗꯤ ꯄꯣꯄꯤ ꯃꯔꯨꯒ ꯆꯥꯕ꯭ꯔꯣ? ꯑꯩ, ꯀꯣꯛꯇꯣ ꯈꯔ ꯕꯦꯔꯥ ꯀꯥꯔꯗꯤ ꯄꯣꯄꯤ ꯃꯔꯨꯗꯣ ꯈꯔ ꯆꯥꯛꯁꯜꯂꯨ, ꯒ꯭ꯌꯥꯟ ꯂꯥꯛꯄ꯭ꯔꯥ ꯌꯦꯡꯉꯨ꯫ ꯃꯤꯅꯥꯏ, ꯍꯩ, ꯀꯨꯀꯤꯁꯦ, ꯍꯩ, ꯉꯥ ꯀꯧꯇꯥꯒ ꯀꯣ, ꯅꯣꯏ ꯑꯦꯌꯥꯔ ꯅꯨꯄꯤ ꯑꯍꯨꯝ, ꯑꯦꯌꯥꯔꯅ ꯄꯤꯔꯛꯄꯒ ꯀꯣ, ꯑꯦꯌꯥꯔꯗꯅꯦ ꯀꯨꯀꯤ ꯅꯨꯄꯤ ꯑꯍꯨꯝ ꯑꯍꯨꯝ ꯄꯤꯁꯜꯂꯦ ꯍꯥꯏꯕ ꯀꯩꯅꯣꯝ ꯍꯥꯏ꯫ ꯇꯥꯔꯨꯕꯗ ꯀꯣ ꯋꯥꯔꯤꯁꯦ ꯅꯩꯗꯣꯔꯤꯍꯦ ꯍꯟꯗꯛꯇꯤ꯫ ꯑꯗꯒꯤ ꯀꯗꯥꯏꯗꯒꯤ ꯍꯤꯁꯇꯣꯔꯤꯅꯣ? ꯀꯅꯥꯅ ꯍꯥꯏꯕꯤꯗꯣꯏꯅꯣ? ꯑꯩꯈꯣꯏꯒꯤ ꯅꯣꯡꯃꯇ ꯅꯤꯡꯁꯤꯡꯂꯔꯣꯏ ꯀꯨꯀꯤꯗꯒꯤꯗꯃꯛꯇ꯫ ꯅꯤꯡꯁꯤꯡꯉꯣꯏ, ꯅꯤꯡꯁꯤꯡꯉꯣꯏ꯫ ꯑꯗꯨꯕꯨ ꯇꯥꯔꯒꯁꯨ ꯁꯨꯝ ꯑꯩꯈꯣꯏ ꯈꯪꯍꯧꯕ ꯈꯔꯅꯗꯤ ꯑꯩꯈꯣꯏ ꯁꯨꯝ ꯂꯤꯗꯣꯏꯅꯦꯕ ꯋꯥꯔꯤꯁꯦꯀꯣ, ꯑꯩꯈꯣꯏ ꯆꯥꯕ ꯇꯨꯝꯅꯕ ꯀꯥꯟꯗꯀꯣ꯫ ꯑꯁ, ꯀꯨꯀꯤꯁꯤꯡꯗꯣ ꯁꯨꯃꯥꯏꯅ ꯊꯥꯅ ꯂꯥꯟ ꯍꯧꯔꯀꯥꯟꯗ ꯑꯉꯥꯡꯗ ꯑꯦ.ꯑꯥꯔ ꯃꯣꯏ ꯑꯁꯥꯝ ꯔꯥꯏꯐꯜꯅ ꯉꯥ ꯀꯧꯇꯥ ꯑꯃ ꯄꯤꯔꯒ ꯑꯦ.ꯑꯥꯔ ꯅꯨꯄꯤ ꯑꯍꯨꯝ ꯑꯍꯨꯝ ꯂꯧꯋꯦ ꯍꯥꯏꯕꯅꯤ꯫ ꯑꯦ.ꯑꯥꯔ ꯌꯥꯝ ꯐꯗ꯭ꯔꯥ ꯀꯥꯟꯅꯀꯣ ꯋꯥꯔꯤ ꯑꯗꯨꯃꯥꯏꯅ ꯅꯩꯁꯟꯗꯣꯏꯅ꯫ ꯑꯗꯩꯗꯤ ꯃꯩꯇꯩ ꯑꯩꯈꯣꯏꯅ ꯆꯦꯟꯕ ꯅꯠꯇꯤꯌꯦ, ꯅꯣꯏꯅꯤ ꯆꯦꯜꯂꯤꯁꯤ ꯃꯩꯇꯩ ꯅꯣꯡꯁꯥ ꯂꯥꯛꯄꯗꯒꯤ꯫ ꯃꯥꯅꯤ, ꯆꯨꯝꯃꯦ꯫ ꯀꯣ, ꯀꯨꯀꯤ ꯃꯤꯅꯥꯏꯁꯤꯡꯁꯦ ꯆꯦꯜꯂꯤꯁꯦ, ꯑꯗꯣ ꯂꯥꯏꯐꯇꯐꯥꯎ ꯆꯦꯟꯕꯅꯦꯕ ꯃꯣꯏꯗꯤ, ꯂꯥꯏꯐꯇ ꯋꯥꯔꯤ ꯁꯥꯟꯅꯕꯁꯦ ꯈꯨꯝꯐꯝ ꯂꯩꯇꯅ ꯆꯦꯟꯕꯅꯦꯕ ꯃꯤꯅꯥꯏ ꯃꯆꯥꯁꯦ꯫ ꯃꯤꯅꯥꯏ ꯃꯆꯥ, ꯀꯨꯀꯤ, ꯊꯤ ꯈꯔ ꯆꯥꯔꯅꯧꯅꯦꯍꯦ꯫ ꯑꯗꯒꯤ, ꯅꯣꯛꯆꯅꯤꯡꯉꯦ, ꯅꯥꯒꯥꯂꯦꯟꯗꯁꯨ ꯀꯨꯀꯤꯂꯦꯟ ꯂꯩꯔꯕꯣ? ꯀꯔꯝꯕ ꯆꯍꯤꯗꯒꯤ ꯂꯩꯈꯤꯔꯒꯦ? ꯑꯝꯇ ꯍꯥꯏꯔꯛꯑꯣ꯫ ꯀꯩꯅꯣꯅꯦ, ꯉꯁꯤꯗꯒꯤ ꯂꯩꯕ ꯑꯣꯏꯕ ꯃꯥꯜꯂꯦ ꯃꯣꯏꯒꯤꯁꯦꯀꯣ꯫ ꯈꯣꯡꯁꯥꯏ ꯍꯥꯏꯐꯦꯠ, ꯍꯥꯏ, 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 ꯈꯣꯡꯁꯥꯏ ꯍꯥꯏꯐꯦꯠ ꯀꯣ, ꯑꯗꯒꯤ ꯁꯨꯟꯗ꯭ꯔꯤ ꯂꯥꯏꯁ꯭ꯔꯝ ꯀꯣ, ꯁꯨꯟꯗ꯭ꯔꯤ, ꯁꯨꯟꯗ꯭ꯔꯤ ꯀꯣ, ꯂꯥꯏꯁ꯭ꯔꯝ꯫ ꯍꯥꯏ ꯕ꯭ꯔꯣ, ꯍꯥꯏ, ꯍꯥꯏ, ꯁꯨꯟꯗ꯭ꯔꯤ, ꯍꯥꯏ꯫ ꯑꯁ, ꯕꯦꯔꯥꯅꯤꯀꯣ, ꯀꯨꯀꯤ ꯌꯥꯎꯕꯅꯤ, ꯀꯨꯀꯤꯁꯦ ꯌꯥꯎꯕꯅꯤꯀꯣ, ꯀꯨꯀꯤ ꯈꯔ ꯌꯥꯎꯕꯅꯤ, ꯃꯤꯅꯥꯏ ꯃꯆꯥ ꯈꯔ ꯌꯥꯎꯕꯅꯤ꯫ ꯃꯤꯅꯥꯏꯁꯤꯡꯁꯦ ARꯒꯤ ꯃꯁꯦꯟ ꯅꯨꯄꯥ ꯑꯇꯣꯝꯕ꯭ꯔꯥ ꯈꯪꯗꯦ, ꯅꯠꯇ꯭ꯔꯒ ARꯒꯤ ꯅꯨꯄꯤꯒꯤ ꯃꯋꯥ ꯑꯍꯜꯂ ꯈꯪꯗꯦ꯫ ꯕꯦꯔꯥꯅꯤꯀꯣ ꯃꯣꯏ ꯀꯨꯀꯤꯁꯦ꯫ ꯑꯗꯒꯤ ꯈꯣꯡꯖꯥꯏꯀꯣ, ꯀꯔꯤꯅꯣ ꯇꯧꯕꯁꯤ? ꯀꯩꯅꯣꯅꯦ, ꯑꯩꯈꯣꯏꯁꯦ ꯂꯥꯏꯐ ꯊꯥꯔꯒ ꯀꯨꯀꯤꯒ ꯈꯟꯅꯕ ꯑꯗꯨꯅꯤ꯫ ꯑꯩꯈꯣꯏ ꯀꯨꯀꯤꯒ ꯈꯟꯅꯕ ꯑꯗꯨꯅꯤ꯫ ꯑꯣ, ꯃꯤꯅꯥꯏ ꯌꯥꯎꯕ꯭ꯔꯣ? ꯌꯥꯎꯕꯅꯦ, ꯌꯥꯎꯕꯅꯦ, ꯁꯨꯝ ꯃꯤꯅꯥꯏ ꯌꯥꯎꯕꯅꯦ꯫ ꯑꯩꯈꯣꯏꯁꯦ ꯀꯨꯀꯤꯒ ꯈꯟꯅꯕ ꯑꯗꯨꯅꯤ꯫ ꯀꯣ, ꯀꯨꯀꯤꯅ ꯃꯆꯤꯟ ꯊꯤꯔꯛꯄ, ꯑꯩꯈꯣꯏꯁꯨ ꯊꯤꯖꯤꯟꯕ, ꯀꯨꯀꯤꯅ ꯈꯟꯅ ꯍꯧꯖꯤꯜꯂꯛꯄ, ꯑꯩꯈꯣꯏꯁꯨ ꯈꯟꯅ ꯍꯧꯖꯤꯟꯕ ꯑꯗꯨꯅꯤ꯫ ꯀꯨꯀꯤꯒꯤ ꯋꯥꯔꯤꯒꯁꯦ ꯑꯩꯈꯣꯏꯅ ꯍꯥꯏꯐꯦꯠ ꯏꯊꯣꯛꯄꯤꯕ, ꯁꯤꯅꯤ ꯑꯩꯈꯣꯏꯅ ꯏꯊꯣꯛꯄꯤꯔꯤꯁꯦ꯫ ꯀꯨꯀꯤ ꯅꯨꯄꯤꯁꯤꯡꯁꯦ AR ꯀꯦꯝꯗꯒꯤ AR Assam rifle ꯅꯨꯄꯥ ꯃꯌꯥꯡ ꯃꯆꯥꯅ ꯉꯥ ꯀꯧꯇꯥ ꯑꯃ ꯄꯤꯔꯛꯏꯌꯦ, ꯑꯗꯨꯒ ꯃꯣꯏ AR ꯅꯨꯄꯤ ꯑꯍꯨꯝꯒ ꯑꯣꯟꯅꯩ ꯍꯥꯏꯔꯤꯌꯦ꯫ ꯕꯦꯔꯥꯅꯤꯀꯣ, ꯅꯣꯏ ꯀꯨꯀꯤꯁꯤꯡꯁꯦ ꯂꯣꯏꯔꯦ, ꯉꯥ ꯀꯧꯇꯥꯐꯥꯎ ꯆꯥ ꯐꯪꯖꯗ꯭ꯔꯕ ꯑꯣꯏꯔꯦ꯫ ꯂꯣꯏ ꯂꯣꯏꯔꯦ, ꯅꯨꯄꯤꯐꯥꯎ ꯄꯥꯝꯃꯨꯕ ꯈꯪꯗꯤꯌꯦ꯫ ꯉꯥ ꯀꯧꯇꯥ ꯑꯃꯒ, ꯑꯁ, ꯕꯦꯔꯥꯅꯤꯀꯣ꯫ ꯍꯥꯏꯗꯤ, ꯅꯨꯄꯥ ꯑꯍꯨꯝꯗꯤ ꯑꯣꯏꯗꯣꯏꯅꯦꯕ, ꯃꯥꯏ ꯃꯥꯏ ꯅꯨꯄꯤꯗꯨꯅꯦꯕ ꯃꯣꯏ ARꯗ ꯄꯤꯊꯣꯛꯏꯁꯦ꯫ ꯑꯗꯨꯗꯨꯒ ꯉꯥ ꯀꯧꯇꯥ ꯑꯃ ꯄꯤꯔꯛꯀꯗꯣꯏꯅꯦ꯫ ꯑꯁ, ꯉꯥ ꯀꯧꯇꯥ 25 ꯄꯤꯕ꯭ꯔꯥ, 15 ꯄꯤꯕ꯭ꯔꯥ, 50 ꯄꯤꯕ꯭ꯔꯥ, ꯑꯗꯨꯒꯨꯝꯕꯅꯦꯕ꯫ ꯑꯁ, ꯑꯗꯣ ꯑꯃꯅꯒ ꯀꯧꯇꯥ, ꯑꯁ, ꯑꯩ ꯀꯧꯇꯥꯁꯦ ꯑꯩꯅ, ꯑꯩꯒꯤ ꯑꯣꯏꯗꯣꯏꯅꯦ꯫ ꯑꯁ, ꯃꯇꯣꯡꯁꯤꯅ ꯑꯩꯅ ꯆꯥꯗꯣꯏꯅꯦ꯫ ꯑꯃꯅ ꯀꯧꯇꯥ ꯃꯈꯨꯝꯗꯨꯅ ꯑꯩꯅ ꯂꯦꯛꯀꯗꯣꯏꯅꯤꯒ꯫ ꯑꯁ, ꯃꯣꯏ ꯃꯁꯦꯟ ꯇꯧꯅꯔꯝꯗꯣꯏꯁꯦ ꯕꯦꯔꯥꯅꯤꯀꯣ꯫ ꯑꯗꯒꯤ, "ꯑꯣ, ꯑꯣ, ꯃꯤꯅꯥꯏ ꯌꯥꯎꯕ꯭ꯔꯣ? ꯑꯣ, ꯑꯣ, ꯃꯤꯊꯨꯁꯤꯡꯗꯣ, ꯑꯁ, ꯃꯤꯊꯨꯁꯤꯡꯅꯤ ꯄꯨꯔꯥ ꯃꯣꯏꯁꯦꯀꯣ꯫ ꯀꯥꯏꯗꯦ ꯕ꯭ꯔꯣ" ꯀꯣ, ꯑꯗꯒꯤꯀꯣ, ꯑꯁ, ꯃꯣꯏ, "Welcome to Kuki land" ꯒꯥꯏ꯫ ꯀꯩ ꯂꯝꯗ ꯀꯨꯀꯤꯂꯦꯟ ꯂꯩꯒꯦ, ꯃꯤꯅꯥꯏ ꯅꯪꯕꯨ? ꯃꯤꯅꯥꯏ, ꯀꯥꯡꯂꯤꯅꯣ ꯅꯪ ꯀꯔꯤꯅꯣ? ꯀꯥꯡꯂꯤꯅꯣ ꯅꯪ ꯀꯔꯤꯅꯣ ꯈꯪꯗꯦ꯫ 1951ꯗ ꯂꯥꯛꯄ ꯀꯨꯀꯤꯗꯤ ꯃꯩꯇꯩꯂꯣꯟ ꯁꯦꯡꯅ ꯉꯥꯡꯕꯅꯦ꯫ ꯑꯁ, ꯑꯗꯣ ꯈꯪꯗꯦ, ꯃꯣꯏꯁꯦ ꯍꯧꯖꯤꯛꯇꯤ ꯃꯩꯇꯩꯂꯣꯟꯒ ꯑꯝꯇ ꯉꯥꯡꯗ꯭ꯔꯦꯗ, ꯀꯩ ꯃꯔꯣꯟꯅꯣ ꯈꯪꯗꯦ꯫ ꯀꯐꯨ ꯀꯐꯥꯏ ꯍꯥꯏꯅ ꯀꯔꯤ ꯏꯁꯩꯅꯣ ꯑꯃ ꯂꯩꯗꯥꯏꯅꯦ? ꯇꯥ ꯆꯠꯄ, ꯒꯨꯂꯤ ꯆꯠꯄ, ꯒꯨꯂꯤ ꯆꯥꯗ ꯄꯠ ꯂꯧ ꯇꯧ ꯁꯤꯗꯨꯕ ꯀꯥꯏꯅ ꯃꯣꯏ ꯏꯁꯩꯗꯣ ꯌꯥꯝ ꯌꯥꯎꯕꯅꯦ꯫ ꯑꯁ, ꯕꯦꯔꯥꯅꯤꯀꯣ, ꯀꯨꯀꯤ ꯍꯥꯄꯨꯅ ꯍꯥꯏꯁꯤꯅꯤꯀꯣ꯫ ꯕꯦꯔꯥꯅꯤꯀꯣ, ꯏꯁ, welcome two ꯀꯨꯀꯤꯂꯦꯟ꯫ ꯀꯩ ꯂꯝꯗꯅꯣ welcome two ꯀꯨꯀꯤꯂꯦꯟꯗꯨꯕꯨ? ꯑꯝꯇ ꯂꯥꯛꯀꯦꯅꯦ꯫ ꯃꯤꯅꯥꯏ, ꯃꯤꯅꯥꯏ, ꯅꯣꯏ ꯀꯨꯀꯤꯂꯦꯟꯒ ꯂꯩꯕ꯭ꯔꯣ ꯍꯥꯏꯁꯤꯕꯣ? ꯕꯦꯔꯥꯅꯤꯀꯣ, ꯀꯨꯀꯤꯂꯦꯟ ꯀꯥꯏꯅ꯫ ꯂꯩꯗꯤ ꯂꯩꯕ ꯃꯥꯜꯂꯦ ꯃꯣꯏ ꯃꯤꯅꯥꯏ ꯀꯨꯀꯤꯂꯦꯟꯁꯦ꯫ ꯃꯣꯏ ꯀꯨꯀꯤꯂꯦꯟꯁꯦ ꯃꯣꯏ ꯀꯨꯗꯣ, ꯀꯨꯂꯦꯟ ꯍꯥꯏꯇꯥꯔꯦ, ꯀꯨꯗ ꯇꯣꯡꯉꯒ ꯃꯣꯏꯒꯤ ꯀꯨꯀꯤꯂꯦꯟꯁꯦ ꯌꯧꯕ ꯍꯥꯏꯇꯥꯔꯦ꯫ ꯁꯥꯒꯔ ꯀꯥꯕ ꯍꯥꯏꯇꯥꯔꯦ꯫ ꯐꯖꯕ ꯂꯣꯟꯗ ꯀꯨꯀꯤꯂꯦꯟ ꯍꯥꯏꯕꯅꯦ꯫ ꯀꯩ ꯂꯝꯗꯅꯣ ꯅꯪꯁꯦ? ꯑꯩꯁꯦ ꯊꯧꯕꯥꯜꯗꯩꯅꯦ, ꯀꯩ ꯂꯝꯗꯩ ꯅꯠꯇꯦ꯫ ꯀꯩꯅꯣ, ꯊꯧꯕꯥꯜꯗꯩꯅꯤꯀꯣ꯫ ꯑꯗꯩꯗꯤ ꯇꯝꯊꯤꯕ ꯁꯥꯟꯊꯤꯕ ꯀꯨꯃꯨꯠꯇ ꯂꯩꯕꯅꯦ꯫ ꯀꯨꯃꯨꯠꯇ ꯊꯤ ꯅꯥꯟꯅꯐꯝꯗꯣ, ꯑꯗꯨꯗ ꯑꯣꯏꯔꯝꯒꯅꯤ ꯃꯣꯏꯒꯤ ꯀꯨꯀꯤꯂꯦꯟꯁꯦ ꯑꯣꯏꯔꯝꯒꯅꯤ꯫ ꯀꯨꯃꯨꯠꯂꯦꯟ ꯍꯥꯏꯌꯨꯅꯦꯍꯦ꯫ ꯀꯨꯀꯤꯂꯦꯟꯒ ꯍꯥꯏꯔꯨꯅꯨꯅꯦ, ꯀꯨꯃꯨꯠꯂꯦꯟ, ꯊꯤꯒꯣꯝꯖꯪꯂꯦꯟ ꯀꯥꯏꯅꯀꯣ, ꯈꯣꯡꯕꯥꯟꯂꯦꯟ ꯀꯥꯏꯅ꯫ ꯑꯁ, ꯕꯦꯔꯥꯅꯤ ꯅꯣꯏ ꯀꯨꯀꯤ, ꯑꯣꯟꯊꯣꯛꯄꯅꯤꯗꯀꯣ꯫ ꯈꯜꯂꯨꯕꯅ ꯑꯃ, ꯑꯣꯏꯔꯝꯕꯅ ꯑꯃ꯫ ꯀꯨꯀꯤꯒꯤ ꯂꯥꯏꯕꯛꯁꯤꯡꯁꯦ, ꯀꯨꯀꯤꯂꯦꯟꯒ ꯀꯨꯃꯨꯠꯂꯦꯟꯒ ꯆꯞ ꯆꯥꯏ ꯑꯁꯦꯡꯕ꯫ ꯊꯤꯁꯨ ꯈꯔ ꯆꯥꯕꯅꯤ ꯀꯨꯀꯤꯁꯦ, ꯊꯤ ꯆꯥꯕꯅꯦ꯫ ꯀꯨꯀꯤꯅ ꯆꯥꯗꯕ ꯂꯩꯁꯤꯜꯂꯛꯇ꯭ꯔꯦ, ꯊꯤꯐꯧ ꯆꯥꯁꯤꯜꯂꯛꯑꯦ꯫ ꯃꯣꯏꯁꯦ ꯀꯃꯥꯏꯅ ꯇꯧꯅꯤ? ꯊꯤ ꯆꯥꯕꯗꯨꯕꯨ ꯍꯥꯎꯕ꯭ꯔꯅꯦ? ꯑꯁ, ꯃꯅꯝꯒ ꯌꯥꯝ ꯅꯝꯊꯤꯔꯝꯒꯅꯤ꯫ ꯌꯣꯡꯆꯥꯛ ꯄꯟꯊꯥ ꯃꯇꯝꯗꯒꯗꯤ ꯑꯁ, ꯂꯣꯏ ꯂꯣꯏꯔꯦ, ꯌꯣꯡꯆꯥꯛ ꯊꯤꯅꯝꯒ ꯂꯥꯛꯏꯌꯦ꯫ ꯀꯨꯀꯤ ꯃꯅꯝ ꯑꯣꯏꯔꯝꯗꯣꯏꯅꯦ꯫ ꯕꯦꯔꯥꯅꯤꯀꯣ ꯅꯣꯏꯁꯦ ꯈꯜꯂꯨꯕꯗꯣꯀꯣ꯫ ꯑꯁ, ꯂꯣꯏ ꯂꯣꯏꯔꯦ, ꯂꯣꯏꯔꯦ, ꯂꯣꯏꯔꯦ꯫ ꯀꯨꯀꯤ, ꯑꯣ, ꯀꯨꯀꯤ ꯊꯤ ꯆꯥꯕꯗ ꯀꯣ, ꯀꯨꯀꯤ ꯊꯤ ꯆꯥꯕꯗ ꯀꯣ꯫ ꯑꯗꯩꯗꯤ ꯈꯣꯡꯁꯥꯏ ꯍꯥꯏꯐꯦꯠ ꯀꯣ, ꯑꯗꯒꯤ ꯑꯁ, ꯃꯥꯗꯤ ꯃꯅꯝ, ꯑꯗꯒꯤ ꯃꯥꯅ ꯍꯥꯏꯁꯦ, "ꯀꯨꯀꯤꯂꯦꯟꯗ ꯑꯋꯥꯕ ꯂꯩꯇꯦ, ꯁꯥ ꯉꯥ ꯑꯋꯥꯠꯄ ꯂꯩꯇꯦ, ꯄꯨꯈ꯭ꯔꯤ ꯉꯥ ꯂꯣꯏꯕꯇ ꯉꯥꯏꯔꯤ, ꯀꯨꯏꯔꯔꯣꯏ꯫" ꯀꯔꯤ, ꯀꯩ ꯂꯝꯗ ꯄꯨꯈ꯭ꯔꯤ ꯂꯣꯏꯔꯤꯅꯣ ꯍꯥꯏꯁꯤꯕꯣ? ꯅꯣꯏ ꯀꯨꯀꯤꯒꯤ ꯄꯨꯈ꯭ꯔꯤꯒ ꯂꯩꯕ꯭ꯔꯥ ꯍꯥꯏꯁꯦ? ꯍꯥ? ꯊꯤꯒꯣꯝꯖꯪꯒ ꯑꯣꯏꯔꯝꯅꯤꯀꯣ, ꯈꯣꯡꯕꯥꯟꯒ ꯑꯣꯏ ꯂꯩꯔꯝꯅꯤꯀꯣ꯫ ꯏꯁ, ꯍꯥꯏꯖꯜꯂꯨ꯫ ꯑꯗꯒꯤꯀꯣ, ꯖꯤ ꯍꯟꯗ꯭ꯔꯀꯣ, ꯑꯗꯩ ꯁꯤꯀꯣ, ꯕꯤ ꯂꯞ ꯀꯨꯀꯤ꯫ ꯀꯔꯤꯅꯣꯅꯦ ꯃꯥꯅ ꯍꯥꯏꯔꯤꯁꯤ? ꯁꯤꯁꯨ ꯀꯨꯀꯤ ꯑꯃꯁꯨ ꯆꯪꯉꯛꯑꯕ ꯀꯩꯅꯣꯝ ꯇꯧꯔꯤ꯫ ꯀꯨꯀꯤꯒꯤ ꯁꯦꯃꯔ ꯀꯦ ꯒꯥꯡꯇꯦ, ꯀꯨꯀꯤ ꯂꯦꯟꯁꯦ ꯀꯔꯤ ꯂꯝꯗ ꯂꯩꯒꯦ ꯑꯝꯇ ꯍꯥꯏꯔꯛꯑꯣ꯫ ꯑꯗꯨꯒ ꯂꯝꯀꯥ ꯍꯥꯏꯁꯤꯁꯨ ꯀꯔꯝꯕ ꯃꯐꯝꯗ, ꯀꯔꯤ ꯂꯝꯗ ꯂꯩꯒꯦ? ꯑꯩ ꯈꯪꯗꯕꯒꯤ ꯍꯪꯖꯕꯅꯤ, ꯑꯝꯇ ꯍꯥꯏꯕꯤꯔꯛꯑꯣ꯫ ꯁꯥꯎ ꯌꯥꯗꯦ꯫ ꯑꯁ, ꯀꯗꯥꯏ ꯈꯪꯗꯣꯏꯅꯣ? ꯅꯪ ꯑꯗꯨ ꯍꯥꯏꯖꯜꯂꯨꯔꯗꯤ ꯁꯩꯔꯦꯟꯕꯤꯗꯨ ꯃꯣꯏ ꯀꯨꯀꯤ ꯇꯨꯃꯤꯟ ꯂꯩꯒꯅꯤ꯫ ꯀꯩ ꯂꯝꯗ ꯂꯩꯕꯅꯣ ꯃꯣꯏ ꯀꯨꯀꯤ ꯂꯦꯟꯁꯤꯕꯣ? ꯀꯨꯀꯤ ꯂꯦꯟ ꯂꯩꯇꯦ꯫ ꯀꯨꯃꯨ ꯂꯦꯟ ꯀꯣ, ꯊꯤꯒꯣꯝꯖꯪ ꯂꯦꯟ ꯀꯌꯥꯗꯣ, ꯑꯗꯨꯝꯕꯗꯅꯤ ꯃꯣꯏ ꯂꯩꯗꯣꯏꯁꯦ꯫ ꯍꯥꯏꯗꯤ ꯃꯣꯏꯗꯤ ꯂꯦꯇꯤꯟꯗ ꯂꯩꯕ ꯍꯟꯗꯣ ꯑꯗꯨꯒꯨꯝꯕꯅꯦꯕ ꯃꯣꯏꯗꯤꯀꯣ꯫ ꯑꯗꯨꯅꯅꯤ꯫ ꯀꯨꯀꯤꯂꯦꯟ ꯀꯥꯏꯅ, your dream never come true꯫ ꯀꯗꯥꯏꯗꯒꯤ, ꯑꯗꯒꯤ ꯒ꯭ꯌꯥꯟ ꯇꯥꯗꯦ ꯀꯨꯀꯤ꯫ ꯒ꯭ꯌꯥꯟ ꯇꯥꯗꯦ ꯑꯁꯦꯡꯕꯩꯁꯨꯀꯣ꯫ ꯒ꯭ꯌꯥꯟ ꯇꯥꯗꯦ, ꯃꯣꯏ ꯀꯨꯀꯤꯁꯦ ꯉꯥꯎꯕ ꯍꯧꯔꯕꯅꯤꯀꯣ꯫ ꯅꯣꯏ ꯂꯥꯏꯁ꯭ꯔꯝ ꯈꯣꯡꯕꯥꯟꯗ ꯂꯩꯕ ꯖꯥꯠ꯫ ꯆꯨꯝꯃꯦ, ꯈꯣꯡꯕꯥꯟꯒꯨꯝꯕ, ꯊꯤꯒꯣꯝꯖꯪꯒꯨꯝꯕ ꯑꯗꯨꯝꯕꯗ ꯂꯩꯕꯖꯥꯠꯅꯤ꯫ ꯑꯁ, ꯑꯃꯨꯛꯀꯁꯨ ꯍꯥꯏꯔꯦ, ꯀꯨꯀꯤꯂꯦꯟ ꯃꯅꯨꯡꯗ ꯂꯩ꯫ ꯀꯨꯀꯤꯂꯦꯟ ꯃꯅꯨꯡꯗꯗꯤ ꯊꯤꯒꯣꯝꯖꯪ ꯃꯅꯨꯡꯗꯨꯔꯣ? ꯅꯪꯒꯤ ꯀꯨꯀꯤꯂꯦꯟꯗꯣ ꯊꯤꯒꯣꯝꯖꯪ ꯃꯅꯨꯡꯗꯣ? ꯊꯤꯒꯣꯝꯖꯪ ꯃꯅꯨꯡꯗ ꯑꯣꯏꯔꯝꯒꯅꯤ꯫ ꯊꯤꯒꯣꯝꯖꯪ ꯃꯅꯨꯡꯗꯅꯤ꯫ ꯃꯅꯨꯡ ꯍꯥꯏꯕꯅꯤꯅ ꯀꯨꯀꯤꯂꯦꯟ ꯃꯅꯨꯡꯗ ꯀꯩ ꯂꯝꯗꯅꯣ, ꯀꯩ ꯂꯝꯒꯤ ꯀꯨꯀꯤꯂꯦꯟ ꯃꯅꯨꯡꯗꯅꯣ ꯂꯩꯁꯦ? ꯀꯩ ꯃꯅꯨꯡꯗꯅꯣ ꯂꯩꯁꯦ? ꯊꯤꯒꯣꯝꯖꯪ ꯃꯅꯨꯡꯗꯔꯣ? ꯊꯤ ꯃꯅꯨꯡꯗ꯫ ꯊꯤ ꯃꯅꯨꯡꯗ ꯑꯣꯏꯔꯝꯗꯧ ꯃꯥꯜꯂꯦ, ꯊꯤ ꯃꯅꯨꯡꯗ꯫ ꯑꯁ, ꯌꯣꯡꯆꯥꯛ ꯊꯤꯒ ꯆꯥꯔꯒ ꯐꯥꯏꯗꯔꯦ ꯃꯣꯏ ꯀꯨꯀꯤꯂꯦꯟꯁꯤ꯫ ꯌꯣꯡꯆꯥꯛ ꯊꯤꯅ ꯕꯥ ꯄꯨꯡ ꯆꯥꯏ꯫ ꯁꯤ ꯃꯥ ꯍꯥꯏꯁꯦ, ꯀꯨꯀꯤꯂꯦꯟ ꯃꯅꯨꯡꯗ, ꯀꯩ ꯂꯝꯗꯅꯣ ꯀꯨꯀꯤꯂꯦꯟ ꯃꯅꯨꯡꯗꯨꯕꯣ? ꯍꯥ? ꯀꯨꯀꯤꯂꯦꯟ ꯃꯅꯨꯡꯗꯨꯕꯨ ꯀꯩ ꯂꯝꯗ, ꯀꯥꯏ ꯃꯅꯨꯡꯗ ꯂꯩꯖꯥꯠꯅꯣ? ꯑꯣ, ꯊꯣꯛꯄꯅꯤꯗꯀꯣ, ꯃꯅꯨꯡꯗ ꯂꯩ ꯍꯥꯏꯖꯤꯜꯂꯛꯑꯦ ꯑꯃꯨꯛ꯫ ꯀꯩ ꯃꯅꯨꯡꯗꯅꯣ? ꯅꯣꯏ ARꯒꯤ ꯈꯣꯡꯒ꯭ꯔꯥꯎ ꯃꯅꯨꯡꯗ ꯂꯩꯔꯤꯔꯣ? ꯍꯥ? ꯊꯤꯒꯨꯂꯦꯟꯒꯗꯣ? ꯂꯩꯔꯝꯒꯅꯤ, ꯂꯩꯔꯝꯒꯅꯤ꯫ ꯅꯣꯏ ꯀꯨꯀꯤꯒꯤꯗꯤꯀꯣ, ꯊꯤꯒꯣꯝꯖꯪ ꯃꯅꯨꯡꯗꯒ ꯂꯩꯔꯝꯒꯅꯤ, ꯂꯩꯔꯝꯒꯅꯤ꯫ ꯂꯣꯏꯔꯦ, ꯂꯣꯏꯔꯦ꯫ ꯍꯟ ꯃꯥꯟꯕꯁꯤꯡꯁꯤꯕꯨ, ꯑꯁ, ꯀꯨꯀꯤꯁꯤꯡꯁꯤ ꯄꯨꯔꯥ ꯍꯟ ꯃꯥꯟꯕꯅꯤꯀꯣ꯫ ꯀꯨꯀꯤꯁꯤꯡꯁꯤ ꯄꯨꯔꯥ ꯍꯟꯅꯤꯀꯣ꯫ ꯀꯨꯀꯤ ꯅꯣꯏꯁꯦ ꯑꯁꯦꯡꯕ ꯅꯨꯡꯕꯨ ꯅꯨꯡꯉꯥꯏꯇꯦꯗ ꯑꯁꯦꯡꯕ꯫ ꯂꯝꯀꯥꯁꯦ ꯀꯨꯀꯤꯂꯦꯟ ꯃꯅꯨꯡꯗꯩꯅꯦ꯫ ꯀꯩꯅꯣ, ꯂꯝꯀꯥꯁꯦ ꯀꯨꯀꯤꯂꯦꯟ ꯃꯅꯨꯡꯗꯩ꯫ ꯂꯝꯀꯥꯗꯤ ꯂꯦꯇ꯭ꯔꯤꯟ ꯃꯅꯨꯡꯗ ꯀꯥꯛꯊꯣꯛ ꯊꯤ ꯐꯥꯏꯐꯝꯗꯣ? ꯍꯥ, ꯊꯨꯟꯒ ꯐꯥꯛꯇꯣꯛ ꯐꯥꯏꯐꯝꯗꯣ? ꯑꯗꯨ ꯁꯤ ꯀꯩ ꯂꯝꯗꯅꯣꯕ ꯂꯝꯀꯥ ꯍꯥꯏꯁꯦ? ꯀꯨꯀꯤꯂꯦꯟ ꯍꯥꯏꯁꯤꯅ ꯀꯩ ꯂꯝꯗꯅꯣ, ꯀꯩ ꯃꯅꯨꯡꯗꯅꯣꯕ ꯂꯩꯔꯤꯁꯦ? ꯃꯅꯨꯡꯗ ꯍꯥꯏꯁꯦ ꯊꯤꯒꯣꯝꯖꯝ ꯃꯅꯨꯡꯗꯔꯕ? ꯍꯥ? ꯂꯥꯁꯇ ꯍꯨꯏ ꯃꯊꯨꯟ ꯃꯅꯨꯡꯗ ꯑꯣꯏ ꯂꯩꯔꯝꯅꯤꯀꯣ ꯅꯣꯏꯗꯣ꯫ ꯕꯦꯔꯥꯅꯤꯀꯣ꯫ ꯑꯗꯒꯤ ꯊꯤꯀꯥꯅꯤ꯫ ꯕꯦꯔꯥꯅꯤꯀꯣ, ꯀꯨꯀꯤꯁꯦ ꯕꯦꯔꯥꯅꯤ꯫ ꯁꯤ ꯀꯨꯀꯤꯂꯦꯟꯁꯦ ꯃꯅꯨꯡꯗ, ꯀꯨꯀꯤꯂꯦꯟ ꯃꯅꯨꯡꯗ, ꯑꯗꯩ ꯂꯝꯀꯥꯒꯁꯦ ꯀꯩꯅꯣ, ꯂꯝꯀꯥꯁꯤ ꯀꯨꯀꯤꯂꯦꯟ ꯃꯅꯨꯡꯗ ꯑꯣꯏꯔꯝꯒꯅꯤ, ꯑꯣꯏꯔꯝꯒꯅꯤ, ꯑꯣꯏꯔꯝꯒꯅꯤ꯫ ꯊꯤꯒꯣꯝꯖꯝ ꯃꯅꯨꯡꯗꯒ ꯑꯣꯏꯔꯝꯒꯅꯤ꯫ ꯀꯨꯀꯤꯂꯦꯟ ꯃꯅꯨꯡꯁꯦ ꯀꯔꯝꯕ ꯂꯝꯗꯅꯣ ꯍꯥꯏꯕ? ꯂꯝ ꯂꯩꯇꯦ꯫ ꯃꯅꯤꯡꯗꯒ, ꯑꯩꯈꯣꯏꯒꯤ ꯃꯅꯤꯡꯗꯒ ꯁꯥꯕ ꯂꯝ ꯊꯤꯒꯣꯝꯖꯝ ꯃꯅꯨꯡꯗꯒ ꯑꯣꯏꯔꯝꯒꯅꯤ꯫ ꯊꯤꯒꯣꯝꯖꯝ ꯃꯅꯨꯡꯗ ꯑꯣꯏꯔꯝꯒꯅꯤ, ꯊꯤꯒꯣꯝꯖꯝ ꯃꯅꯨꯡꯗ ꯑꯣꯏꯔꯝꯒꯅꯤꯀꯣ ꯅꯣꯏꯒꯤꯗꯣ꯫ ꯑꯣꯏꯔꯝꯒꯅꯤ, ꯑꯣꯏꯔꯝꯒꯅꯤ, ꯊꯤꯒꯣꯝꯖꯝ ꯃꯅꯨꯡꯗ ꯑꯣꯏꯔꯝꯒꯅꯤ꯫ ꯑꯗꯒꯤ ꯃꯣꯏ ꯄꯣꯄꯤ ꯊꯥꯔꯨꯕꯒꯤ, ꯊꯥꯕꯒꯤ ꯄꯋꯥ ꯁꯥꯟꯅꯗꯅ, ꯑꯗꯨꯃꯥꯏꯅ ꯑꯣꯏꯔꯝꯒꯅꯤ꯫ ꯑꯗꯩꯗꯤ ꯂꯝꯀꯥ ꯀꯨꯀꯤꯂꯦꯟ ꯍꯥꯏꯕ ꯑꯃꯠꯇ ꯂꯩꯇꯦ, ꯔꯤꯐ꯭ꯌꯨꯖꯤ ꯀꯣ, ꯆꯨꯝꯃꯦ, ꯃꯤꯅꯥꯏꯅꯤꯀꯣ, ꯔꯤꯐ꯭ꯌꯨꯖꯤ ꯁꯩꯗꯥꯡꯕ ꯍꯥꯏꯁꯦ꯫ ꯁꯩꯗꯥꯡꯂꯛꯄ ꯌꯣ ꯀꯨꯀꯤꯁꯤꯡ ꯆꯠꯂꯒꯦ ꯍꯥꯏꯔꯤꯌꯦ, ꯈꯪꯕ꯭ꯔꯥ? ꯑꯗꯨꯒꯤ ꯏꯁꯩꯗꯨꯅꯤ ꯃꯣꯏꯁꯦ ꯍꯥꯏꯁꯦ, ꯊꯤꯒꯣꯝꯖꯝ ꯃꯅꯨꯡꯗ ꯂꯩ ꯉꯝꯗꯕꯖꯥꯠꯅꯤ, ꯌꯣꯡꯆꯥꯛ ꯃꯊꯥ ꯃꯇꯝꯗꯒ ꯐꯥꯏꯗꯔꯛꯄꯗꯨꯗ꯫ ꯑꯗꯒꯤ ꯏꯁꯩ ꯑꯝꯇ ꯁꯛꯄꯤꯔꯛꯑꯣ ꯀꯨꯀꯤꯒꯤ ꯀꯣ꯫ ꯑꯗꯒꯤ ꯁꯛꯊꯔꯛꯀꯗꯣꯏꯅꯤ, ꯉꯥꯛꯇ ꯉꯥꯏ ꯁꯛꯊꯔꯛꯀꯗꯕꯅꯦ꯫ ꯑꯗꯩꯗꯤ ꯅꯣꯏꯗꯤ ꯄꯨꯈ꯭ꯔꯤ ꯃꯅꯨꯡꯗ ꯉꯥ ꯂꯩꯕ ꯆꯞ ꯃꯥꯟꯅꯔꯦ꯫ ꯀꯗꯥꯏꯗꯅꯣ ꯑꯩꯈꯣꯏ ꯄꯨꯈ꯭ꯔꯤ ꯃꯅꯨꯡꯗ ꯂꯩ? ꯑꯩꯈꯣꯏ ꯄꯨꯈ꯭ꯔꯤ ꯃꯅꯨꯡꯗ ꯅꯠꯇꯦ ꯂꯩꯗꯤ, ꯀꯪꯐꯥꯟꯗꯅꯤ ꯂꯩꯁꯦ꯫ ꯀꯪꯐꯥꯟꯗ, ꯇꯝꯄꯥꯛꯇ ꯀꯣ, ꯇꯝꯄꯥꯛꯇꯅꯤ ꯂꯩꯔꯤꯁꯦ ꯀꯣ꯫ ꯑꯗꯒꯤ ꯃꯩꯇꯩꯗꯤ 700 ꯁ꯭ꯀ꯭ꯋꯥꯔ ꯀꯣ ꯈꯛꯇꯅꯤ꯫ 700 ꯁ꯭ꯀ꯭ꯋꯥꯔ ꯈꯛꯇꯪ ꯅꯠꯇꯤꯌꯦ꯫ ꯅꯣꯏ ꯂꯩ, ꯃꯤꯅꯥꯏ ꯅꯣꯏ ꯂꯩ ꯂꯝꯗꯣ, ꯅꯣꯏꯅꯒꯗꯤ ꯈꯔ ꯂꯩꯖꯔꯤ ꯂꯝꯗꯣ ꯃꯩꯇꯩ ꯑꯩꯈꯣꯏꯒꯤ ꯂꯝ ꯀꯣ꯫ ꯅꯣꯏ ꯀꯥꯏꯗ ꯅꯣꯏ ꯂꯩꯗꯨꯁꯦ, ꯍꯥ? ꯊꯤꯕꯥꯏꯀꯣꯟ꯫ ꯀꯩ ꯂꯝꯗꯅꯣ ꯂꯩꯒꯗꯕ ꯊꯤꯕꯥꯏꯀꯣꯟ? ꯍꯥ? ꯃꯩꯇꯩꯁꯤꯡꯅ ꯎꯔꯒ ꯅꯣꯏꯁꯦ ꯅꯨꯡꯁꯤꯗꯅꯀꯣ, ꯊꯤ ꯊꯤꯅ ꯑꯗꯨꯝ ꯍꯥꯠꯇꯣꯛꯄꯤꯔꯅꯤ꯫ 700 ꯁ꯭ꯀ꯭ꯋꯥꯔ ꯃꯤꯇꯔ ꯀꯥꯏꯅ ꯇꯨꯡꯗ ꯈꯪꯅꯔꯁꯦ꯫ ꯈꯪꯅꯗꯣꯏꯅꯦ, ꯃꯣꯏꯁꯦ ꯈꯪꯅꯗꯣꯏꯅꯦꯀꯣ꯫ ꯑꯗꯨꯅ ꯀꯨꯀꯤ ꯅꯣꯏꯒꯤ ꯕꯣꯝ, ꯃꯈꯣꯜ ꯍꯧꯕ ꯕꯣꯝ, ꯃꯩꯇꯩ ꯁꯤꯔꯝꯂꯅꯤ, ꯄꯨꯡ ꯊꯤꯜꯂꯛꯀꯦ, ꯖꯒꯣꯏ ꯁꯥꯍꯧꯔꯣ꯫ ꯀꯣ, ꯊꯤ ꯊꯤ ꯉꯥꯡꯅꯤꯡꯗꯦ ꯀꯣ꯫ ꯅꯣꯏꯁꯦ ꯀꯩ ꯂꯝꯗꯒꯤ ꯂꯥꯛꯄꯅꯣꯁꯦ ꯅꯣꯏꯁꯦ ꯈꯪꯗ꯭ꯔꯦꯕ꯫ ꯅꯣꯏꯁꯦ ꯄꯨꯔꯥ ꯍꯌꯤꯡ ꯈꯣꯡꯌꯥꯡꯕꯤꯒꯨꯝꯕꯅꯦꯕ꯫ ꯂꯥꯛꯐꯝꯁꯨ ꯈꯪꯗꯦ, ꯍꯧꯔꯛꯐꯝꯁꯨ ꯈꯪꯗꯦ, ꯄꯣꯛꯐꯝꯁꯨ ꯈꯪꯗꯦ ꯀꯣ꯫ ꯃꯩꯇꯩ ꯂꯩꯕꯥꯛꯁꯤꯗ ꯈꯔ ꯂꯩꯁꯤꯜꯂꯒꯀꯣ꯫ ꯕꯣꯔꯤꯁ ꯀꯨꯀꯤ ꯅꯣꯏꯕꯨ ꯑꯣꯏꯔꯣꯏꯗꯕ ꯑꯣꯏꯔꯣꯏꯗꯕ ꯃꯪ ꯃꯪꯒꯅꯨꯕ꯫ ꯀꯩꯅꯣꯅꯦ, ꯃꯣꯏꯅ ꯃꯪꯉꯤꯕ ꯑꯣꯏꯔꯣꯏꯗꯕ ꯃꯪꯁꯦ ꯑꯩꯈꯣꯏꯒꯤ ꯃꯣꯏꯒꯤ ꯄꯣꯄꯤꯒꯤ ꯅꯤꯁꯥꯗꯣ ꯆꯥꯁꯜꯂꯒ ꯃꯣꯟꯗ꯭ꯔꯪ ꯁꯥꯟꯅꯔꯒ ꯂꯩꯕꯖꯥꯠꯅꯤ ꯃꯣꯏꯁꯦ ꯀꯣ꯫ ꯒ꯭ꯌꯥꯟ ꯇꯥꯔꯛꯄ ꯀꯥꯟꯗ ꯃꯊ꯭ꯋꯥꯏꯁꯦ ꯃꯥꯡꯕ, ꯃꯣꯏꯁꯦ ꯑꯗꯨꯝ ꯁꯤꯕ, ꯃꯩꯇꯩꯅ ꯑꯗꯨꯝ ꯍꯥꯠꯇꯣꯛꯄ ꯀꯣ꯫ ꯃꯣꯏꯁꯦ ꯃꯩꯇꯩꯅ ꯑꯗꯨꯝ ꯍꯥꯠꯂꯅꯤ ꯀꯣ꯫ ꯃꯣꯏꯁꯦ ꯌꯨꯈꯣꯛꯅꯒ ꯊꯣꯝ ꯊꯣꯝꯅ ꯑꯗꯨꯝ ꯍꯥꯠꯂꯅꯤ ꯀꯣ꯫ ꯀꯨꯏꯔꯔꯣꯏ ꯀꯨꯀꯤ ꯅꯣꯏꯁꯦ ꯀꯣ, ꯂꯝꯁꯤ ꯁꯤꯒꯗꯕ, ꯂꯝꯁꯤ ꯃꯤꯁꯤ ꯁꯤꯒꯗꯕ ꯀꯨꯏꯔꯔꯣꯏ ꯀꯨꯀꯤ, ꯀꯨ ꯇꯣꯡꯉꯒ ꯆꯠꯀꯗꯕ, ꯅꯣꯏ ꯅꯄꯥ ꯅꯄꯨꯅ ꯊꯥꯔꯝꯕ ꯃꯊꯛꯀꯤ ꯀꯨꯀꯤꯂꯦꯟꯗ꯫ ꯀꯣ, ꯑꯗꯩꯗꯤ ꯅꯋꯥ ꯂꯧꯗꯦꯍꯦ ꯀꯨꯀꯤ ꯃꯤꯅꯥꯏ, ꯅꯣꯏꯅ ꯂꯩꯔꯤꯕ ꯂꯝꯗꯣ ꯃꯩꯇꯩꯒꯤ ꯂꯝꯅꯦ꯫ ꯅꯣꯏꯅ ꯊꯤ ꯈꯔ ꯐꯥꯏꯔꯒ ꯍꯨ ꯃꯤ ꯁꯥꯕ ꯁꯤꯡꯅꯤ ꯀꯣ꯫ ꯑꯗꯒꯤꯀꯣ, ꯃꯦꯟꯃꯥꯔꯗꯁꯨ ꯀꯨꯀꯤ ꯎꯕꯒ ꯍꯥꯠꯂꯣ ꯇꯧꯔꯦ, ꯕꯪꯒ꯭ꯂꯥꯗꯦꯁꯇꯁꯨ ꯍꯥꯠꯂꯣ ꯍꯥꯏꯔꯦ꯫ ꯀꯃꯥꯏꯅ ꯇꯧꯁꯦꯕ ꯀꯨꯀꯤ ꯀꯣ? ꯆꯤꯡꯗ ꯀꯥꯔꯣ, ꯀꯨꯀꯤꯂꯦꯟ ꯀꯥꯏ ꯂꯩꯕ꯭ꯔꯥ ꯈꯪꯒꯅꯤ꯫ ꯆꯤꯡꯗ ꯀꯥꯔꯛꯑꯦ, ꯀꯨꯀꯤ ꯂꯩꯔꯝꯗ꯭ꯔꯦ꯫ ꯀꯨꯀꯤ ꯃꯌꯨꯝ ꯃꯀꯩ ꯃꯩꯅ ꯊꯥꯗꯣꯛꯑꯦ꯫ ꯀꯨꯀꯤ ꯅꯊꯨꯟ ꯊꯥꯡꯀꯠ ꯊꯥꯡꯀꯠ ꯆꯦꯟꯕꯗꯨ ꯀꯗꯥꯏꯗ ꯂꯩꯕꯅꯣ? ꯀꯗꯥꯏꯗꯅꯣ? ꯀꯗꯥꯏꯗꯅꯣ? ꯀꯨꯀꯤ ꯊꯤꯕꯥꯏꯀꯣ ꯅꯣꯏꯅ ꯆꯠꯂꯤꯕ꯫ ꯅꯌꯨꯝꯁꯨ ꯃꯩ ꯆꯥꯛꯍꯧꯔꯦ꯫ ꯀꯣ, ꯅꯪꯁꯦ ꯉꯥ ꯃꯈꯟ ꯃꯥꯟꯅꯗꯕꯅꯤꯅꯦꯀꯣ꯫ ꯑꯗꯨꯅꯅꯦ ꯅꯣꯏꯅ ꯄꯨꯈ꯭ꯔꯤ ꯃꯅꯨꯡꯗ ꯂꯩꯕ ꯑꯩꯈꯣꯏꯁꯦ ꯅꯣꯏꯅ ꯐꯥꯕ ꯉꯝꯗꯗꯅ ꯆꯤꯡꯗꯒꯤ ꯀꯨꯝꯊꯔꯛꯄ ꯉꯝꯗꯔꯤꯗꯣ ꯅꯠꯇ꯭ꯔꯣ ꯀꯨꯀꯤ ꯃꯤꯅꯥꯏ, ꯃꯤꯅꯥꯏ ꯁꯥ? ꯀꯣ, ꯀꯗꯥꯏꯗꯒꯤ ꯉꯝꯗꯣꯏꯅꯣ? ꯀꯣ, ꯁꯤꯗꯣꯔꯤꯕ꯫ ꯇꯝꯄꯥꯛꯇ ꯀꯨꯝꯃꯦ, ꯃꯣꯏꯁꯦ ꯁꯤꯔꯅꯤ꯫ ꯆꯤꯡꯗ ꯀꯥꯔꯦ, ꯑꯗꯨꯝ ꯍꯥꯠꯂꯅꯤ꯫ ꯃꯣꯏ ꯂꯩꯐꯝ ꯂꯩꯇꯦ꯫ ꯀꯗꯥꯏꯗꯅꯣ ꯃꯣꯏ ꯆꯦꯟꯗꯣꯔꯤꯁꯦ? ꯀꯣ, ꯑꯗꯒꯤ ꯃꯥꯔꯗꯣ ꯀꯨꯀꯤ ꯀꯣ, ꯚꯤꯗꯤꯑꯣꯗ ꯑꯐꯥꯎ ꯁꯥꯕ ꯃꯩꯇꯩ, ꯑꯣꯏ, ꯃꯤꯇꯩꯗꯁꯨ ꯑꯐꯥꯎ ꯁꯥꯕ ꯀꯨꯀꯤ ꯃꯤꯇꯩ ꯂꯥꯛꯑꯒ ꯅꯥꯊꯨꯟ ꯊꯥꯡꯀꯠ ꯊꯥꯡꯀꯠ ꯆꯦꯟꯕꯗꯣ, ꯅꯪꯅꯒ ꯂꯥꯏꯚꯀ ꯆꯪꯉꯛꯏꯁꯦ ꯀꯩ ꯂꯝꯗꯒꯤ ꯆꯪꯉꯛꯏꯅꯣ? ꯊꯤꯒꯣꯝꯖꯪꯗꯒ ꯂꯩꯔ ꯆꯪꯉꯛꯄ꯭ꯔꯣ? ꯀꯣ, ꯕꯣꯔꯤꯁ ꯀꯣ, ꯅꯣꯏ ꯅꯌꯥꯝꯕ, ꯀꯩꯅꯣ, ꯅꯌꯥꯝꯕꯔꯥ ꯀꯩꯅꯣ, 200ꯔꯣꯝ ꯁꯤꯈꯤꯗꯥꯏ? ꯁꯤꯈ꯭ꯔꯕꯅꯤ, ꯁꯤꯈ꯭ꯔꯕꯅꯤꯀꯣ, ꯃꯣꯏ ꯃꯌꯥꯝ ꯁꯤꯈ꯭ꯔꯕꯅꯤ꯫ ꯑꯗꯨ ꯃꯣꯏ ꯈꯪꯗꯕ꯭ꯔꯥ ꯈꯪꯗꯦ꯫ ꯑꯗꯩ ꯆꯤꯡꯗꯗꯤ ꯑꯩꯈꯣꯏ ꯃꯩꯇꯩ ꯅꯣꯡꯁꯥ ꯌꯥꯝ ꯀꯥꯈꯤꯕꯅꯤ, ꯊꯦꯡꯅꯗ꯭ꯔꯣ ꯀꯣ? ꯊꯦꯡꯅꯔꯝꯒꯅꯤ, ꯊꯦꯡꯅꯗꯅꯕ ꯃꯣꯏ ꯃꯊꯨꯟ ꯊꯥꯡꯒꯠ ꯊꯥꯡꯒꯠ ꯆꯦꯜꯂꯦ ꯍꯥꯏꯕꯅꯤ ꯀꯣ꯫ ꯑꯗꯩꯗꯤ ꯆꯤꯡꯗ, ꯆꯤꯡ ꯃꯈꯩꯁꯦ ꯀꯨꯀꯤꯒ ꯅꯥꯒꯥꯒ ꯂꯝ ꯉꯥꯛꯇ ꯑꯣꯏꯕꯅꯤ, ꯃꯩꯇꯩꯒꯤꯅ ꯀꯔꯤ ꯑꯣꯏꯔꯝꯃꯅꯤ, ꯑꯣꯏꯔꯝꯃꯅꯤꯀꯣ, ꯑꯣꯏꯔꯝꯃꯅꯤ꯫ ꯁꯥꯎꯕ ꯌꯥꯗꯦ ꯀꯥꯏꯁꯦ, ꯑꯣꯏꯔꯝꯃꯅꯤ, ꯑꯣꯏꯔꯝꯃꯅꯤ ꯍꯥ꯫ ꯅꯥꯒꯥꯅꯁꯨ ꯅꯣꯏ ꯂꯩ ꯌꯥꯗꯕ ꯇꯛꯈꯥꯏꯔꯛꯄꯗꯣ ꯃꯤꯅꯥꯏꯖꯥꯎ ꯀꯣ, ꯑꯩꯈꯣꯏ ꯃꯩꯇꯩꯅꯁꯨ ꯇꯛꯈꯥꯏꯔꯛꯄꯗꯣ ꯀꯣ, ꯅꯍꯥꯟꯋꯥꯏ ꯊꯥꯏꯅ ꯆꯤꯡꯗ ꯂꯩ ꯐꯪꯗꯗꯅ ꯃꯤꯇꯩꯒꯤ ꯇꯝꯄꯥꯛꯇꯒ ꯅꯥꯊꯤꯕꯣꯡꯒ ꯄꯤꯖꯕꯗꯣ, ꯍꯥ, ꯅꯥꯊꯤꯕꯣꯡꯒꯗꯣ ꯂꯧꯈꯠꯈꯤꯕꯗꯣ, ꯅꯣꯏ ꯅꯄꯥ ꯅꯄꯨꯁꯤꯡꯗꯣ, ꯅꯣꯏ ꯅꯄꯥ ꯅꯄꯨꯁꯤꯡꯗꯨꯕꯨꯗꯤ ꯁꯤꯔꯝꯃꯅꯤ ꯀꯣ꯫ ꯍꯧꯖꯤꯛꯄꯨꯗꯤ ꯅꯣꯏ ꯂꯩꯍꯧꯔꯝꯃꯤꯅꯦ ꯈꯔ, ꯍꯧꯖꯤꯛꯄꯨꯗꯤ, ꯍꯧꯖꯤꯛꯁꯨ ꯃꯩꯇꯩꯗ ꯑꯣꯟꯁꯤꯜꯂꯛꯑꯃꯤꯅ, ꯅꯣꯏ ꯀꯗꯥꯏꯗꯅꯣ ꯂꯩꯗꯨꯗꯣ, ꯍꯥ? ꯀꯗꯥꯏꯗꯅꯣ ꯂꯩꯗꯨꯗꯣ? ꯅꯣꯏꯕꯨ ꯅꯥꯒꯥꯒꯤ ꯆꯤꯡꯗꯗꯤ ꯍꯧꯖꯤꯛ ꯆꯪꯕ ꯉꯝꯃꯔꯣꯏ꯫ ꯆꯤꯡꯁꯤ ꯀꯨꯀꯤꯒꯤꯅꯤ, ꯅꯥꯒꯥꯒꯤꯅꯤ꯫ ꯅꯥꯒꯥꯅꯁꯨ ꯌꯥꯗꯕꯗꯣ, ꯃꯣꯏꯗꯤ ꯅꯥꯒꯥꯅꯁꯨ ꯅꯨꯡꯉꯥꯏꯇꯕꯗꯣ ꯀꯣ꯫ ꯍꯥꯏꯖꯤꯜꯂꯣ, ꯅꯨꯡꯉꯥꯏꯅꯕ ꯀꯥꯟꯗ ꯋꯥꯔꯤꯗꯣ ꯅꯨꯡꯉꯥꯏꯍꯦ꯫ ꯀꯩ ꯂꯝꯗꯩꯅꯣ ꯅꯪ? ꯍꯥꯏꯖꯤꯟꯕꯤ ꯀꯣꯂꯦꯖꯇꯒ ꯇꯝꯃꯛꯄ꯭ꯔꯣ ꯅꯣꯏ ꯀꯨꯀꯤꯒꯤ ꯀꯆꯨꯕꯤꯂꯦꯟꯗ? ꯀꯣ, ꯑꯁ ꯀꯩꯅꯣ? ꯍꯦ ꯀꯣꯛ ꯇꯥꯡꯕ, ꯍꯦ ꯕꯦꯁꯥ ꯂꯝꯁꯥꯏ ꯃꯆꯥ, ARꯒꯤ ꯂꯨꯈꯥꯛ ꯆꯥꯕꯖꯥ ꯀꯣ, ꯑꯗꯒꯤ ꯃꯥꯂꯦꯝ ꯅꯤꯉꯣꯝꯕꯝ ꯀꯨꯀꯤꯗꯤ ꯃꯤꯅꯥꯏꯅꯦ꯫ ꯃꯌꯥꯝ, ꯃꯥꯅꯦ, ꯑꯁꯦꯡꯕꯅꯦ ꯀꯣ꯫ ꯑꯗꯒꯤ ꯂꯥꯏꯁ꯭ꯔꯝ ꯀꯣ, ꯑꯗꯩ ꯅꯊꯧꯔꯣ ꯀꯨꯀꯤ ꯂꯣꯡꯒꯤꯗ ꯊꯤ ꯈꯦꯠꯄꯁꯤꯡꯁꯤꯗꯤ꯫ ꯂꯣꯡꯒꯤꯗꯒ ꯈꯦꯠꯇ꯭ꯔꯦ ꯍꯥꯏꯕꯅꯤ꯫ ꯕꯦꯔꯥ, ꯑꯁ, ꯂꯣꯡꯒꯤꯗ ꯊꯤꯒ ꯐꯛꯑꯝꯒꯅꯤ ꯂꯣꯡꯒꯤꯗꯀꯣ꯫ ꯌꯣꯜ ꯂꯩꯃꯤꯟ ꯀꯣ꯫ ꯅꯆꯤꯟꯇꯪ ꯌꯦꯟ ꯃꯧ ꯚ꯭ꯌꯨ ꯌꯥꯝ ꯍꯟꯌꯦ꯫ ꯀꯔꯤ ꯃꯔꯣꯟꯅꯣ ꯅꯪꯅ ꯉꯥꯡꯉꯤꯗꯨꯕꯣ? ꯁꯥ ꯃꯔꯣꯜꯂꯣ? ꯅꯣꯏ ꯀꯨꯀꯤ ꯑꯗꯨꯃꯥꯏꯅ ꯂꯣꯟꯕ꯭ꯔꯣ, ꯍꯥ? ꯍꯥꯏꯖꯜꯂꯣ ꯇꯨꯝ ꯀꯣ꯫ ꯅꯣꯏ ꯀꯨꯀꯤ ꯃꯔꯣꯟꯁꯦ ꯄꯪꯂꯣꯟꯗ ꯍꯥꯏꯖꯜꯂꯣ꯫ ꯀꯔꯤ ꯃꯔꯣꯟꯅꯣꯁꯨ ꯈꯪꯗꯦ꯫ ꯅꯣꯏ ꯃꯁꯦꯟ ꯄꯪꯉꯥꯡꯗ ꯉꯥꯡꯅꯁꯜꯂꯣ ꯀꯣ꯫ ꯑꯗꯒꯤ ꯕꯣꯔꯤꯁ ꯀꯣ, ꯀꯨꯀꯤ ꯅꯣꯏꯒꯤ ꯅꯔꯨꯝꯗꯣ ꯃꯌꯦꯛ ꯂꯩꯕ꯭ꯔꯣ? ꯀꯗꯥꯏꯗ ꯂꯩꯗꯣꯏꯅꯣ? ꯃꯣꯏ ꯑꯃ ꯂꯩꯇꯦ꯫ ꯃꯣꯏꯗꯤ ꯏꯪꯂꯤꯁꯀꯁꯨ ꯂꯣꯟꯁꯤꯜꯂꯤꯌꯦ꯫ ꯑꯗꯨꯒꯁꯨ ꯍꯨꯔꯥꯟꯕꯁꯤꯡꯁꯦ ꯃꯤ ꯃꯔꯣꯟꯕꯨ ꯍꯨꯔꯥꯜꯂꯒ ꯂꯣꯜꯂꯦ꯫ ꯖꯥꯠ ꯖꯥꯠꯅꯤ꯫ ꯀꯗꯥꯏꯗꯒꯤ ꯍꯣꯃꯣ ꯂꯥꯏꯚ ꯇꯧꯕꯁꯤ? ꯍꯣꯃꯣ ꯅꯠꯇꯦꯅꯦꯍꯦ, ꯅꯨꯄꯥꯅꯤꯅꯦꯍꯦ, ꯑꯣꯔꯗꯔꯅꯦꯍꯦ, ꯅꯣꯏ ꯁꯥꯔ ꯀꯦꯝꯖꯣꯡꯅꯦꯍꯦ, ꯑꯣꯔꯗꯔꯅꯦꯍꯦ꯫ ꯁꯦ, ꯀꯛꯏꯕ ꯁꯝꯁꯦ ꯖꯦꯔꯣ ꯀꯠꯅꯤꯀꯣ꯫ ꯀꯣ, ꯍꯣꯏ, ꯅꯣꯏ ꯀꯨꯀꯤꯒꯤ ꯍꯣꯃꯣꯁꯤꯡꯗꯤ ꯚꯨꯠꯄꯨ ꯃꯥꯜꯂꯦ ꯍꯥꯏꯕ ꯀꯩꯅꯣꯝ ꯍꯥꯏꯌꯦ꯫ ꯅꯣꯏ ꯀꯨꯀꯤꯒꯤ ꯀꯣ, ꯑꯗꯒꯤ ꯀꯣ, ꯚ꯭ꯌꯨ ꯌꯥꯝꯒꯦꯔꯥ ꯌꯥꯝꯃꯣꯏꯒꯦꯔꯥ, ꯅꯣꯏꯅꯦ ꯑꯣꯐ your ꯌꯨꯅꯤꯁ ꯀꯣ, ꯑꯗꯒꯤ ꯀꯩꯅꯣ ꯃꯥꯅ ꯍꯥꯏꯁꯦ, ꯍꯥꯟꯅꯗꯤ ꯃꯤꯅꯥꯏꯅꯤ, ꯃꯤꯅꯥꯏꯅꯤ, ꯍꯧꯖꯤꯛꯇꯤ ꯏꯅꯥꯛ ꯈꯨꯜꯂꯦ꯫ ꯀꯩ ꯂꯝꯗ ꯏꯅꯥꯛ ꯈꯨꯜꯂꯤꯕ? ꯀꯩ ꯂꯝꯗ ꯏꯅꯥꯛ ꯈꯨꯜꯂꯤꯕ, ꯍꯥ? ꯅꯣꯏ ꯆꯤꯡꯗꯨꯗ, ꯈꯕꯔ ꯐꯪꯗꯕ ꯖꯒꯥꯗꯨꯗ, ꯂꯤꯗꯣ ꯄꯥꯎ ꯇꯥ ꯐꯪꯗꯕ ꯖꯒꯥꯗꯨꯗ, ꯍꯥ? ꯅꯨꯃꯤꯠ ꯌꯦꯡꯉ ꯂꯦꯟꯕ ꯅꯣꯏꯕꯣ, ꯍꯥ? ꯎꯆꯤ ꯆꯥꯕꯖꯥ꯫ ꯀꯣ, ꯀꯣꯛꯀꯤ ꯏꯁꯤꯡ ꯂꯩꯌꯦ꯫ ꯍꯦ, ꯀꯔꯤꯅꯣ ꯅꯪ ꯉꯥꯡꯉꯤꯗꯨꯕꯨ? ꯀꯩꯅꯣ ꯀꯣꯛꯀꯤ ꯏꯁꯤꯡ ꯂꯩꯌꯦ? ꯀꯩꯅꯣ ꯅꯪ ꯉꯥꯡꯉꯤꯗꯨꯕꯨ? ꯀꯣꯛꯀꯤ ꯏꯁꯤꯡ ꯍꯥꯏꯔ ꯀꯩꯅꯣ? ꯀꯣꯛꯀꯤ ꯏꯁꯤꯡ ꯂꯩ, ꯀꯔꯤꯅꯣ? ꯀꯔꯤ ꯃꯔꯣꯟꯅꯣꯀꯣ? ꯁꯥ ꯃꯔꯣꯟꯅꯤꯀꯣ ꯃꯥ ꯉꯥꯡꯉꯤꯁꯦ, ꯒ꯭ꯌꯥꯟ ꯇꯥꯗꯦꯀꯣ꯫ ꯍꯥ ꯍꯥ, ꯍꯧꯔꯛꯂꯦ ꯀꯤꯗꯅ꯫ ꯍꯥꯟꯅꯗꯤ ꯅꯥꯒꯥꯒꯤ ꯂꯝ ꯂꯩꯇꯦ ꯍꯥꯏꯈꯤꯗꯥꯏꯅꯦ? ꯀꯨꯀꯤꯒꯤ ꯉꯥꯛꯇꯅꯤ ꯍꯥꯏꯈꯤꯗꯥꯏꯅꯦ? ꯆꯤꯟꯊꯤꯕ ꯀꯨꯀꯤ꯫ ꯅꯨꯡꯁꯤꯕꯤꯕ ꯅꯥꯒꯥꯒꯁꯨ ꯀꯩꯅꯣ ꯄꯛꯂꯤꯌꯦ, ꯄꯛꯂꯤꯌꯦ꯫ ꯅꯣꯛꯆꯅꯤꯡꯉꯤ ꯀꯨꯀꯤꯁꯤꯡꯁꯤ꯫ ꯃꯣꯏꯗꯤ ꯑꯗꯨꯃꯥꯏꯅ ꯄꯛꯁꯜꯂꯛꯏꯅꯦ, ꯈꯔ ꯍꯤꯡ ꯌꯥꯒꯗ꯭ꯔꯅ꯫ ꯑꯩꯈꯣꯏꯒꯤ ꯅꯥꯒꯥ ꯀꯥꯡꯕꯨꯅꯁꯨ ꯃꯣꯏꯁꯤ ꯍꯤꯡ ꯌꯥꯔꯔꯣꯏ, ꯃꯣꯏꯁꯤ ꯂꯩ ꯌꯥꯔꯔꯣꯏꯅ ꯍꯥꯠꯄ ꯍꯧꯔꯛꯑꯦ꯫ ꯑꯗꯣ ꯑꯗꯨꯅꯅꯦ ꯑꯃꯨꯛꯁꯨ ꯀꯤꯔꯛꯏꯕ꯫ ꯊꯥꯏꯅꯒꯤ ꯅꯥꯒꯥꯁꯤꯡꯅ ꯇꯛꯈꯥꯏꯔꯛꯄꯒꯤ ꯂꯥꯟꯗꯨ ꯀꯤꯕ꯫ ꯑꯊꯨꯟ ꯅꯥꯒꯥ ꯅꯥꯒꯥ ꯂꯣꯏ ꯆꯦꯟꯕꯗꯣ, ꯅꯨꯄꯤ ꯑꯉꯥꯡ ꯃꯊꯣꯡ ꯃꯔꯥꯡ ꯈꯪꯗꯉꯩ ꯀꯣꯏꯆꯦꯟ ꯆꯦꯜꯂ ꯍꯤꯡꯕꯗꯣ, ꯑꯩꯈꯣꯏ ꯃꯩꯇꯩ ꯃꯔꯛꯇꯒ ꯃꯊꯤꯕꯣꯡꯒ ꯄꯤꯖꯈꯤꯕ꯫ ꯍꯟꯗꯛꯇꯤ ꯀꯅꯥꯅ ꯄꯤꯖꯗꯣꯏꯅꯣ? ꯀꯅꯥꯅꯅꯣ ꯅꯣꯏ ꯄꯤꯖꯗꯣꯏꯁꯦ? ꯍꯥ? ꯀꯅꯥꯅꯅꯣ? ꯍꯥ? ꯑꯗꯒꯤ ARꯅ ꯈꯔ ꯄꯤꯖꯒꯗ꯭ꯔꯣ? ꯑꯗꯨꯅꯦ, ARꯅ ꯄꯤꯖꯕ ꯑꯗꯨꯃꯥꯏꯅ ARꯅ ꯆꯥꯔꯖ ꯂꯧꯕꯅꯦꯃꯤ, ꯑꯁꯥꯝ ꯔꯥꯏꯐꯜ ꯃꯌꯥꯡ ꯃꯆꯥꯉꯩꯁꯤꯅ꯫ ꯉꯥ ꯀꯧꯇꯥ ꯑꯃꯒ ꯃꯣꯏꯒꯤ ꯀꯨꯀꯤ ꯅꯨꯄꯤ ꯑꯍꯨꯝ ꯑꯍꯨꯝꯒ ꯑꯣꯟꯅꯩ ꯍꯥꯏꯁꯤꯅꯤ꯫ ꯑꯗꯒꯤ ꯀꯗꯥꯏꯗꯒꯤ ꯅꯪꯅ ꯇꯤꯟꯗꯨ ꯌꯦꯡꯒꯦ? ꯅꯣꯏ ꯅꯕꯥꯏ ꯍꯣꯏꯒꯤꯗꯨ ꯌꯦꯡꯕ꯭ꯔꯣ? ꯍꯥ? ꯅꯣꯏꯗꯤ ꯑꯗꯨꯃꯥꯏꯅ ꯄꯪꯌꯦꯡꯗ ꯌꯦꯡꯅꯕ꯭ꯔꯣ ꯅꯣꯏ ꯀꯨꯀꯤ ꯃꯁꯦꯟ? ꯑꯁ, ꯁꯥꯅꯤꯅ ꯑꯗꯨꯝ ꯌꯦꯡꯅꯔꯝꯒꯅꯤ, ꯌꯣꯡꯒꯨꯝꯕꯅꯤꯅꯀꯣ꯫ ꯀꯩ ꯁꯣ, ꯀꯩ ꯂꯝꯒꯤ ꯁꯣ, ꯅꯣꯏ ꯀꯨꯀꯤ ꯃꯁꯦꯟ ꯁꯣ ꯄꯪꯇꯧ ꯇꯧꯅꯕ꯭ꯔꯣ? ꯇꯧꯅꯕ ꯖꯥꯠꯅꯤꯗꯀꯣ꯫ ꯅ ꯖꯪꯅ ꯁꯩꯍꯝ ꯀꯨꯀꯤ ꯀꯣ, ꯃꯥꯅ ꯍꯥꯏꯁꯦꯀꯣ, ꯃꯥꯅ ꯍꯥꯏꯁꯦ, ꯌꯣꯟꯂꯤꯃꯦꯟ ꯅ ꯖꯪꯅ ꯁꯩ ꯀꯨꯀꯤ ꯁꯤꯅꯦ ꯃꯥꯅ ꯍꯥꯏꯁꯦ꯫ ꯃꯣꯏ ꯃꯔꯣꯟꯁꯦ ꯍꯧꯔꯛꯑꯦ ꯃꯣꯏ ꯀꯨꯀꯤꯒꯤ꯫ ꯑꯗꯒꯤ ꯕꯣꯔꯤꯁ ꯀꯣ, ꯀꯨꯀꯤꯈꯩ ꯊꯣꯛꯈ꯭ꯔꯣ ꯂꯥꯏꯐꯇꯒꯤ, ꯋꯥꯏ ꯆꯤꯜꯂꯦ꯫ ꯆꯤꯟꯕꯅꯦ, ꯆꯤꯟꯕꯅꯦ, ꯄꯨꯔꯥ ꯁꯥꯅꯤꯀꯣ, ꯑꯗꯨꯝ ꯂꯩꯗꯣꯏꯅꯦ ꯃꯣꯏꯗꯤ꯫ ꯀꯣ, ꯑꯗꯩꯗꯤ your penis, I don't, ꯀꯩꯅꯣꯗ ꯍꯥꯏꯔꯨꯔꯣ꯫ ꯂꯥꯛꯑꯣ, ꯑꯩꯅ ꯑꯣꯏꯅ ꯄꯤꯒꯦ ꯂꯥꯛꯑꯣ꯫ ꯀꯣ, ꯑꯩꯅ ꯑꯣꯏꯅ ꯇꯧꯕꯤꯒꯦ ꯂꯥꯛꯑꯣ꯫ ꯀꯣ, ꯑꯗꯒꯤ welcome Kukiland, ꯕꯥꯏ ꯕꯥꯏ ꯉꯥꯔꯤꯄꯨ꯫ ꯍꯩ, ꯉꯥꯔꯤ ꯍꯨꯔꯥꯜꯂ ꯆꯥꯕ ꯅꯊꯤꯕꯣꯡꯔꯣ ꯆꯥ ꯐꯪꯗꯗꯅ ꯉꯥꯔꯤ? ꯍꯩ, ꯉꯥꯔꯤꯐꯧ ꯆꯥ ꯐꯪꯗ꯭ꯔꯤ꯫ ꯀꯣ, ARꯒꯤ ꯉꯥ ꯀꯧꯇꯥ ꯑꯃꯒ ꯅꯣꯏ ꯀꯨꯀꯤ ꯅꯨꯄꯤ ꯑꯍꯨꯝꯒ ꯑꯣꯟꯅꯩ ꯍꯥꯏꯕꯗꯨ꯫ ꯀꯣ, ꯀꯨꯄꯥꯏ ꯀꯥꯄꯥꯏ, ꯅꯨꯡꯉꯥꯏꯔꯤꯕꯣ? ꯀꯩ ꯃꯊꯦꯜ ꯆꯥꯒꯦ? ꯃꯣꯏ ꯀꯨꯀꯤꯒꯤꯗꯤ ꯉꯥ ꯀꯧꯇꯥ ꯆꯥꯏ ꯍꯥꯏꯕꯅꯤ꯫ ꯉꯥ ꯀꯧꯇꯥ ꯑꯍꯨꯝ ꯃꯔꯤꯒ ꯃꯣꯏ ꯀꯨꯀꯤ ꯅꯨꯄꯤ ꯅꯤꯄꯥꯟ, ꯃꯥꯄꯟ, 10ꯒ ꯑꯣꯟꯅꯩ ꯍꯥꯏꯔꯤꯕꯣ꯫ ꯕꯦꯔꯥꯅꯤꯀꯣ ꯃꯣꯏꯗꯤꯀꯣ꯫ ꯑꯗꯩꯗꯤ ꯅ ꯖꯪ ꯈꯪ ꯍꯝ ꯃꯣ ꯀꯨꯀꯤ ꯁꯤꯅꯦ ꯃꯥꯅ ꯍꯥꯏꯁꯦ꯫ ꯃꯣꯏ ꯀꯨꯀꯤꯗꯅꯤ ꯃꯥ ꯃꯆꯤꯟ ꯊꯤꯔꯤꯁꯦꯀꯣ꯫ ꯑꯗꯒꯤ ꯆꯥꯛ ꯑꯞ ꯑꯣꯠ ꯗ, ꯆꯥꯛ ꯆꯥꯎꯋꯣ, ꯆꯥꯛ ꯆꯥꯎꯋꯣ ꯀꯣ꯫ ꯑꯗꯒꯤ ꯏꯪꯂꯤꯁ ꯀꯪꯗꯔꯦꯕꯣ, ꯀꯔꯤꯅꯣ ꯏꯪꯂꯤꯁ ꯈꯪꯗꯔꯦꯕꯣ? ꯍꯥ? ꯃꯤꯅꯥꯏ ꯏꯀꯥꯏꯗꯔꯣ? ꯑꯩꯈꯣꯏꯗꯤ ꯂꯣꯜꯂꯣ ꯏꯪꯂꯤꯁꯀ꯫ ꯏꯕꯨ ꯏꯀꯥꯏꯌꯦ꯫ ꯃꯤ ꯃꯔꯣꯟ ꯂꯣꯟꯕ ꯃꯤꯅꯥꯏ, ꯀꯩꯅꯣ, ꯃꯤꯅꯥꯏ ꯃꯆꯥ ꯀꯨꯀꯤ ꯁꯤꯅꯦ ꯃꯥꯅ ꯍꯥꯏꯁꯦꯀꯣ꯫ ꯀꯣꯛꯇꯥꯡꯕ ꯀꯨꯀꯤ ꯁꯤꯅꯦ ꯃꯥꯅ ꯍꯥꯏꯁꯦ꯫ ꯍꯧꯔꯦ, ꯍꯧꯔꯦ, ꯀꯨꯀꯤꯒꯤ ꯂꯥꯏꯅꯥ ꯍꯧꯔꯦꯀꯣ꯫ ꯍꯥꯏ ꯀꯨꯀꯤ, ꯃꯤ ꯈꯠꯅꯕ ꯈꯠꯅꯕ ꯍꯧꯅꯨ, ꯅꯊꯧ ꯇꯧꯔꯨꯁꯣ, ꯏꯀꯥꯏꯕ ꯈꯪꯗꯕ ꯇꯧꯅꯨꯀꯣ꯫ ꯑꯗꯒꯤꯀꯣ, ꯑꯗꯒꯤ ꯃꯥꯅ ꯍꯥꯏꯁꯦ, ꯑꯁ, ꯆꯥꯅꯤꯡꯗꯦꯗ, ꯏꯁꯇ꯭ꯔꯤꯝꯒ ꯅꯪꯅꯒ ꯑꯩ ꯏꯁꯇ꯭ꯔꯤꯃꯤꯡ ꯇꯧ, ꯅꯪꯅꯒ ꯆꯥꯅꯤꯡꯉ ꯆꯥꯎ, ꯆꯥꯅꯤꯡꯗ ꯇꯣꯛꯎꯗ, ꯀꯨꯀꯤꯅꯒ ꯆꯥꯛꯄꯁꯤꯗꯤꯀꯣ, ꯆꯥꯛꯄꯗ ꯂꯣꯏꯕꯖꯥꯠꯅꯤ꯫ ꯑꯩꯈꯣꯏꯅꯒ ꯂꯥꯏꯚ ꯏꯁꯇ꯭ꯔꯤꯃꯤꯡ ꯇꯧꯕꯁꯤꯀꯣ, ꯂꯥꯏꯚ ꯏꯁꯇ꯭ꯔꯤꯃꯤꯡ ꯇꯧꯕꯁꯤꯗꯤꯀꯣ꯫ ꯑꯗꯩꯗꯤ ꯌꯥꯝ ꯈꯣꯡꯉꯦ, ꯋꯥꯗ꯭ꯔꯣ ꯈꯪꯁꯦ, ꯍꯨꯏꯁꯤꯡꯁꯦ꯫ ꯑꯁ, ꯕꯦꯔꯥꯅꯤꯀꯣ꯫ ꯉꯁꯥꯏ ꯀꯨꯀꯤ ꯅꯨꯄꯤ ꯑꯃ ARꯅ ꯁꯥꯖꯩꯅ ꯀꯜꯍꯧꯔꯦ, ꯀꯜꯍꯧꯔꯦ꯫ ꯑꯦꯗꯚꯥꯟꯁ ꯂꯧꯁꯤꯟꯈ꯭ꯔꯒ, ꯈꯪꯁꯤꯟꯈ꯭ꯔꯒ, ꯑꯦꯗꯚꯥꯟꯁ ꯂꯧꯁꯤꯟꯈ꯭ꯔꯒꯀꯣ꯫ ꯑꯗꯒꯤ ꯍꯥꯏꯅꯈꯤꯕ ꯋꯥ ꯉꯥꯛꯇꯕꯒꯤ ꯍꯥꯏꯅ꯫ ꯑꯁ, ꯕꯦꯔꯥꯅꯤ ꯅꯣꯏ ꯀꯨꯀꯤꯗꯨꯗꯤ, ꯑꯦꯗꯚꯥꯟꯁ ꯂꯧꯁꯤꯜꯂꯒ ꯋꯥ ꯉꯥꯛꯇꯕꯤ ꯕꯦꯔꯥꯅꯤꯀꯣ꯫ ꯑꯗꯒꯤ ꯃꯥꯂꯦꯝ ꯅꯤꯉꯣꯝꯕꯝꯀꯣ, ꯀꯨꯀꯤ ꯃꯩꯇꯩꯅ ꯆꯥꯛ ꯄꯤꯖꯕ, ꯐꯤ ꯀꯩꯅꯣ, ꯁꯦꯠꯍꯟꯕ ꯇꯝꯕꯤꯔꯨꯕꯩ ꯃꯍꯩꯅꯤ ꯉꯁꯤ ꯑꯩꯈꯣꯏꯅ ꯋꯥꯔꯤꯁꯦ꯫ ꯆꯤꯡꯗ ꯃꯥꯟꯗ ꯀꯣꯏ ꯆꯦꯟ ꯆꯦꯟ ꯀꯣꯏ ꯆꯣꯡ ꯆꯣꯡ ꯂꯩꯒꯗꯧꯕ ꯖꯥꯇꯤꯅꯤ ꯀꯨꯀꯤꯁꯦ꯫ ꯃꯥꯅꯦ, ꯑꯗꯨꯝ ꯆꯣꯡꯗꯧꯅꯤꯀꯣ꯫ ꯖꯪꯕꯣꯝ ꯄꯥ ꯀꯨꯀꯤ ꯁꯤꯅꯦ ꯃꯥꯅ ꯍꯥꯏꯁꯦ꯫ ꯑꯗꯒꯤ ꯀꯣꯛꯇꯥꯡ ꯅꯪꯕꯨ ꯂꯥꯟꯗ ꯌꯥꯎ ꯂꯥꯎꯕꯣ? ꯃꯤꯅꯥꯏ ꯅꯪꯗꯤ ꯌꯥꯎꯕ꯭ꯔꯣ? ꯀꯣ, ꯃꯤꯅꯥꯏ ꯅꯪꯗꯤ ꯌꯥꯎꯕ꯭ꯔꯣ? ꯅꯊ꯭ꯋꯥꯏꯗꯨ ꯍꯤꯡꯅꯕ ꯆꯦꯜꯍꯧꯔꯣ, ꯆꯦꯜꯍꯧꯔꯣ, ꯆꯦꯜꯍꯧꯔꯣ꯫ ꯅꯪꯅ ꯍꯤꯡꯒꯗꯕ ꯃꯐꯝꯗ꯫ ꯍꯥ, ꯕꯪꯒ꯭ꯂꯥꯗꯦꯁ, ꯃ꯭ꯌꯥꯟꯃꯥꯔꯗꯁꯨ ꯅꯣꯏ ꯀꯨꯀꯤꯉꯩ ꯑꯣꯏꯅ ꯇꯨꯝꯉꯩ ꯍꯜꯂꯛꯑꯦ꯫ ꯆꯦꯜꯍꯧꯔꯣ ꯀꯣ꯫ ꯀꯩꯅꯣ, ꯂꯩꯕꯥꯛ ꯃꯥꯎ ꯑꯦꯚꯔꯦꯁꯇ ꯂꯩ ꯍꯦ꯫ ꯀꯔꯤꯅꯣ ꯅꯪ ꯍꯥꯏꯗꯣ? ꯅꯔꯣꯟꯗꯨ, ꯅꯔꯣꯜ ꯏꯔꯣꯟ ꯊꯥꯏ ꯃꯥꯏ, ꯀꯨꯀꯤ ꯊꯤꯕꯥꯏ ꯀꯣꯟ ꯀꯣ꯫ ꯑꯗꯒꯤ ꯀꯣꯛꯇꯥꯡꯕ, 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 ꯑꯩꯅ ꯀꯣꯛꯇꯥꯡꯒ ꯅꯪ ꯆꯥꯛꯄ꯭ꯔꯣ? ꯅꯣꯏ ꯀꯨꯀꯤꯅ ꯆꯥꯛꯄꯁꯤ ꯆꯥꯛꯏꯗꯀꯣ꯫ ꯑꯗꯒꯤ ꯏꯪꯂꯤꯁ ꯈꯪꯕ ꯑꯩꯈꯣꯏ ꯌꯥꯎꯔꯤꯁꯦ ꯀꯨꯀꯤ ꯃꯤꯅꯥꯏ ꯅꯣꯏ ꯈꯪꯗ꯭ꯔꯣ? ꯆꯠꯂꯣ ꯑꯥꯗ ꯅꯣꯏ ꯅꯇꯨ ꯅꯃꯥ ꯅꯆꯦ꯫ ꯑꯁ, ꯍꯥꯏꯔꯨꯔꯣ ꯑꯃꯨꯛ ꯏꯪꯂꯤꯁꯀ ꯄꯜꯂꯨꯔꯒ ꯃꯣꯏ ꯏꯪꯂꯤꯁ ꯃꯊꯣꯡ ꯃꯔꯝ ꯈꯪꯕ ꯅꯠꯇꯦ, ꯃꯃꯥꯏ ꯏꯀꯥꯏ ꯈꯪꯗꯕꯅꯤꯀꯣ ꯃꯣꯏꯁꯦꯀꯣ꯫ ꯀꯣ ꯃꯥꯅ ꯍꯥꯏꯁꯦ, ꯃꯣꯏ ꯀꯨꯀꯤ ꯅꯨꯄꯤ ꯆꯨꯞꯄ ꯂꯩꯌꯣ, OOARꯗ ꯁꯤꯅꯦ ꯃꯥꯅ ꯍꯥꯏꯔꯤꯁꯦꯀꯣ꯫ ꯑꯗꯒꯤ ꯀꯣ ꯀꯨꯀꯤ ꯅꯠꯇꯤ ꯆꯪ ꯖꯪ ꯍꯣꯏ ꯃꯣ ꯖꯪꯈꯤꯂꯤ ꯀꯨꯀꯤ ꯅꯨꯄꯤ ꯁꯤꯅꯦꯕ ꯃꯥꯅ ꯍꯥꯏꯔꯤꯁꯦ, ꯃꯣꯏ ꯀꯨꯀꯤ ꯅꯨꯄꯤꯗꯅꯦ ꯃꯥꯅ ꯉꯥꯡꯉꯤꯁꯦꯀꯣ꯫ ꯑꯗꯒꯤ ꯅꯥꯀꯣꯡ, ꯀꯩꯅꯣ, ꯅꯥꯀꯣꯡ, ꯀꯔꯤ ꯅꯥꯀꯣꯡꯒꯤ, ꯀꯔꯤꯅꯣ ꯃꯥ ꯉꯥꯡ, ꯀꯔꯤ ꯃꯔꯣꯟꯅꯣ ꯈꯪꯗꯦꯀꯣ꯫ Guys, what language is this? This language is, ꯀꯔꯤꯅꯣ ꯃꯥꯅ ꯀꯨꯀꯤ, ꯀꯨꯀꯤꯅ we did, ꯅꯣꯏ ꯀꯨꯀꯤꯂꯦꯟꯗꯨꯕꯨ ꯀꯥꯏ ꯂꯩꯒꯦ? ꯅꯣꯏ ꯀꯨꯀꯤꯂꯦꯟ ꯃꯔꯣꯜꯂꯣ ꯅꯣꯏ ꯉꯥꯡꯗꯨꯕꯣ? ꯍꯥ, ꯊꯤꯕꯥꯏꯀꯣ꯫ ꯀꯣ, ꯑꯗꯒꯤ ꯀꯨꯀꯤꯁꯦ ꯍꯨꯏꯒꯤ ꯑꯂꯨ ꯄꯥꯜꯂꯤ ꯍꯥꯏꯕꯅꯤ꯫ ꯑꯁ, ꯄꯥꯜꯂꯝꯒꯅꯤꯕꯣ, ꯄꯥꯜꯂꯝꯒꯅꯤ꯫ ꯅꯨꯃꯤꯠ ꯅꯣꯏ ꯅꯃꯥ ꯅꯆꯦ ꯅꯅꯦꯗ ꯇꯧꯕꯗꯨ ꯑꯩꯉꯣꯟꯗ ꯍꯥꯏꯔꯛꯀꯅꯨ꯫ ꯅꯀ꯭ꯔꯥꯡꯗ ꯊꯥꯡꯖꯤꯡ ꯌꯥꯜꯂꯣꯏꯗꯕꯅꯤ, ꯃꯀ꯭ꯔꯥꯡ ꯑꯣꯏꯌꯦꯀꯣ꯫ ꯌꯣꯠꯄꯤꯅ ꯊꯥꯖꯤꯟꯒꯗꯕꯅꯤ, ꯌꯣꯠꯄꯤ ꯏꯟꯆꯤ 5 ꯌꯩꯒꯗꯕꯅꯤ꯫ ꯑꯗꯩꯗꯤ ꯃꯩꯇꯩ more than 30 kill in my gun꯫ ꯅꯪ ꯅꯣꯡꯃꯩꯗꯨꯅ ꯃꯤꯇꯩ 30 ꯍꯥꯠꯂꯤꯕ, ꯍꯥ? ꯉꯁꯤ ꯄꯣꯄꯤꯒ ꯈꯔ ꯆꯥꯁꯜꯂꯨꯕ꯭ꯔꯣ? ꯍꯥ? ꯃ꯭ꯌꯥꯟꯃꯥꯔ, ꯕꯪꯒ꯭ꯂꯥꯗꯦꯁ ꯅꯣꯏꯒꯤ ꯀꯨꯀꯤ 100-200 ꯍꯥꯠꯇꯣꯛꯄꯤꯕꯗꯣ, ꯃꯩꯒ ꯇꯨꯝꯅꯒ ꯉꯥꯔꯧ ꯃꯨꯂꯤ ꯃꯨꯂꯤꯒ ꯊꯥꯗꯣꯛꯄꯗꯣ ꯌꯦꯡꯕꯕꯨ ꯅꯨꯡꯉꯥꯏꯍꯦ, ꯆꯥꯕꯕꯨ ꯍꯥꯎꯒꯗꯕ ꯃꯥꯜꯂꯦꯍꯦ ꯀꯨꯀꯤ ꯁꯥꯗꯣ꯫ ꯀꯣ, ꯅꯔꯣꯟꯗꯣ ꯀꯨꯀꯤ, ꯅꯁꯛꯇꯣ ꯅꯋꯥꯔꯤ ꯄꯥꯏꯕ ꯃꯤ ꯃꯥꯜꯂꯦ꯫ ꯑꯣꯏꯔꯝꯒꯅꯤ, ꯅꯥꯎꯔꯤ ꯄꯥꯏꯔꯝꯒꯅꯤ꯫ ꯀꯥꯏꯗꯩ ꯅꯣꯡꯃꯩꯒ ꯄꯥꯏꯔꯝꯗꯣꯏꯅꯣ? ꯑꯗꯒꯤ ꯃꯥꯅ ꯑꯃꯨꯛ ꯍꯥꯏꯁꯦ, "ꯑꯦ, ꯀꯆꯨꯕ ꯍꯣꯃꯣ, ꯇꯨꯝꯃꯨ ꯆꯥꯎ, ꯅꯣꯏ ꯂꯣꯟꯅꯦ, ꯀꯔꯤꯅꯣ ꯅꯪ ꯉꯥꯡꯉꯤꯗꯨꯕꯣ, ꯍꯥ? ꯊꯤꯕꯥꯏꯀꯣꯟ, ꯅꯪꯅ ꯂꯣꯜꯂꯤ ꯁꯥꯗꯣ ꯃꯔꯣꯟꯅꯤꯅꯦ ꯅꯪꯅ ꯉꯥꯡꯉꯤꯗꯨꯅꯀꯣ꯫ ꯀꯛꯖꯪ LLE ꯀꯨꯀꯤꯀꯣ, ꯕꯣꯁꯨꯟ ꯁꯕꯥꯏ ꯀꯨꯀꯤ ꯁꯤꯅꯦꯕ ꯃꯥꯅ ꯍꯥꯏꯁꯦ꯫ ꯕꯦꯔꯥꯅꯤꯀꯣ ꯃꯣꯏ ꯃꯁꯦꯟꯁꯦꯀꯣ꯫ ꯀꯩꯅꯣ, ꯐꯥꯏꯚ ꯐꯤꯡꯒꯔꯒ ꯕꯣꯜ ꯀꯤ, ꯀꯩ ꯍꯥꯏꯅꯣ, ꯀꯩꯅꯣ? ꯀꯔꯤꯅꯣ ꯃꯥꯅ ꯉꯥꯡꯉꯤꯁꯤꯕꯣ? ꯀꯔꯤꯅꯣ ꯅꯪ ꯉꯥꯡꯉꯤꯗꯨꯕꯣ? ꯀꯔꯤ ꯅꯔꯣꯜꯅꯣ? ꯅꯔꯣꯜ ꯏꯔꯣꯟ ꯊꯥꯏ ꯃꯥꯏ ꯀꯣ, ꯊꯥꯏ ꯃꯥꯏ ꯐꯥꯏꯚ ꯐꯤꯡꯒꯔꯗꯤ ꯁꯨꯃꯥꯏꯅ ꯃꯔꯤ ꯁꯨꯃꯥꯏꯅ ꯁꯨꯃꯥꯏꯅ ꯂꯦꯝꯍꯧꯋꯦ ꯀꯨꯀꯤ, ꯈꯪꯕ꯭ꯔꯥ? ꯅꯣꯏꯒꯤꯗꯤꯀꯣ, ꯈꯪꯉꯦꯗꯅ꯫ ꯀꯨꯀꯤ, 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 ꯃꯤꯅꯥꯏ ꯀꯨꯀꯤ, ꯃꯤꯅꯥꯏ ꯃꯆꯥ ꯀꯨꯀꯤ, ꯃꯤꯅꯥꯏ ꯃꯆꯧ, ꯃꯤꯅꯥꯏ ꯃꯆꯧ, ꯃꯤꯅꯥꯏ ꯃꯆꯧ, ꯅꯪꯅ ꯈꯜꯂꯤꯗꯨꯕꯨ ꯀꯔꯤꯅꯣ? ꯀꯣ, ꯁꯦ ꯑꯦꯒꯦꯟ꯫ ꯀꯣ, ꯑꯗꯒꯤ ꯃꯣꯏꯒꯤ ꯀꯨꯀꯤ ꯅꯨꯄꯤꯁꯤꯡꯗꯤ ꯆꯪꯉꯛꯇꯦ AR ꯃꯅꯥꯛꯇ꯫ ꯅꯥꯏꯠ ꯗ꯭ꯌꯨꯇꯤ ꯆꯠꯂꯝꯅꯤ, ꯆꯠꯂꯝꯅꯤ꯫ ꯑꯦꯗꯚꯥꯟꯁꯁꯨ ꯌꯥꯝ ꯂꯧꯁꯤꯜꯂꯦ ꯍꯥꯏ ꯇꯥꯏ꯫ ꯂꯧꯁꯤꯜꯂꯛꯑꯃꯤ, ꯐꯖ ꯐꯖꯅ ꯐꯪꯕꯅꯦ꯫ ꯀꯩꯅꯣ ꯃꯥꯏꯁꯦ, ꯐꯥꯏꯚ ꯐꯤꯡꯒꯔ, ꯀꯩꯅꯣ, ꯏꯁ ꯒꯨꯗ, ꯀꯔꯤꯅꯣ ꯅꯪ ꯉꯥꯡꯉꯤꯗꯨꯕꯣ? ꯀꯔꯤꯅꯣ ꯅꯪ ꯉꯥꯡꯉꯤꯗꯨꯕꯣ? ꯑꯦ, ꯀꯨꯀꯤ ꯊꯤꯕꯥꯏꯀꯣ, ꯑꯦ, ꯀꯨꯀꯤ ꯊꯤꯕꯥꯏꯀꯣ, ꯀꯨꯀꯤ ꯉꯥꯎꯕ ꯍꯧꯔꯦ, ꯀꯨꯀꯤ ꯉꯥꯎꯕ ꯍꯧꯔꯦ, ꯀꯨꯀꯤ ꯅꯣꯏꯒꯤ ꯕꯣꯝ, ꯃꯈꯣꯜ ꯍꯧꯕ ꯕꯣꯝ, ꯃꯩꯇꯩ ꯁꯤꯔꯝꯂꯅꯤ, ꯗꯥꯟꯁ ꯇꯧꯍꯧꯔꯤ ꯀꯣ, ꯖꯒꯣꯏ ꯁꯥꯍꯧꯔꯣ ꯀꯣ꯫ ꯑꯗꯨꯅꯤ ꯃꯥꯅ ꯍꯧꯖꯤꯛ ꯇꯧꯔꯤꯁꯦ꯫ ꯃꯩꯇꯩ 30 ꯍꯥꯠꯈ꯭ꯔꯦ ꯀꯥꯏꯅ꯫ ꯅꯣꯏ ꯀꯨꯀꯤꯗꯣ, ꯅꯣꯏ ꯀꯨꯀꯤ 30 ꯃꯨꯛ ꯃꯩꯇꯩꯅ ꯍꯥꯠꯈꯤꯕ ꯅꯠꯇꯕ? ꯑꯗꯨꯃꯥꯏꯅ ꯇꯧꯔꯒ ꯅꯌꯨꯝ 30ꯃꯨꯛꯀ ꯃꯩꯒ ꯊꯥꯗꯣꯛꯈ꯭ꯔꯦꯗꯣ꯫ ꯅꯌꯨꯝ ꯏꯪꯈꯣꯜ ꯂꯩꯖꯗꯕ ꯅꯣꯏꯗꯤ ꯀꯣ꯫ ꯑꯁ, ꯅꯪꯗꯤ ꯉꯥ ꯆꯥꯕ ꯇꯟꯈꯥꯕ꯭ꯔꯣ? ꯀꯔꯤꯅꯣ ꯃꯥ ꯍꯥꯏꯁꯤꯕꯣ? ꯑꯩꯈꯣꯏꯗꯤ ꯉꯥꯒꯁꯦ ꯍꯥꯎ ꯍꯥꯎꯕ ꯆꯥꯏꯌꯦ꯫ ꯀꯨꯀꯤ ꯃꯤꯅꯥꯏ, ꯅꯣꯏ ꯆꯥ ꯐꯪꯕ꯭ꯔꯣ? ꯂꯩꯕꯥꯛ ꯁꯤꯅꯤꯡ, ꯀꯩꯅꯣ, ꯂꯩꯕꯥꯛ ꯁꯤꯅꯤꯡ, ꯀꯔꯤ ꯍꯥꯏꯅꯣ ꯃꯥ ꯍꯥꯏꯁꯤꯕꯣ? ꯀꯩꯅꯣ, ꯄꯥꯔꯨꯅꯨ ꯀꯃꯦꯟ, ꯀꯔꯤ ꯀꯥꯟꯅꯕ ꯃꯣꯏꯅ ꯈꯪꯉꯤꯗꯣ ꯑꯗꯨꯝ ꯈꯣꯡꯖꯁꯅꯨ, ꯌꯥꯎꯔꯨꯅꯨ꯫ ꯑꯁ, ꯈꯣꯡꯉꯤꯅꯦ ꯃꯣꯏ ꯃꯔꯣꯟꯁꯦꯀꯣ, ꯃꯣꯏ ꯃꯔꯣꯟꯁꯦ, ꯏꯃꯥ ꯄꯣꯛꯀꯤ ꯑꯍꯥꯟꯕꯅꯦ ꯃꯣꯏ ꯃꯔꯣꯟꯁꯦ ꯁꯨꯝ ꯇꯥꯔꯤꯁꯦ, ꯁꯨꯝ ꯅꯨꯡꯕꯨ ꯅꯨꯡꯉꯥꯏ꯫ ꯍꯌꯦꯡ ꯃꯣꯏ ꯀꯨꯀꯤꯁꯤꯡꯗ ꯈꯣꯡꯖꯤꯟꯕ ꯌꯥꯕ꯭ꯔꯥ ꯌꯦꯡꯒꯗꯕꯅꯤ, ꯀꯔꯤꯅꯣ ꯀꯥꯏꯅ꯫ ꯑꯗꯨꯒꯤꯀꯣ, ꯑꯩꯁꯨ ꯉꯥ ꯀꯩꯅꯣ, ꯁꯄ꯭ꯂꯥꯏ ꯇꯧꯔꯣꯅꯦ꯫ ꯀꯔꯤꯅꯣ ꯅꯪ ꯍꯥꯏꯁꯦ? ꯅꯪ ꯉꯥ ꯆꯥ ꯐꯪꯗ꯭ꯔꯕꯅꯦ? ꯍꯥ? ꯉꯥ ꯆꯥ ꯐꯪꯗ꯭ꯔꯕꯣ? ꯅꯣꯏꯒꯤꯗꯤ ꯀꯩꯅꯣ, ꯊꯤ ꯑꯣꯏꯅ ꯁꯄ꯭ꯂꯥꯏ ꯇꯧꯁꯤꯜꯂꯛꯀꯦ꯫ ꯍꯥ? ꯑꯩꯈꯣꯏ ꯌꯣꯡꯆꯥꯛ ꯊꯤ, ꯌꯣꯡꯆꯥꯛ ꯃꯔꯨ ꯑꯃꯨꯕ ꯐꯖꯅ ꯈꯣꯛꯇꯣꯛꯑ ꯆꯥꯊꯣꯛꯑꯒ, ꯈꯞꯄ ꯆꯥꯁꯤꯜꯂꯒ ꯐꯥꯏꯔ ꯈꯣꯛꯇꯣꯛꯑꯒ ꯆꯦꯔꯪꯗ ꯌꯣꯝꯃ ꯁꯄ꯭ꯂꯥꯏ ꯇꯧꯔꯛꯀꯦ꯫ ꯀꯩꯝ ꯈꯜꯂꯨꯅꯨ꯫ ꯅꯣꯏꯒꯤꯗꯤꯀꯣ, ꯂꯨꯈꯥꯛ ꯆꯒꯨꯝꯒꯨꯝꯕ ꯊꯤꯒꯨꯝꯕ ꯈꯔ ꯄꯤꯔꯛꯀꯅꯤ, ꯀꯩꯝ ꯈꯜꯂꯨꯅꯨ꯫ ꯀꯨꯀꯤ, ꯑꯩꯒ ꯀꯣꯏꯕ ꯆꯠꯂꯨꯁꯦ AR ꯀꯦꯝꯇ꯫ ꯅꯣꯏꯒꯤ ꯅꯆꯟ ꯅꯆꯦ ꯅꯃꯥꯁꯨ ꯌꯥꯝ ꯂꯩꯍꯧꯔꯦ꯫ ꯑꯁ, ꯂꯩꯍꯧꯔꯦꯀꯣ꯫ ꯌꯨꯅꯤꯚꯔꯁꯤꯇꯤ ꯀꯨꯀꯤ, ꯑꯁ, ꯀꯔꯤꯅꯣ ꯈꯪꯄꯣꯠꯇꯦꯗ꯫ ꯑꯗꯨꯒ ꯚꯤꯗꯤꯑꯣꯗ ꯑꯗꯨꯝ ꯁꯥꯅꯤ꯫ ꯅꯪꯗꯤ ꯀꯔꯤ ꯉꯝꯃꯣꯏ꯫ ꯑꯗꯨꯝ ꯑꯩꯈꯣꯏꯗꯤ ꯑꯗꯨꯝ ꯈꯔ ꯇꯧꯋꯦ꯫ ꯅꯪ ꯆꯥꯛꯄ꯭ꯔꯣ? ꯂꯥꯛꯇꯀꯣ꯫ ꯅꯣꯏ ꯀꯃꯦꯟꯒꯁꯦ ꯄꯥꯅꯤꯡꯗ꯭ꯔꯕꯅꯤ ꯀꯣ, ꯁꯨꯝ ꯄꯥꯕꯤꯒꯦ꯫ ꯃꯊ꯭ꯋꯥꯏꯁꯦ ꯈꯔ ꯅꯨꯡꯉꯥꯏꯅꯕ꯫ ꯃꯤꯇꯩꯒꯤ ꯂꯥꯏꯞꯇ ꯆꯪꯉꯒ ꯑꯩꯈꯣꯏꯁꯦ ꯀꯔꯤꯝꯇ ꯀꯥꯟꯅꯕꯤꯗ꯭ꯔꯦ, ꯂꯥꯏꯞꯇ ꯐꯥꯎꯕ ꯀꯃꯦꯟ ꯄꯥꯕꯤꯔꯛꯇ꯭ꯔꯦ ꯀꯥꯏꯅ ꯍꯥꯏꯒꯅꯤ ꯀꯣ꯫ ꯑꯗꯨꯅ ꯈꯔ ꯄꯥꯕꯤꯔꯛꯀꯦ, ꯄꯥꯕꯤꯔꯛꯀꯦ ꯀꯣ꯫ ꯑꯐꯥꯎ ꯁꯥꯔꯒꯗꯤ ꯅꯪ ꯉꯝꯃꯒꯗꯤ ꯂꯥꯛꯀꯦꯔꯣ? ꯍꯥ? ꯂꯥꯛꯀꯦꯔꯣ? ꯀꯥꯏꯗ ꯂꯥꯛꯀꯦꯒꯦ? ꯃꯣꯏꯔꯥꯡꯗ ꯂꯥꯛꯀꯦꯔꯥ? BOCꯗ ꯑꯣꯏꯅ ꯂꯥꯛꯀꯦꯔꯣ? ꯀꯥꯟꯅꯅꯤ꯫ ꯀꯨꯀꯤ ꯍꯨꯔꯥꯟꯕ ꯆꯥ꯫ ꯀꯨꯀꯤ ꯍꯨꯔꯥꯟꯕ ꯍꯥꯏ꯫ ꯀꯨꯀꯤꯅ ꯍꯨꯔꯥꯟꯗꯕ ꯄꯣꯠ ꯑꯃ ꯂꯩꯇꯦ꯫ ꯃꯤ ꯃꯔꯣꯟ ꯃꯌꯦꯛꯁꯨ ꯍꯨꯔꯥꯜꯂꯤꯗꯣ ꯅꯣꯏꯗꯤ꯫ ꯍꯨꯔꯥꯟꯗꯕ ꯂꯩꯇꯦ ꯀꯣ꯫ ꯀꯨꯀꯤ ꯅꯣꯏꯁꯦ ꯈꯜꯂꯨꯕꯗ ꯅꯨꯡꯕꯨ ꯅꯨꯡꯉꯥꯏꯇꯦꯗ꯫ ꯅꯨꯡꯕꯨ ꯅꯨꯡꯁꯤꯗ, ꯅꯨꯡꯁꯤꯃꯟꯗꯅ ꯄ꯭ꯔꯞ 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 ꯍꯥꯠꯇꯣꯛꯅꯤꯡꯉꯦꯗ ꯀꯨꯀꯤ ꯅꯣꯏꯁꯦ ꯀꯣ꯫ ꯀꯨꯀꯤ ꯅꯈꯣꯏꯁꯦ ꯅꯨꯡꯁꯤꯃꯟꯗꯅ ꯄ꯭ꯔꯞ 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 ꯍꯥꯠꯇꯣꯛꯅꯤꯡꯉꯦ꯫ ꯈꯜꯂꯨꯕꯗ ꯅꯣꯏꯁꯦ ꯀꯔꯝꯕ ꯖꯤꯕꯅꯣ ꯈꯪꯗ꯭ꯔꯦꯕ꯫ ꯅꯣꯏꯁꯦ ꯍꯟꯗꯛꯇꯤ ꯉꯥ ꯀꯧꯇꯥꯁꯨ ꯆꯥꯕ ꯌꯥꯝ ꯐꯪꯉꯦ ꯍꯥꯏꯕ ꯀꯩꯅꯣꯝ ꯍꯥꯏꯕꯅꯦ꯫ ꯑꯣꯜ ꯃꯩꯇꯩ, know you one lifetime. ꯀꯩꯅꯣ? ꯑꯩꯈꯣꯏꯁꯤꯗꯤ ꯍꯤꯡꯅꯤꯡꯕ ꯍꯤꯡꯅꯤꯡꯕ ꯃꯑꯣꯡꯗ ꯑꯗꯨꯝ ꯅꯤꯡꯇꯝꯅ ꯍꯤꯡꯈꯤꯗꯣꯔꯤ ꯀꯣ꯫ ꯅꯣꯏꯒꯤꯗꯤꯀꯣ ꯃꯇꯝ ꯂꯩꯇꯦ꯫ Let limit set ꯁꯦꯕꯔ, ꯀꯔꯤꯅꯣ? ꯅꯣꯏ ꯈꯛꯇꯪꯗꯅꯤ ꯃꯇꯝ ꯂꯩꯔꯣꯏꯗꯕꯀꯣ꯫ ꯀꯣ, ꯅꯣꯏꯇꯅꯤ ꯅꯣꯏꯅ ꯍꯧꯖꯤꯛ ꯂꯩꯔꯤ ꯃꯇꯝ ꯈꯔꯁꯦ ꯀꯣ, ꯀꯨꯏꯅ ꯂꯩ ꯐꯪꯉꯔꯣꯏ꯫ ꯅꯣꯏꯗꯤ ꯀꯗꯥꯏꯗ ꯅꯣꯏ ꯂꯩꯗꯣꯏꯁꯦ ꯈꯪꯗ꯭ꯔꯦ꯫ ꯔꯤꯗ ꯃꯥꯏ ꯀꯃꯦꯟ ꯀꯩꯅꯣ? ꯀꯔꯤꯅꯣ? ꯀꯃꯦꯟꯒ ꯀꯔꯤꯅꯣ? ꯀꯨꯀꯤ ꯊꯤꯕꯥꯏꯀꯣꯟ ꯀꯣ, ꯅꯪꯒꯤꯗꯨ ꯕꯥꯏ ꯕꯥꯏꯒ ꯇꯧꯔꯤꯔꯣ? ꯀꯤꯔꯃꯤꯅ ꯆꯠꯂꯣ, ꯆꯠꯂꯣ꯫ ꯀꯣ, ꯋꯥꯏ ꯌꯥꯝ ꯆꯤꯜꯂꯦ꯫ ꯋꯥꯏ ꯌꯥꯝ ꯆꯤꯜꯂꯦ꯫ ꯀꯨꯀꯤ ꯊꯤꯕꯥꯏꯀꯣꯟ ꯆꯥ꯫ ꯀꯣ, ꯀꯩ ꯂꯝꯗꯅꯣ ꯅꯣꯏꯅꯒ ꯂꯝꯀꯥ ꯀꯥꯏꯅ ꯍꯥꯏꯖꯤꯜꯂꯤꯕ? ꯑꯗꯒꯤ ꯅꯣꯏ ꯀꯨꯀꯤ ꯂꯦꯡꯒ ꯍꯥꯏꯗꯣ? ꯍꯥ? ꯀꯩ ꯂꯝꯗ ꯂꯩꯕꯅꯣꯕ ꯅꯣꯏꯒꯤ ꯂꯝꯀꯥ ꯀꯨꯀꯤꯁꯤꯡꯗꯣ? ꯀꯔꯥꯏ ꯀꯔꯥꯏꯗ ꯂꯩꯕꯅꯣ ꯈꯪꯗꯦꯕ꯫ ꯍꯥ? ꯌꯦꯡꯉꯣ꯫ ꯀꯔꯤ ꯍꯥꯏꯔꯤꯃꯣꯕ ꯅꯪꯒꯤ? ꯀꯨꯀꯤ ꯉꯥꯎꯔꯦ꯫ ꯀꯨꯀꯤ ꯉꯥꯎꯔꯦ ꯅꯣꯏ꯫ ꯍꯥ? ꯍꯥꯏ ꯀꯨꯀꯤ ꯅꯣꯏ, ꯖꯒꯣꯏ ꯁꯥꯍꯧꯔꯣ꯫ ꯍꯥ? ꯄꯨꯄꯤ ꯃꯔꯛꯇꯨꯗ ꯖꯒꯣꯏꯒ ꯁꯥꯍꯧꯔꯣ꯫ ꯀꯣ? ꯏꯒꯅꯣꯔ ꯇꯧꯊꯣꯛꯑꯣ꯫ ꯇꯧꯊꯣꯛꯀꯗꯣꯏꯅꯤ, ꯏꯒꯅꯣꯔ ꯇꯧꯊꯣꯛꯑꯗꯕꯅꯤ, ꯏꯒꯅꯣꯔ ꯇꯧꯕ ꯍꯧꯔꯕꯅꯦ꯫ ꯑꯗꯩꯗꯤ ꯀꯨꯀꯤꯅꯦ, ꯂꯥꯏꯛ ꯇꯥꯏꯃꯦꯠ ꯃꯇꯝ ꯈꯪꯗꯒꯤ ꯃꯅꯤꯄꯨꯔꯗ ꯂꯩꯔꯤꯁꯦ ꯅꯠꯇ꯭ꯔꯣ? ꯑꯁ, ꯀꯗꯥꯏꯗꯒꯤ ꯈꯪꯗꯣꯏꯅꯣ ꯃꯣꯏꯁꯦ? ꯈꯪꯉꯔꯣꯏꯗꯕꯅꯤ, ꯃꯣꯏ ꯃꯄꯨꯟꯁꯤꯁꯦ ꯁꯨꯡꯈꯪ ꯈꯪꯉꯔꯣꯏꯗꯕꯅꯤ, ꯃꯊꯣꯡ ꯃꯔꯝ ꯈꯪꯗꯅ ꯑꯗꯨꯝ ꯃꯪꯑꯣꯏ ꯀꯔꯤꯑꯣꯏ ꯑꯗꯨꯝ ꯁꯤꯒꯗꯕꯅꯤ꯫ ꯑꯗꯣ ꯍꯟꯗꯛꯇꯤ ꯀꯨꯀꯤꯁꯤꯡꯁꯦ ꯐꯥꯕ ꯀꯥꯟꯗ ꯅꯤꯌꯣꯝ ꯆꯨꯝꯅꯗꯤ ꯑꯝꯇ ꯍꯥꯠꯂꯔꯣꯏ꯫ ꯃꯊꯨꯟꯗ ꯈꯔ ꯌꯣꯠꯄꯤꯅ ꯈꯔ ꯊꯥꯖꯟ, ꯃꯊꯨꯟꯗꯣ ꯂꯤꯆꯩꯅꯒ ꯈꯔ ꯂꯦꯡꯀꯣ꯫ ꯑꯁ, ꯅꯨꯡꯕꯨ ꯅꯨꯡꯉꯥꯏꯇꯦꯗ ꯀꯨꯀꯤ ꯅꯣꯏꯁꯦ꯫ ꯀꯨꯀꯤ ꯅꯣꯏꯁꯦꯀꯣ, ꯈꯜꯂꯨꯕꯗ, ꯈꯜꯂꯨꯕꯗ ꯅꯨꯡꯉꯥꯏꯕꯤꯗꯦꯗ ꯀꯨꯀꯤ꯫ ꯀꯨꯀꯤ! ꯀꯣ, ꯀꯨꯀꯤꯁꯤꯡꯁꯦ ꯅꯨꯡꯕꯨ ꯅꯨꯡꯉꯥꯏꯇꯦ ꯑꯁꯦꯡꯕ ꯅꯣꯏꯁꯦ꯫ ꯀꯣ, ꯑꯗꯒꯤ BOC ꯁꯤꯁꯨ ꯀꯨꯀꯤ ꯃꯤꯅꯥꯏꯅ ꯍꯥꯡꯂꯝꯃꯤꯅꯦ꯫ ꯑꯁ, ꯍꯥꯡꯉꯝꯕ ꯖꯥꯠꯅꯦ ꯃꯣꯏ ꯀꯨꯀꯤ ꯅꯨꯄꯤꯉꯩꯅ꯫ ꯑꯁꯦꯡꯕ ꯀꯨꯀꯤ ꯅꯨꯄꯤꯁꯤꯡꯁꯦ ꯃꯣꯏ ꯑꯗꯨꯝꯕꯁꯦ ꯈꯪꯗꯦꯗ, ꯃꯣꯏꯅ ꯍꯥꯡꯗꯕ ꯃꯣꯏꯒꯤ ꯀꯩꯅꯣꯁꯦ ꯑꯝꯇ ꯂꯩꯇꯦꯗ꯫ ꯌꯦꯡꯉꯨ, ꯃꯣꯏ ꯆꯨꯔꯆꯥꯟꯄꯨꯔ, ꯑꯗꯒꯤ ꯆꯨꯔꯆꯥꯟꯄꯨꯔꯗꯒꯤ ꯍꯦꯟꯗꯣꯛꯇꯅ ꯑꯩꯈꯣꯏꯒꯤ ꯕꯖꯥꯔꯒꯤ ꯀꯩꯅꯣꯁꯤꯗ ꯐꯥꯎꯕ BOC ꯀꯥꯏꯅ ꯍꯥꯡꯖꯟꯗꯅ꯫ ꯑꯁ, ꯕꯦꯔꯥꯅꯤꯀꯣ ꯃꯣꯏ ꯀꯨꯀꯤ ꯅꯨꯄꯤꯉꯩꯁꯦꯀꯣ꯫ ꯕꯦꯔꯥꯅꯤꯀꯣ ꯅꯣꯏ ꯀꯨꯀꯤ ꯅꯨꯄꯤꯉꯩꯁꯦ꯫ ꯑꯁꯦꯡꯕꯅꯦ, ꯑꯗꯨꯗꯒꯤ ꯄꯣꯛꯂꯛꯄ ꯃꯆꯥ ꯃꯁꯨ ꯅꯣꯏꯅꯦꯕ꯫ ꯑꯗꯨꯅꯕꯨ ꯅꯣꯏꯁꯦ ꯀꯌꯥꯝ ꯀꯃꯥꯏꯅ ꯇꯧꯗꯣꯏꯅꯣ? ꯃꯊꯋꯥꯏ ꯌꯥꯝ ꯆꯥꯛꯂꯕꯅꯦ ꯀꯨꯀꯤꯁꯦ꯫ ꯑꯗꯨꯕꯨ ꯀꯃꯦꯟ ꯀꯨꯄꯤꯁꯦ ꯌꯦꯡꯗꯨꯅ ꯍꯥ ꯍꯥ꯫ ꯑꯁ, ꯆꯥꯛꯄꯨꯗꯤ ꯆꯥꯛꯑꯝꯃꯅꯤ, ꯃꯣꯏ ꯆꯥꯛꯄꯗ ꯂꯣꯏꯔꯝꯕꯅꯤ꯫ ꯋꯥꯍꯩ ꯋꯥꯇꯥ ꯍꯥꯏꯔꯒ ꯀꯩꯅꯣ ꯇꯧꯕꯁꯤꯁꯨ, ꯃꯣꯏꯒꯤ ꯀꯃꯦꯟꯁꯨ ꯋꯥꯍꯩ ꯋꯥꯇꯥꯁꯤꯁꯨ ꯑꯩꯈꯣꯏꯅ ꯐꯖ ꯐꯖꯅ ꯄꯤꯕꯤꯔꯕꯅꯤꯅ ꯆꯥꯛꯑꯦ꯫ ꯀꯨꯀꯤꯅ ꯆꯥꯛꯄꯁꯦ ꯆꯥꯛꯏꯀꯣ, ꯍꯟꯗꯛ ꯃꯇꯥꯡꯁꯦ ꯀꯨꯀꯤꯅ ꯑꯣꯏꯅ ꯆꯥꯛꯄꯁꯦ ꯆꯥꯛꯏꯗ꯫ ꯄꯣꯛ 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 ꯆꯥꯛꯄ꯭ꯔꯣ? ꯊꯃꯣꯏꯗꯒ ꯇꯥꯅ ꯊꯤꯟꯕꯒ ꯆꯞ ꯃꯥꯟꯅꯕ꯭ꯔꯣ ꯀꯨꯀꯤ? ꯀꯨꯀꯤꯁꯦ꯫ ꯐꯔꯦ, ꯑꯗꯨꯒ ꯉꯁꯤꯗꯤ ꯑꯩꯁꯦ ꯍꯌꯦꯡꯁꯦ ꯈꯔ ꯉꯟꯅ ꯊꯕꯛ ꯑꯃ ꯆꯠꯊꯣꯛ ꯆꯠꯁꯤꯟ ꯈꯔ ꯂꯩꯌꯦ꯫ ꯄꯨꯡ 4-5ꯗ ꯑꯌꯨꯛꯀꯤ ꯑꯗꯥꯏꯗꯒꯤ ꯍꯧꯒꯗꯕ ꯍꯥꯏꯇꯥꯔꯦ꯫ ꯑꯗꯨꯅ ꯉꯁꯤꯁꯦ ꯈꯔ ꯉꯟꯅ ꯄꯣꯊꯥꯒꯦ, ꯃꯌꯥꯝꯁꯨ ꯈꯔ ꯉꯟꯅ ꯄꯣꯊꯥꯁꯦ꯫ ꯍꯥꯏꯗꯤ ꯍꯌꯦꯡꯗꯤ ꯈꯔ ꯉꯟꯅ ꯍꯧꯕ ꯌꯥꯕ꯭ꯔꯥ ꯌꯦꯡꯒꯦ ꯂꯥꯏꯞꯁꯦꯀꯣ꯫ ꯁꯤꯗꯤ ꯈꯔ ꯊꯦꯡꯉꯦ, ꯊꯕꯛ ꯏꯪꯈꯥꯡ ꯈꯔ ꯆꯤꯟꯕꯅꯤꯅ, ꯊꯕꯛꯁꯦ ꯑꯗꯨꯃꯥꯏꯅ ꯆꯤꯟꯕꯁꯤꯗ ꯑꯩꯁꯦ ꯂꯥꯏꯞꯁꯤꯁꯨ ꯈꯔ ꯉꯟꯅ ꯊꯥꯕ ꯉꯝꯗ꯭ꯔꯦ, ꯚꯤꯗꯤꯑꯣꯁꯨ ꯀꯩꯅꯣ ꯇꯧꯕꯁꯨ ꯉꯝꯗ꯭ꯔꯦ꯫ ꯑꯗꯨꯅ ꯃꯊꯪꯗꯤ ꯑꯗꯨꯝ ꯌꯥꯅꯕ ꯀꯩꯅꯣ ꯇꯧꯔꯛꯀꯦ꯫ ꯃꯌꯥꯝ ꯋꯥꯔꯧꯕ ꯌꯥꯗꯦ꯫ ꯉꯔꯥꯡꯁꯨ ꯁꯨꯃꯥꯏꯅ ꯂꯣꯏꯁꯤꯟꯒꯦ ꯈꯣꯠꯀꯦ ꯍꯥꯏꯕ ꯉꯝꯍꯧꯗ꯭ꯔꯤꯉꯩꯗ ꯅꯦꯠꯁꯦ ꯄꯠ ꯂꯥꯎꯇꯦ ꯇꯠꯊꯣꯛꯈꯤꯕ꯫ ꯑꯩꯁꯨ ꯒ꯭ꯌꯥꯟ ꯇꯥꯍꯧꯗ꯭ꯔꯕ꯫ ꯑꯗꯣ ꯑꯩꯁꯨ ꯕꯨꯁꯇꯔꯗꯨ ꯀꯥꯞꯍꯧꯗ꯭ꯔꯕꯀꯣ꯫ ꯑꯗꯨꯅ ꯃꯌꯥꯝ ꯉꯁꯤꯒꯤꯗꯤ ꯂꯥꯏꯞꯁꯦ ꯂꯣꯏꯁꯤꯟꯅꯕ ꯇꯧꯔꯁꯤ꯫ ꯃꯌꯥꯝ ꯑꯩꯒꯤ ꯐ꯭ꯔꯦꯟ ꯃꯌꯥꯝ ꯀꯣ, ꯑꯩꯒꯤ ꯚ꯭ꯌꯨꯋꯔ, ꯑꯗꯒꯤ ꯑꯩꯒꯤ ꯁꯕꯁꯀ꯭ꯔꯥꯏꯕꯔ ꯃꯌꯥꯝ ꯀꯣ, ꯑꯅꯧꯕ ꯆꯪꯉꯛꯄ ꯑꯣꯏꯇꯥꯔꯒꯗꯤ ꯁꯞꯄꯣꯔꯠ ꯇꯧꯕꯤꯕ ꯂꯦꯞꯄꯤꯒꯅꯨ꯫ ꯃꯌꯥꯝꯗ ꯑꯩꯅ ꯍꯥꯏꯖꯔꯤꯁꯦ꯫ ꯑꯗꯨꯅ ꯉꯁꯤꯒꯤꯗꯤ ꯃꯌꯥꯝ ꯄꯨꯡꯁꯤꯁꯨ ꯌꯦꯡꯒꯦ, ꯄꯨꯡ 11ꯕꯨꯗꯤ ꯇꯥꯔꯦ, ꯄꯨꯡ 11 ꯃꯤꯅꯤꯠ 8ꯃꯨꯛ ꯆꯠꯂꯦ꯫ ꯑꯗꯨꯅ ꯉꯁꯤꯁꯦ ꯈꯤꯇꯪ ꯉꯟꯅ ꯂꯣꯏꯁꯤꯟꯕ ꯄꯥꯝꯃꯦ, ꯃꯌꯥꯝ ꯋꯥꯔꯧꯕꯤꯕ ꯌꯥꯗꯦ꯫ ꯑꯩꯒꯤ ꯍꯌꯦꯡ ꯊꯕꯛ ꯈꯔ ꯑꯉꯟꯕ ꯂꯩꯌꯦ, ꯑꯗꯨꯅ ꯀꯩꯅꯣ ꯇꯧꯊꯔꯛꯀꯦ꯫ ꯉꯁꯤꯒꯤꯗꯤ ꯄꯣꯊꯥꯅꯕ ꯇꯧꯁꯤ ꯃꯌꯥꯝ ꯀꯣ꯫ ꯑꯗꯒꯤ ꯍꯥꯏ ꯀꯨꯀꯤ, ꯅꯣꯏ ꯖꯒꯣꯏ ꯁꯥꯍꯧꯔꯣ, ꯁꯤꯗꯧꯕ ꯀꯨꯏꯗꯔꯦ, ꯖꯒꯣꯏ ꯁꯥꯍꯧꯔꯣ꯫ ꯃꯣꯏ ꯖꯒꯣꯏꯁꯨ ꯁꯥꯖꯍꯧꯔꯖꯅꯤ, ꯑꯗꯒꯤ ꯃꯣꯏ ꯃꯊ꯭ꯋꯥꯏꯁꯨ ꯆꯥꯛꯆꯍꯧꯔꯖꯅꯤ, ꯃꯊꯃꯣꯏꯁꯨ ꯆꯥꯛꯆꯍꯧꯔꯖꯅꯤ ꯀꯨꯀꯤꯁꯤꯡꯁꯦ꯫ ꯑꯗꯣ ꯃꯌꯥꯝ ꯑꯅꯧ ꯑꯅꯧꯕ ꯆꯪꯉꯛꯄ ꯃꯌꯥꯝꯗꯣ ꯀꯩꯅꯣ ꯇꯧꯔꯛ ꯇꯥꯔꯒꯗꯤ ꯀꯩꯅꯣ ꯇꯧꯁꯜꯂꯝꯕꯤꯔꯝꯃꯨꯀꯣ, ꯁꯞꯄꯣꯔꯠ ꯇꯧꯕ ꯀꯥꯎꯕꯤꯒꯅꯨꯀꯣ꯫ ꯑꯗꯒꯤ ꯖꯦꯁꯤ ꯀꯣ, ꯑꯗꯒꯤ ꯑꯗꯨꯅ ꯐꯔꯦ ꯃꯌꯥꯝ, ꯁꯦꯝꯕꯤ ꯀꯣ, ꯑꯗꯒꯤ ꯑꯥꯔ ꯀꯦ ꯁꯣꯠ, ꯖꯦꯁꯤ, ꯑꯩꯈꯣꯏ ꯑꯇꯩ ꯀꯥꯏ ꯀꯥꯏ ꯆꯠꯈ꯭ꯔꯒꯦ ꯈꯪꯗꯦ꯫ ꯑꯗꯨꯅ ꯑꯩꯈꯣꯏ ꯑꯍꯨꯝ ꯈꯛꯇ ꯉꯥꯏꯍꯧꯔ ꯃꯥꯜꯂꯦ ꯀꯃꯦꯟ ꯈꯔ ꯊꯥꯅꯔꯤꯁꯦꯀꯣ꯫ ꯑꯇꯩꯒꯤ ꯇꯧꯈ꯭ꯔ ꯃꯥꯜꯂꯦ, RK ꯁꯣꯠ ꯀꯣ꯫ ꯑꯗꯨꯅ ꯖꯦꯁꯤ, ꯉꯁꯤꯒꯤꯗꯤ ꯈꯔ ꯉꯟꯅ ꯄꯣꯊꯥꯅꯕ ꯈꯣꯠꯅꯕ ꯇꯧꯔꯒꯦ꯫ ꯋꯥꯔꯧꯕꯤꯕ ꯌꯥꯗꯦ ꯀꯣ꯫ ꯑꯩꯒꯤ ꯄꯣꯊꯥꯔꯒꯦ, ꯃꯌꯥꯝꯁꯨ ꯄꯣꯊꯥꯔꯁꯤ, ꯃꯌꯥꯝ ꯀꯥꯏꯅꯅꯕ ꯇꯧꯔꯁꯤ꯫ ꯕꯥꯏ ꯕꯥꯏ꯫ ꯑꯩ ꯂꯥꯏꯚ ꯂꯣꯏꯁꯤꯟꯅꯕ ꯇꯧꯔꯒꯦ ꯃꯌꯥꯝ, ꯒꯨꯗ ꯅꯥꯏꯠ ꯑꯣꯏꯔꯁꯦ꯫ ꯉꯁꯤꯒꯤꯗꯤ ꯋꯥꯔꯧꯕ ꯌꯥꯗꯦꯀꯣ꯫ ꯍꯌꯦꯡ ꯈꯔ ꯉꯟꯅ ꯑꯃꯨꯛ ꯊꯥꯗꯔꯛꯀꯦ ꯂꯥꯏꯚꯁꯦ꯫ ꯉꯁꯤꯒꯤꯗꯤ ꯂꯣꯏꯁꯤꯜꯂꯒꯦ ꯃꯌꯥꯝ, ꯀꯥꯏꯅꯔꯁꯤ ꯃꯌꯥꯝ꯫ ꯃꯌꯥꯝꯗꯒꯤ ꯑꯩꯅ ꯀꯥꯏꯅ ꯕꯤꯗꯥꯏ ꯅꯤꯖꯔꯤ ꯍꯥꯏꯇꯥꯔꯦ꯫ ꯑꯗꯨꯒ ꯃꯌꯥꯝ ꯑꯩꯅ ꯁꯣꯏꯈꯤꯕ ꯉꯥꯡꯈꯤꯕ ꯃꯌꯥꯝ ꯌꯥꯎ ꯇꯥꯔꯁꯨ ꯃꯌꯥꯝꯅ ꯉꯥꯛꯄꯤꯒꯅꯤ ꯀꯣ꯫ ꯑꯗꯨꯝ ꯁꯣꯏꯈ꯭ꯔꯦ ꯈꯣꯠꯈ꯭ꯔꯦ ꯍꯥꯏꯕ ꯃꯌꯥꯝꯗꯣ ꯑꯗꯨꯝ ꯃꯌꯥꯝꯅꯁꯨ ꯑꯩꯒꯤ ꯑꯁꯣꯏꯕ ꯑꯗꯨꯝ ꯍꯥꯏꯕꯤꯔꯛꯑꯣ꯫ ꯑꯩꯅꯁꯨ ꯑꯗꯨꯝ ꯃꯌꯥꯝꯗ ꯃꯇꯨꯡ ꯇꯥꯕꯗ ꯁꯣꯏꯗꯅꯕ ꯈꯣꯠꯇꯅꯕ ꯑꯗꯨꯝ ꯍꯥꯏꯖꯔꯛꯀꯦ꯫ ꯑꯗꯣ ꯃꯌꯥꯝ ꯉꯥꯛꯊꯣꯛ ꯉꯥꯛꯁꯤꯟ ꯑꯗꯨꯝ ꯇꯧꯅꯁꯦꯀꯣ꯫ ꯑꯗꯣ ꯃꯌꯥꯝ ꯑꯅꯧꯕ ꯆꯪꯉꯛꯄ ꯑꯣꯏꯇꯥꯔꯒꯗꯤ ꯁꯞꯄꯣꯔꯠ ꯇꯧꯕ ꯂꯦꯞꯄꯤꯒꯅꯨ, ꯁꯞꯄꯣꯔꯠ ꯇꯧꯁꯟꯕꯤꯔꯝꯃꯣ꯫ ꯑꯗꯨꯒ ꯂꯥꯏꯚꯁꯦ ꯈꯔ ꯈꯔ ꯉꯟ ꯉꯟꯅ ꯊꯥꯔꯒ ꯅꯨꯡꯉꯥꯏꯕ ꯃꯄꯨꯡ ꯐꯥꯕ ꯑꯝꯇꯪꯗꯤ ꯑꯣꯏꯍꯟꯁꯦ꯫ ꯁꯨꯝ ꯇꯞ ꯇꯞ ꯇꯞꯅ ꯑꯣꯏꯕ ꯑꯣꯏꯖꯔꯛꯁꯅꯤ꯫ ꯍꯟꯗꯛꯄꯨꯗꯤ ꯊꯕꯛ ꯏꯪꯈꯥꯡ ꯈꯔ ꯆꯤꯟꯕꯅꯦ ꯑꯩꯁꯦ ꯀꯩꯅꯣ ꯇꯧꯔꯦ꯫ ꯑꯗꯣ ꯃꯌꯥꯝ ꯋꯥꯔꯧꯕ ꯌꯥꯗꯦ꯫ ꯃꯌꯥꯝ ꯉꯁꯤꯒꯤꯗꯤ ꯂꯣꯏꯁꯤꯟꯅꯕ ꯇꯧꯔꯒꯦ ꯃꯌꯥꯝ꯫ ꯕꯥꯏ ꯕꯥꯏ꯫ ꯁꯍꯦꯟꯕꯤ, ꯑꯗꯒꯤ ꯖꯦꯁꯤ, RK ꯃꯌꯥꯝ ꯄꯨꯝꯅꯃꯛꯄꯨꯁꯨ good night, good night, good night, ꯃꯪ ꯐꯔꯁꯦꯀꯣ ꯃꯌꯥꯝ꯫ ꯌꯥꯏꯐꯔꯦ, ꯌꯥꯏꯐꯔꯦ ꯃꯌꯥꯝ, ꯌꯥꯏꯐꯔꯦ꯫ ꯑꯩꯗꯤ ꯉꯁꯤ ꯂꯣꯏꯁꯤꯜꯂꯦꯀꯣ ꯃꯌꯥꯝ, ꯋꯥꯔꯧꯕꯤꯕ ꯌꯥꯗꯦ꯫ ꯑꯩ ꯂꯥꯏꯚ ꯂꯣꯏꯁꯤꯜꯂꯒꯦ꯫ ꯑꯩꯁꯨ ꯊꯕꯛ ꯆꯠꯂꯤ, ꯊꯦꯡꯅ ꯇꯨꯝꯅꯕ ꯇꯧꯔꯁꯦ꯫ ꯍꯣꯏ, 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 ꯃꯌꯥꯝ ꯇꯨꯝꯅꯔꯁꯤꯀꯣ, ꯊꯦꯡꯅꯀꯣ꯫ ꯑꯩꯈꯣꯏ ꯖꯦꯁꯤ ꯃꯣꯏꯔꯥꯡꯊꯦꯝꯀꯣ, ꯍꯌꯦꯡꯗꯤ ꯈꯔ ꯉꯟꯅ ꯀꯩꯅꯣ ꯇꯧꯔꯒ ꯋꯥꯔꯤ ꯅꯨꯡꯉꯥꯏꯅꯕ ꯇꯧꯁꯤꯀꯣ꯫ ꯐꯔꯦ, ꯐꯔꯦ, ꯑꯗꯨꯗꯤ ꯃꯌꯥꯝ, ꯑꯩ ꯂꯣꯏꯁꯤꯜꯂꯦ ꯃꯌꯥꯝ꯫ ꯁꯦꯝꯕꯤ ꯂꯣꯏꯁꯤꯜꯂꯦꯀꯣ, ꯖꯦꯁꯤ, RK ꯁꯣꯠ, ꯉꯁꯤꯗꯤ ꯒꯨꯗ ꯅꯥꯏꯠ ꯃꯌꯥꯝ, ꯂꯣꯏꯁꯤꯜꯂꯦ, ꯋꯥꯔꯧꯕꯤꯕ ꯌꯥꯗꯦ꯫